ꯈꯨꯔꯨꯝꯖꯔꯤ꯫ ꯑꯥꯏꯁꯀꯣꯝ ꯗꯤꯁꯀꯁꯟ ꯇꯥꯏꯝ ꯃꯤꯠꯌꯦꯡ ꯇꯥꯕꯤꯔꯤꯕ ꯈ꯭ꯋꯥꯏ ꯈꯤꯕꯤ ꯄꯨꯝꯅꯃꯛꯄꯨ ꯑꯍꯥꯟꯕꯃꯛꯇ ꯔꯟꯖꯤꯠ ꯀꯨꯃꯥꯔ ꯂꯥꯏꯈꯣꯔꯥꯝꯅ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯉꯁꯤ ꯑꯩꯈꯣꯏꯅ ꯊꯝꯖꯒꯗꯧꯔꯤꯕ ꯇꯣꯄꯤꯛ ꯑꯁꯤ "Why frequent firing in Jiribam" ꯍꯥꯏꯕ ꯇꯣꯄꯤꯛ ꯑꯁꯤꯅꯤ꯫ ꯃꯁꯤꯕꯨ ꯈꯟꯅꯅꯕꯒꯤꯗꯃꯛꯇ ꯂꯦꯡꯁꯤꯟꯕꯤꯒꯗꯕ ꯏꯀꯥꯏ ꯈꯨꯝꯅꯖꯔꯕ ꯒꯦꯁꯁꯤꯡ ꯍꯧꯖꯤꯛ ꯍꯧꯖꯤꯛ ꯑꯩꯒꯤ ꯌꯦꯠꯇ ꯑꯅꯤꯃꯛ ꯂꯦꯡꯁꯤꯟꯗꯨꯅ ꯂꯩꯕꯤꯔꯦ꯫ ꯇꯔꯥꯝꯅ ꯑꯣꯛꯆꯒꯦ꯫ ꯑꯍꯥꯟꯕꯃꯛꯇꯗ ꯑꯣꯖꯥ ꯍꯦꯃꯟꯇ ꯅꯤꯉꯣꯝꯕ, ꯆꯤꯐ ꯑꯦꯗꯤꯇꯔ, ꯁꯅꯥ ꯂꯩꯄꯥꯛ꯫ ꯑꯣꯖꯥ ꯍꯦꯃꯟꯇ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯊꯥꯒꯠꯆꯔꯤ ꯑꯣꯖꯥ꯫ ꯃꯊꯪꯗ ꯑꯣꯖꯥ doctor Y Premananda, HOD, Department of Law, MU꯫ ꯑꯣꯖꯥ ꯄ꯭ꯔꯦꯃꯥꯅꯟꯗꯕꯨꯁꯨ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯊꯥꯒꯠꯆꯔꯤ ꯑꯣꯖꯥ꯫ ꯑꯍꯥꯟꯕꯁꯤ ꯑꯩ ꯑꯣꯖꯥ ꯍꯦꯃꯟꯇ ꯅꯤꯉꯣꯝꯕꯗ ꯂꯥꯛꯆꯒꯦ, ꯆꯤꯐ ꯑꯦꯗꯤꯇꯔ, ꯀꯪꯂꯩꯄꯥꯛꯀꯤ ꯃꯩꯔꯥꯗ, ꯁꯅꯥ ꯂꯩꯄꯥꯛꯇ, ꯁꯣꯔꯤ꯫ ꯑꯩꯈꯣꯏ ꯑꯣꯖꯥ, ꯑꯩꯈꯣꯏꯒꯤ ꯃꯌꯥꯝꯅ ꯑꯗꯨꯝ ꯈꯪꯅꯔꯦ, ꯃꯃꯥꯡ ꯆꯍꯤꯗꯒꯤ ꯍꯧꯔꯛꯏꯕ ꯂꯥꯟꯁꯤꯗ ꯑꯩꯈꯣꯏ ꯀꯨꯀꯤ-ꯖꯣ ꯃꯤꯂꯤꯇꯦꯟꯁꯤꯡꯁꯤꯅ ꯆꯪꯍꯜꯂꯔꯣꯏꯅ ꯈꯟꯕ ꯃꯐꯝꯁꯤꯡ ꯍꯧꯖꯤꯛ ꯑꯩꯈꯣꯏ ꯆꯪꯍꯟꯗꯅ ꯂꯩꯈ꯭ꯔꯕꯒꯤ ꯃꯑꯣꯡꯗ ꯊꯝꯈ꯭ꯔꯕ ꯃꯇꯨꯡꯗ, ꯑꯩꯈꯣꯏ ꯖꯤꯔꯤꯕꯥꯝꯁꯤꯗ ꯏꯈꯪ ꯈꯪꯍꯧꯗꯅ ꯑꯃꯨꯛ ꯑꯩꯈꯣꯏ ꯃꯁꯤꯒꯤ ꯀꯔꯤꯒꯨꯝꯕ ꯂꯥꯂꯣꯡ ꯑꯃ ꯁꯤꯟꯕ꯭ꯔꯥ, ꯃꯈꯣꯏꯅ ꯆꯪꯍꯜꯂꯔꯣꯏꯅ ꯈꯟꯕ ꯃꯐꯝ ꯑꯃꯈꯛ ꯌꯥꯠꯂꯒ ꯂꯩꯈ꯭ꯔꯕ꯭ꯔꯥ? ꯃꯁꯤꯗꯩꯁꯤꯗ ꯀꯔꯤꯒꯤꯗꯃꯛꯇ ꯑꯩꯈꯣꯏ ꯅꯣꯡꯃꯩ ꯀꯥꯞꯅꯕꯒꯤ ꯊꯧꯗꯣꯛꯁꯤ ꯂꯦꯞꯇ꯭ꯔꯤꯕꯅꯣ ꯍꯥꯏꯕ ꯋꯥꯐꯝꯁꯤꯅꯤ ꯑꯩꯈꯣꯏꯅ ꯉꯁꯤ ꯃꯁꯤꯗ ꯌꯨꯝꯐꯝ ꯑꯣꯏꯔꯒꯅꯤ ꯊꯝꯖꯔꯤꯁꯤ꯫ "Why frequent firing in Jiribam?" ꯑꯍꯥꯟꯕꯒꯤ ꯑꯣꯏꯅ ꯑꯣꯖꯥ ꯀꯃꯥꯏꯅ ꯊꯝꯕꯤꯅꯤꯡꯉꯤ, ꯀꯃꯥꯏꯅ ꯍꯥꯏꯕꯤꯅꯤꯡꯉꯤ? ꯑꯩꯈꯣꯏꯒꯤ ꯀꯨꯀꯤꯁꯤꯒ, then ꯑꯩꯈꯣꯏꯒꯤ ꯃꯩꯇꯩꯁꯤꯒꯁꯤ ꯍꯧꯃꯤꯟꯅꯔꯛꯄ ꯅꯠꯇꯦ ꯃꯣꯏꯁꯦꯀꯣ꯫ ꯑꯗꯨꯒ ꯂꯩꯃꯤꯟꯅꯔꯛꯏ ꯍꯥꯏꯕꯗꯤ ꯌꯥꯏ꯫ ꯍꯧꯃꯤꯟꯅꯔꯛꯄ ꯍꯥꯏꯁꯤꯒ ꯂꯩꯃꯤꯟꯅꯔꯛꯄ ꯍꯥꯏꯁꯤꯒ ꯈꯦꯠꯇꯤ ꯈꯦꯠꯅꯩꯀꯣ꯫ ꯂꯩꯃꯤꯟꯅꯔꯛꯄꯗꯤ ꯑꯣꯏ, ꯍꯧꯃꯤꯟꯅꯔꯛꯄꯗꯤ ꯅꯠꯇꯦ꯫ ꯑꯗꯣ ꯃꯣꯏꯒꯤ ꯄꯥꯟꯗꯝ ꯑꯃꯈꯛ ꯑꯗꯨꯝ ꯊꯥꯏꯅ ꯃꯃꯥꯡꯉꯩꯗꯒꯤ ꯑꯗꯨꯝ ꯐꯨꯝꯃꯒ ꯂꯥꯛꯏ꯫ ꯄꯥꯟꯗꯝꯁꯤ ꯃꯣꯏꯒꯤ ꯏꯗ, ꯇꯣꯡꯗ, ꯂꯨꯗ ꯆꯦꯟꯕꯗꯧꯅ ꯑꯗꯨꯝ ꯇꯧꯏ꯫ ꯀꯔꯤꯅꯣ ꯍꯥꯏꯔꯀꯥꯟꯗ, ꯃꯣꯏꯁꯤ ꯑꯍꯥꯟꯕꯗꯗꯤ ꯃꯣꯏꯁꯤ ꯀꯣꯏꯆꯠ ꯆꯠꯂꯒ ꯍꯤꯡꯕ ꯃꯤ ꯀꯥꯡꯂꯨꯞ ꯑꯃ ꯑꯣꯏꯔꯝꯃꯦꯕꯀꯣ꯫ ꯉꯁꯤꯅ ꯃꯅꯤꯄꯨꯔꯗ, ꯑꯗꯒꯤ ꯊꯥ ꯑꯃꯅꯤ ꯂꯩꯔꯒ ꯅꯥꯒꯥꯂꯦꯟꯗ, ꯁꯨꯃꯥꯏꯅ ꯇꯧꯅ ꯑꯃꯗ ꯑꯃꯨꯛ ꯆꯠ, ꯑꯃꯗ ꯑꯃꯨꯛ ꯆꯠ, ꯀꯣꯏꯆꯠ ꯆꯠꯂꯒ ꯑꯗꯨꯝ ꯂꯩꯕ ꯃꯤꯑꯣꯏ ꯀꯥꯡꯕꯨ ꯑꯃ ꯑꯣꯏꯅ ꯇꯧꯔꯝꯃꯦꯕꯀꯣ꯫ ꯑꯗꯣ ꯃꯇꯝꯒꯤ ꯃꯇꯨꯡ ꯏꯟꯅ ꯍꯥꯏꯇꯥꯔꯦꯀꯣ, ꯑꯗꯨꯅ ꯀꯣꯏꯅ ꯀꯣꯏꯅ ꯆꯠꯄ, ꯍꯣꯡꯕ, ꯌꯨꯝ ꯉꯥꯏꯍꯥꯛ ꯂꯩꯇꯅ ꯍꯣꯡꯕꯁꯤ ꯃꯥꯂꯦꯝꯒꯤ ꯑꯣꯏꯅ ꯌꯥꯔꯛꯇꯕ ꯄꯣꯠ ꯑꯃ ꯂꯥꯛꯑꯦ꯫ ꯂꯥꯛꯀꯥꯟꯁꯤꯗ, ꯑꯗꯨꯅ ꯃꯣꯏꯒꯤꯁꯨ ꯑꯗꯨꯅꯕꯨ ꯃꯃꯥ ꯂꯩꯕꯥꯛ ꯍꯥꯏꯔꯛꯏꯃꯤ ꯅꯠꯇ꯭ꯔꯥ? ꯑꯩꯒꯤ ꯄꯣꯛꯅꯐꯝ ꯂꯝꯗꯝ, ꯑꯩꯒꯤ ꯏꯃꯥ ꯂꯩꯕꯥꯛ ꯑꯁꯤ ꯊꯤꯔꯛꯄꯅꯦꯕꯀꯣ꯫ ꯑꯗꯨꯒꯤ ꯃꯃꯥ ꯂꯩꯕꯥꯛꯇꯣ ꯊꯤꯀꯥꯟꯗ ꯃꯣꯏꯗꯤ ꯃꯃꯥ ꯂꯩꯕꯥꯛꯁꯤ ꯂꯩꯇꯦ꯫ ꯂꯩꯔꯝꯗꯦꯕꯀꯣ꯫ ꯀꯔꯤꯅꯣ ꯍꯥꯏꯔꯀꯥꯟꯗ ꯉꯁꯥꯏꯒꯤ ꯀꯣꯏꯅ ꯀꯣꯏꯅ ꯆꯠꯄꯁꯤ ꯃꯣꯏ ꯃꯐꯝ ꯃꯐꯝ ꯁꯨꯝ ꯑꯣꯏꯕꯅꯤꯅ ꯑꯗꯨꯒꯤ ꯐꯤꯕꯝ ꯑꯃ ꯂꯩ꯫ ꯑꯗꯨꯅ ꯂꯩꯕꯅꯤꯅ ꯃꯣꯏꯒꯤ ꯃꯃꯥ ꯂꯩꯕꯥꯛ ꯑꯃ ꯁꯦꯝꯃꯒꯦ ꯍꯥꯏꯅ ꯈꯜꯂꯛꯄꯁꯦ ꯃꯇꯝ ꯀꯨꯏꯔꯦꯀꯣ꯫ ꯃꯇꯝ ꯀꯨꯏꯕꯁꯤ ꯑꯗꯨꯅꯕꯨ ꯃꯣꯏꯒꯤ ꯑꯈꯪ ꯑꯍꯩ ꯃꯌꯥꯝ ꯑꯃꯅ ꯇꯣꯉꯥꯟ ꯇꯣꯉꯥꯟꯕ ꯂꯥꯏꯔꯤꯛ ꯃꯌꯥꯝ ꯑꯃ ꯃꯣꯏ ꯄꯨꯌꯥꯗꯧꯅ ꯏꯔꯒ ꯊꯅꯝꯃꯤꯁꯤ ꯑꯩꯈꯣꯏꯅ ꯑꯗꯨꯝ ꯅꯤꯡꯁꯤꯡꯕ ꯌꯥꯏꯑꯕꯀꯣ꯫ ꯑꯗꯨꯅ ꯍꯧꯖꯤꯛꯇꯤ ꯀꯩꯗꯧꯔꯦ? ꯃꯣꯏꯅ ꯂꯩꯔꯨ ꯂꯩꯔꯨꯕ ꯃꯐꯝꯁꯤꯡꯁꯦ ꯃꯣꯏ ꯃꯣꯏꯒꯤ ꯃꯃꯥ ꯂꯩꯄꯥꯛ ꯑꯣꯏꯍꯟꯅꯕꯒꯤ ꯃꯥꯒꯤ ꯃꯪꯂꯥꯟꯗ ꯊꯕꯛ ꯇꯧꯔꯛꯑꯦꯕ꯫ ꯑꯗꯨꯅ ꯕꯪꯒ꯭ꯂꯥꯗꯦꯁꯇ ꯃꯣꯏꯒꯤ ꯃꯃꯥ ꯂꯩꯕꯥꯛꯅꯦꯅ ꯇꯧꯔꯦ꯫ ꯑꯗ ꯕꯪꯒ꯭ꯂꯥꯗꯦꯁ ꯀꯥꯡꯕꯨꯅ ꯍꯧꯖꯤꯛꯁꯤ ꯌꯥꯝ ꯁꯥꯊꯤꯅ ꯑꯣꯠꯅ ꯅꯩꯔ ꯇꯧꯔꯛꯏꯁꯤꯀꯣ, ꯑꯥꯗ ꯂꯩ ꯌꯥꯗꯦ ꯍꯥꯏꯔꯛꯏꯁꯦꯀꯣ꯫ ꯑꯥꯗ ꯕꯪꯒ꯭ꯂꯥꯗꯦꯁꯇ ꯂꯩꯔꯝꯕ ꯀꯥꯡꯕꯨ ꯐꯥꯎꯗ ꯆꯦꯟꯅꯔꯛꯏꯁꯤꯅꯤ, ꯆꯦꯟꯅꯔꯛꯄ ꯌꯥꯎꯔꯛꯑꯦꯀꯣ꯫ ꯁꯨꯃꯥꯏꯅ ꯇꯧꯗꯅ, ꯑꯗꯒꯤ ꯃ꯭ꯌꯥꯟꯃꯥꯔꯗꯁꯨ ꯃꯣꯏꯒꯤ ꯃꯃꯥ ꯂꯩꯕꯥꯛ ꯇꯥꯜꯂꯨꯔꯦ꯫ ꯃꯃꯥ ꯂꯩꯕꯥꯛ ꯇꯥꯟꯕꯗꯒꯤ ꯅꯣꯡꯃꯩ ꯀꯥꯞꯇꯅ ꯈꯣꯠꯇꯅ ꯃꯤ ꯃꯌꯥꯝ ꯑꯃ ꯍꯥꯠꯄ ꯌꯥꯎꯔꯨꯔꯦꯀꯣ꯫ ꯑꯗꯨꯅ ꯍꯧꯖꯤꯛꯇꯤ ꯃ꯭ꯌꯥꯟꯃꯥꯔꯗꯁꯨ ꯃꯣꯏꯁꯤ ꯃꯃꯥ ꯂꯩꯕꯥꯛ ꯐꯪꯒꯗ꯭ꯔꯥ ꯅꯠꯇ꯭ꯔꯒꯅ ꯃꯣꯏꯒꯤ ꯃꯣꯡꯐꯝ ꯌꯧꯒꯗ꯭ꯔꯥ ꯍꯥꯏꯕ ꯈꯪꯗꯕ ꯃꯈꯩ ꯍꯧꯖꯤꯛ ꯂꯩꯌꯦꯕꯀꯣ꯫ ꯍꯧꯖꯤꯛꯇꯤ ꯈꯔ ꯃꯣꯏ ꯑꯇꯣꯡꯕꯗ ꯈꯔ ꯂꯦꯞꯄꯤꯀꯣ꯫ ꯑꯗꯣ ꯀꯌꯥꯝ ꯀꯨꯏꯅ ꯃꯣꯏ ꯑꯇꯣꯡꯕꯗ ꯂꯦꯞꯇꯣꯏꯅꯣ ꯈꯪꯗꯦ꯫ ꯒꯃꯦꯟꯒ ꯄꯥꯟꯅꯔꯛꯄꯅꯤꯗꯅ꯫ ꯑꯗꯣ ꯃꯣꯏꯅ ꯉꯝꯒꯗ꯭ꯔꯥ ꯃꯤꯅ ꯉꯝꯒꯗ꯭ꯔꯥ ꯍꯥꯏꯗꯨꯗꯤ ꯑꯩꯈꯣꯏꯅ ꯑꯗꯨꯝ ꯈꯟꯅꯔꯁꯦꯕꯀꯣ꯫ ꯁꯨꯃꯥꯏꯅ ꯇꯧꯗꯅ ꯕꯪꯒ꯭ꯂꯥꯗꯦꯁꯇꯁꯨ, then ꯑꯗꯒꯤꯗꯤ ꯃ꯭ꯌꯥꯟꯃꯥꯔꯗꯁꯨ ꯃꯣꯏ ꯁꯨꯃꯥꯏꯅ ꯇꯧꯏ꯫ ꯑꯗꯨꯒ then ꯃꯃꯩꯊꯪꯗ ꯃꯅꯤꯄꯨꯔꯁꯨ ꯃꯣꯏ ꯃꯌꯥꯝ ꯈꯨꯟꯗꯥꯏ꯫ ꯑꯗꯩ ꯃꯤꯖꯣꯔꯥꯝꯁꯨ ꯂꯩꯗꯅ, ꯃꯤꯖꯣꯔꯥꯝꯁꯨ ꯃꯣꯏ ꯄꯛꯇ ꯌꯥꯗꯦ꯫ ꯑꯍꯥꯟꯕꯗꯗꯤ ꯃꯣꯏꯁꯤ ꯄꯨꯜꯂꯝꯗꯦꯕꯀꯣ꯫ ꯃꯤꯖꯣꯔꯥꯝꯗ ꯂꯩꯔꯤꯕ ꯀꯥꯡꯕꯨꯁꯤꯅ ꯃꯣꯏꯅ ꯐꯨꯔꯨꯞ ꯑꯃꯅꯤ꯫ ꯃꯤꯖꯣ ꯍꯥꯏꯕ ꯀꯥꯡꯕꯨꯁꯤꯅ, ꯂꯨꯁꯥꯏ ꯍꯥꯏꯔꯤꯕ ꯀꯥꯡꯕꯨꯁꯤꯅꯦꯕꯀꯣ꯫ ꯂꯨꯁꯥꯏꯒ ꯄꯥꯏꯇꯦꯒ ꯁꯤ ꯌꯥꯅꯕ ꯄꯣꯠ ꯅꯠꯇꯦꯕꯀꯣ꯫ ꯍꯥꯟꯅ ꯌꯥꯅꯔꯝ ꯄꯣꯠꯇꯦ꯫ ꯌꯥꯅꯗꯕꯁꯤ ꯀꯩꯗ ꯌꯥꯅꯗꯕꯅꯣ ꯍꯥꯏꯔꯒ, ꯄꯥꯏꯇꯦꯁꯤꯅ ꯁꯣꯝ ꯅꯥꯀꯟꯗ ꯆꯦꯜꯂꯛꯏꯕꯁꯦ, ꯃꯅꯤꯄꯨꯔꯗ ꯆꯦꯜꯂꯛꯏꯁꯦ, ꯂꯨꯁꯥꯏ ꯀꯥꯡꯕꯨꯁꯤꯅ ꯍꯥꯠꯅꯦ ꯇꯥꯟꯅꯔꯛꯄꯗꯒꯤ ꯃꯅꯤꯄꯨꯔꯗ ꯆꯦꯜꯂꯛꯄꯅꯦꯕꯀꯣ꯫ ꯑꯊꯦꯡꯕꯅꯤ ꯃꯣꯏꯗꯤꯀꯣ꯫ ꯌꯥꯝꯅ ꯀꯥꯏꯅ ꯊꯪꯗ ꯃꯅꯤꯄꯨꯔꯗ ꯆꯦꯜꯂꯛꯈꯤꯕ ꯀꯥꯡꯕꯨꯅꯤ꯫ ꯑꯗꯣ ꯅꯤꯡꯊꯧꯗ ꯃꯈꯣꯡ ꯀꯣꯟꯗꯅ ꯑꯩꯈꯣꯏꯕꯨ ꯈꯤꯇꯪ ꯂꯩꯐꯝ ꯄꯤꯕꯤꯌꯣꯅ ꯍꯥꯏꯖꯕꯗꯒꯤ ꯑꯃ ꯇꯧꯕꯗꯒꯤ ꯑꯩꯈꯣꯏ ꯃꯩꯇꯩ ꯅꯤꯡꯊꯧꯅ ꯃꯣꯏ ꯀꯣꯡꯈꯠꯄꯤꯔꯒ ꯊꯝꯕꯤꯈꯤꯕ ꯄꯣꯠ ꯑꯃꯅꯦꯕꯀꯣ꯫ ꯁꯨꯃꯥꯏꯅ ꯂꯩ꯫ ꯑꯗꯒꯤ ꯀꯨꯀꯤꯁꯤꯡꯁꯨ ꯑꯁꯣꯝ ꯅꯥꯀꯟꯗꯒꯤ ꯆꯪꯁꯤꯜꯂꯛꯄ ꯃꯌꯥꯝ ꯆꯪꯁꯤꯜꯂꯒ ꯁꯨꯝ ꯃꯊꯪ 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 ꯑꯗꯨꯝ ꯈꯨꯟꯗꯥꯔꯛꯄꯅꯦꯕꯀꯣ꯫ ꯑꯗꯣ ꯃꯣꯏꯒꯤ ꯈꯨꯟꯗꯥꯕꯒꯤ ꯃꯑꯣꯡ, ꯃꯣꯏꯅ ꯂꯩꯕꯒꯤ ꯃꯑꯣꯡꯗꯨꯗꯤ ꯅꯣꯏ ꯃꯌꯥꯝꯅ ꯑꯗꯨꯝ ꯈꯪꯕꯤ ꯑꯗꯨꯉꯥꯏꯀꯣ꯫ ꯂꯩꯔꯨ ꯂꯩꯔꯨ ꯃꯤꯁꯤꯡꯗꯨꯒꯤ ꯄꯦꯟꯅꯕ ꯑꯗꯨꯝ ꯇꯧꯋꯦꯕꯀꯣ꯫ ꯑꯗꯣ ꯃꯄꯥꯡꯒꯜꯁꯤ ꯃꯣꯏꯁꯤ ꯁꯣꯟꯕꯅꯤꯅ ꯑꯀꯟꯕꯗꯨꯗ ꯉꯥꯔꯒ ꯑꯀꯟꯕꯗꯨꯒꯤ ꯃꯔꯨꯝ ꯊꯨꯞꯄꯒ ꯑꯗꯨꯝ ꯂꯩꯌꯦꯕꯀꯣ꯫ ꯑꯗꯨꯅ ꯃꯩꯇꯩꯅ ꯃꯄꯥꯡꯒꯜ ꯀꯜꯂꯤꯉꯩꯗꯗꯤ ꯃꯩꯇꯩꯒꯤ ꯃꯤꯆꯪ ꯑꯗꯨꯝ ꯆꯪꯕ꯫ ꯃꯩꯇꯩ ꯑꯗꯨꯝ ꯑꯣꯏꯅꯦꯕꯀꯣ꯫ ꯃꯩꯇꯩꯅ ꯍꯥꯏꯕꯈꯩ ꯍꯥꯏ ꯌꯥꯅꯤ, ꯀꯨꯜꯂꯨ ꯀꯨꯟꯒꯅꯤ, ꯂꯦꯞꯄꯨ ꯂꯦꯞꯀꯅꯤ, ꯆꯠꯂꯨ ꯆꯠꯀꯅꯤꯀꯣ꯫ ꯂꯥꯟ ꯌꯥꯎ ꯌꯥꯎꯅꯤ꯫ ꯆꯪꯖꯐꯝ ꯂꯧꯗꯣꯔꯤꯕꯅꯤꯅ꯫ ꯃꯣꯏ ꯂꯧꯗꯣꯏꯃꯤꯅ ꯑꯗꯨꯝ ꯌꯥꯏꯑꯕꯀꯣ꯫ ꯑꯗꯒꯤ ꯑꯗꯨꯃꯥꯏꯅ ꯇꯧꯗꯅ ꯃꯣꯏꯁꯤ ꯂꯩ꯫ ꯑꯗꯒꯤꯗꯤ then ꯃꯩꯇꯩꯅ ꯁꯣꯟꯊꯔꯛꯑꯦꯗꯅ, ꯃꯩꯇꯩꯅ ꯁꯣꯟꯊꯔꯒꯅ ꯑꯇꯣꯞꯄ ꯐꯨꯔꯨꯞꯇ ꯆꯪꯒꯅꯦꯕꯀꯣ꯫ ꯃꯩꯇꯩꯁꯤ ꯍꯥꯟꯅ ꯀꯜꯂꯤꯉꯩꯗꯗꯤ ꯃꯩꯇꯩꯒꯤ ꯃꯤꯆꯪ ꯆꯪꯉꯝꯃꯦ꯫ ꯑꯗꯒꯤꯗꯤ ꯃꯩꯇꯩꯁꯤ ꯏꯟꯗꯤꯌꯥꯗ ꯇꯤꯜꯂꯨꯔꯦ꯫ ꯏꯟꯗꯤꯌꯥꯗ ꯇꯤꯟꯈꯤꯕꯗꯒꯤꯗꯤ ꯑꯩꯈꯣꯏꯒꯤ ꯄꯋꯥꯔꯐꯨꯜ ꯑꯣꯏꯔꯝꯕ, ꯑꯩꯈꯣꯏꯒꯤ ꯃꯔꯩꯕꯥꯛ ꯉꯥꯛꯄꯒꯤ, ꯃꯔꯝꯗꯝ ꯀꯟꯖꯕꯒꯤ ꯑꯩꯈꯣꯏꯒꯤ ꯂꯥꯟꯃꯤꯒꯤ ꯄꯋꯥꯔ ꯄꯨꯝꯅꯃꯛꯁꯤꯡꯁꯤ, ꯃꯦꯟ ꯄꯋꯥꯔꯁꯦ꯫ ꯃꯦꯟ ꯄꯋꯥꯔꯁꯤꯡꯁꯤ ꯏꯟꯗꯤꯌꯥꯗ ꯃꯔꯖ ꯇꯧꯊꯣꯛꯈ꯭ꯔꯦꯕꯀꯣ꯫ ꯏꯟꯗꯤꯌꯥꯅ ꯄꯥꯏꯈ꯭ꯔꯦꯕ꯫ ꯃꯇꯝꯗꯨꯗꯅ ꯀꯃꯥꯏꯅ ꯇꯧꯒꯦꯕꯨ, ꯏꯟꯗꯤꯌꯥ ꯌꯥꯅꯅꯕ ꯍꯣꯠꯅꯔꯛꯄ, ꯏꯟꯗꯤꯌꯥꯗ ꯅꯞꯈ꯭ꯔꯦꯕ ꯃꯣꯏꯁꯨ꯫ ꯑꯗꯣ ꯑꯩꯈꯣꯏ ꯑꯃꯨꯛ ꯍꯨꯟꯗꯣꯛꯑꯝꯃꯦꯕ꯫ Then India ꯅꯞꯈ꯭ꯔ ꯃꯇꯨꯡꯗꯗꯤ ꯀꯩꯗꯧꯔꯦ? ꯑꯗꯨꯅ ꯑꯩꯈꯣꯏꯁꯤ ꯁꯣꯟꯊꯔꯛꯄꯁꯤ ꯃꯣꯏ ꯎꯏꯌꯦꯕꯀꯣ꯫ ꯎꯕꯗꯒꯤ ꯑꯩꯈꯣꯏ ꯃꯣꯏꯒꯤ ꯀꯩꯅꯣꯁꯦ, ꯂꯝꯁꯤ ꯑꯩꯈꯣꯏ ꯏꯔꯩꯄꯥꯛ ꯁꯦꯝꯕ ꯌꯥꯔꯅꯤ, ꯃꯃꯥ ꯂꯩꯄꯥꯛ ꯁꯦꯝꯕ ꯌꯥꯔꯅꯤꯅ ꯑꯗꯨꯒꯤ ꯄꯣꯠ ꯑꯃ ꯂꯩꯔꯒ ꯍꯧꯗꯒꯤ then ꯊꯧꯔꯥꯡ ꯇꯧꯔꯒ ꯑꯗꯨꯝ ꯂꯩꯕ ꯄꯣꯠꯅꯤ꯫ ꯑꯩꯈꯣꯏꯅ ꯁ꯭ꯋꯥꯏꯗ ꯄꯨꯛ ꯐ ꯁꯨꯝ ꯂꯩꯕꯩ ꯋꯥꯅꯦꯕꯀꯣ꯫ ꯑꯗꯨꯒꯤ ꯄꯣꯠꯇꯨꯃ ꯑꯩꯈꯣꯏ ꯃꯣꯏꯁꯤ ꯎꯏ꯫ ꯑꯗꯨꯅ ꯁꯨꯞꯆꯤꯟꯖꯔꯛꯑꯕꯗ ꯀꯔꯤꯒꯤꯅꯣ ꯖꯤꯔꯤꯗ ꯌꯥꯝ ꯇꯣꯏꯅ ꯅꯣꯡꯃꯩ ꯀꯥꯞꯄꯤ ꯀꯔꯤꯒꯤꯅꯣ? Then ꯑꯗꯒꯤꯗꯤ ꯁ꯭ꯋꯥꯏꯗꯅ ꯑꯃꯨꯛ ꯀꯥꯞꯈꯤꯗ꯭ꯔꯦꯗꯅ, ꯀꯔꯤꯒꯤꯅꯣ ꯀꯥꯏꯁꯤ ꯅꯩꯅ ꯌꯥꯏ꯫ ꯑꯗꯨꯒ then central ꯒꯚꯔꯟꯃꯦꯟꯅ ꯀꯔꯤꯒꯤꯅꯣ ꯁꯤꯗ ꯇꯨꯃꯤꯟꯅ ꯂꯩꯕꯗꯧꯅ ꯁꯨꯝ ꯇꯧꯔꯤꯁꯤꯅ ꯀꯔꯤꯒꯤꯅꯣ ꯀꯥꯏꯁꯤ ꯌꯥꯝꯅ ꯅꯩꯅꯕ ꯌꯥꯕ꯫ ꯑꯗꯨꯒ then ꯑꯩꯈꯣꯏꯒꯤ ꯈꯨꯝꯕꯗꯁꯨ, ꯑꯩꯈꯣꯏꯅ ꯈꯨꯝꯕꯗꯁꯨ ꯍꯦꯛꯇ ꯕꯥꯏꯁ ꯑꯣꯏꯕ, ꯏꯟꯗꯤꯌꯥ ꯒꯚꯔꯟꯃꯦꯟꯁꯤ ꯍꯦꯛꯇ ꯅꯪꯅ ꯆꯩꯅꯤꯡꯕ, ꯅꯪꯅ ꯐꯣꯡꯅ ꯁꯤꯡꯅꯕꯒꯤ ꯃꯑꯣꯡꯗ ꯇꯧꯏ ꯀꯥꯏꯅ ꯍꯦꯛꯇ ꯍꯥꯏꯕ ꯌꯥꯕ ꯋꯥ ꯈꯔ ꯂꯩꯌꯦꯕꯀꯣ꯫ ꯑꯗꯣ ꯌꯦꯡꯉꯣ, ꯑꯩꯈꯣꯏ ꯌꯦꯡꯉꯤ, ꯖꯤꯔꯤꯕꯥꯝꯗ ꯅꯣꯡꯃꯩ ꯌꯥꯝ ꯀꯟꯅ ꯀꯥꯞꯄꯤ ꯃꯔꯝꯗꯨꯗꯤ ꯀꯩꯅꯣ ꯍꯥꯏꯔꯀꯥꯟꯗ, ꯖꯤꯔꯤꯕꯥꯝꯒꯤ ꯁꯔꯨꯛꯁꯤ ꯃꯣꯏꯅ ꯄꯥꯏꯕ ꯄꯥꯝꯃꯦ꯫ ꯇꯁꯦꯡꯕꯗꯤ ꯖꯤꯔꯤꯁꯤ ꯃꯣꯏꯒꯤ ꯑꯦꯔꯤꯌꯥꯗꯤ ꯅꯠꯇꯦ ꯀꯣ, ꯃꯣꯏꯃꯛꯀꯤ ꯅꯠꯇꯦ꯫ ꯑꯗꯣ ꯃꯣꯏꯅ ꯀꯩꯗꯧꯔꯦ, ꯇꯤꯄꯥꯏꯃꯨꯛ ꯂꯩꯕꯅꯤꯅ ꯑꯁꯣꯝ ꯅꯥꯀꯟꯗ ꯂꯩꯔꯦ, ꯇꯤꯄꯥꯏꯃꯨꯛꯀ ꯇꯥꯏꯅꯕꯗꯨꯗ ꯃꯣꯏꯒꯤꯗꯤ ꯌꯥꯔꯤꯈꯩ ꯂꯝ ꯆꯥꯎꯊꯣꯛꯄ ꯄꯥꯝꯃꯦꯕꯀꯣ, ꯆꯥꯎꯊꯣꯛꯑꯒ ꯃꯣꯏꯅ ꯀꯟꯇ꯭ꯔꯣꯜ ꯇꯧꯕ ꯄꯥꯝꯃꯦꯕꯀꯣ꯫ ꯑꯗꯨꯅ ꯖꯤꯔꯤꯕꯥꯝꯁꯤ ꯀꯟꯇ꯭ꯔꯣꯜ ꯇꯧꯒꯦ, ꯃꯣꯔꯦ ꯀꯟꯇ꯭ꯔꯣꯜ ꯇꯧꯔꯦ, ꯖꯤꯔꯤꯕꯥꯝ ꯀꯟꯇ꯭ꯔꯣꯜ ꯇꯧꯒꯦ ꯍꯥꯏꯕꯁꯤ ꯃꯣꯏꯒꯤ ꯑꯄꯥꯝꯕꯅꯦꯕꯀꯣ꯫ ꯑꯗꯣ ꯉꯝꯒꯗ꯭ꯔꯥ ꯉꯝꯃꯣꯏꯗ꯭ꯔꯥ ꯍꯥꯏꯕ ꯄꯣꯠꯇꯨꯗꯤ ꯑꯩꯈꯣꯏꯒꯤ ꯍꯣꯠꯅꯕꯗ ꯂꯩꯔꯦ꯫ ꯃꯤꯗꯤ ꯌꯥꯝ ꯀꯟꯅ ꯍꯣꯠꯅꯩ, ꯁꯨꯡꯂꯦꯞ ꯂꯦꯞꯇꯅ ꯑꯗꯨꯝ ꯍꯣꯠꯅꯩ꯫ ꯁꯤꯃ ꯑꯩꯈꯣꯏ ꯑꯗꯨꯝ ꯌꯥꯃꯤꯟꯅꯁꯦꯕꯀꯣ꯫ ꯁꯤꯅꯤ꯫ ꯑꯗꯨꯅ ꯖꯤꯔꯤꯕꯥꯝꯁꯤꯗ ꯑꯩꯈꯣꯏꯒꯤ ꯖꯤꯔꯤꯕꯥꯝꯁꯤ ꯆꯍꯤ ꯑꯃ ꯄꯨꯔꯥ ꯀꯣ, ꯃꯅꯤꯄꯨꯔꯗ ꯀꯥꯡꯂꯨꯞꯀꯤ ꯏꯔꯥꯡ ꯊꯣꯛꯈ꯭ꯔ ꯃꯇꯨꯡꯗ ꯆꯍꯤ ꯑꯃꯁꯦ ꯄꯨꯂꯞ ꯏꯪꯉꯒ ꯂꯩ, ꯀꯔꯤꯝ ꯇꯧꯗꯦꯀꯣ꯫ ꯀꯔꯤꯝ ꯇꯧꯗꯕꯁꯤ ꯍꯟꯗꯛꯀꯤ ꯖꯨꯟ ꯍꯧꯔꯛꯄ ꯁ꯭ꯋꯥꯏꯗꯒꯤꯗꯤ ꯏꯔꯥꯡꯁꯤ ꯂꯥꯛꯑꯦꯀꯣ꯫ ꯃꯩꯇꯩꯁꯤ ꯃꯉꯛ ꯂꯦꯜꯂ ꯍꯥꯠꯂꯤꯗꯨꯅꯤ, ꯃꯌꯥꯝ ꯈꯪꯕꯤꯔꯝꯒꯅꯤ ꯀꯣ꯫ ꯑꯃ ꯄ꯭ꯔꯦꯝ ꯀꯨꯃꯥꯔ ꯍꯥꯏꯕ ꯀꯩꯅꯣꯝꯃ ꯍꯥꯠꯂꯤꯗꯨꯉꯥꯏꯀꯣ꯫ ꯑꯗꯨ ꯍꯥꯠꯂꯀꯥꯟꯗꯒꯤꯗꯤ ꯁꯥꯎꯅꯔꯛꯇꯅ ꯈꯣꯠꯅꯔꯛꯇꯅ ꯌꯨꯝ ꯃꯩ ꯈꯔ ꯊꯥꯅꯕ ꯈꯣꯠꯅꯕ ꯇꯧꯕꯗꯒꯤꯗꯤ ꯍꯧꯖꯤꯛꯇꯤ ꯀꯩꯗꯧꯔꯦ, ꯃꯣꯏꯅ ꯍꯦꯟꯖꯜꯂ ꯂꯩꯁꯤꯅꯤꯀꯣ꯫ ꯍꯦꯟꯖꯜꯂꯒ ꯂꯩ꯫ Then ꯑꯩꯈꯣꯏꯒꯤ ꯀꯩꯅꯣꯁꯤꯡꯅ, ꯑꯩꯈꯣꯏꯒꯤ ꯁꯦꯀꯨꯔꯤꯇꯤꯒꯤ ꯂꯦꯞꯁꯦꯁ ꯃꯌꯥꯝ ꯑꯃ ꯂꯩ, ꯑꯁꯣꯏꯕ ꯃꯌꯥꯝ ꯂꯩ, ꯑꯩ ꯃꯊꯪꯗ ꯍꯥꯏꯒꯦ, ꯃꯊꯪꯒꯤꯗ꯫ ꯑꯗꯨꯅ ꯁꯨꯃꯥꯏꯅ ꯇꯧꯗꯅ ꯃꯣꯏꯅ ꯉꯥꯏꯍꯥꯛ ꯂꯩꯇ꯭ꯔꯒ ꯅꯣꯡꯃꯩ ꯀꯥꯞꯁꯤꯜꯂꯛꯏ꯫ ꯀꯥꯞꯄꯤꯗꯨ ꯀꯃꯥꯏꯅ ꯇꯧꯔꯤ? ꯃꯤꯅ ꯆꯤꯡ ꯃꯊꯛꯇ ꯂꯩꯕꯅꯤ, ꯑꯩꯈꯣꯏꯅ ꯃꯈꯥꯗ ꯂꯩꯕꯅꯤ꯫ ꯆꯤꯡꯗ ꯂꯩꯕ ꯍꯥꯏꯁꯤ ꯈꯨꯗꯣꯡꯆꯥꯕ ꯐꯪꯉꯤ꯫ ꯅꯣꯡꯃꯩ ꯀꯥꯞꯅꯕꯗꯗꯤ ꯑꯇꯣꯡꯕꯗ ꯂꯦꯞꯄ ꯍꯥꯏꯁꯦ ꯈꯔ ꯈꯨꯗꯣꯡꯆꯥꯕ ꯐꯪꯉꯦꯕꯀꯣ꯫ ꯃꯔꯝꯗꯤ ꯀꯩꯅꯣ? ꯃꯥꯅ ꯃꯊꯛꯇꯒꯤ ꯂꯣꯏ ꯎꯏ, ꯑꯩꯈꯣꯏꯅꯗꯤ ꯎꯄꯣꯟꯇꯦꯕ, ꯅꯠꯇ꯭ꯔꯥ? ꯑꯗꯒꯤꯗꯤ ꯃꯣꯏꯗꯤ ꯃꯣꯏ ꯃꯔꯝꯅꯤ, ꯃꯌꯨꯝꯗꯧꯅ ꯂꯩꯔꯕꯅꯤ꯫ ꯆꯤꯡꯗ ꯁꯣꯛꯅꯕ ꯂꯥꯟ ꯍꯥꯏꯁꯤ ꯑꯩꯈꯣꯏ ꯄꯨꯂꯤꯁꯅ ꯍꯦꯛꯇ ꯁꯣꯛꯅꯕꯗ ꯂꯥꯟꯁꯦ ꯍꯦꯛꯇ ꯍꯩꯕ ꯌꯥꯔꯣꯏꯕꯀꯣ꯫ ꯃꯤꯒꯤ ꯃꯔꯝꯅꯤꯗꯅ꯫ ꯑꯗꯨꯅ ꯃꯁꯤ ꯑꯩꯈꯣꯏꯅ ꯂꯣꯏ ꯈꯪꯈ꯭ꯔꯕꯅꯤ꯫ ꯚꯦꯠꯅꯥꯝꯗ ꯈꯪꯈ꯭ꯔꯕꯅꯤ꯫ ꯚꯦꯠꯅꯥꯝꯗ ꯑꯃꯦꯔꯤꯀꯥꯒꯤ ꯂꯥꯟꯃꯤ ꯃꯌꯥꯝ ꯀꯌꯥꯅꯣ ꯇꯨꯔꯤꯗꯣ ꯌꯦꯡꯉꯣꯕꯀꯣ꯫ ꯃꯌꯥꯝ ꯃꯌꯥꯝ ꯇꯨꯔꯤꯗꯣ ꯉꯥꯏꯀꯣ꯫ ꯃꯣꯏꯗꯤ ꯃꯊꯛ ꯌꯥꯎꯔꯤꯅꯦ, ꯃꯊꯛꯇ ꯍꯩꯊꯔꯤꯕ ꯕꯣꯝ ꯃꯌꯥꯝ ꯍꯩꯊꯔꯤꯅꯦꯕꯀꯣ꯫ ꯑꯗꯨꯐꯥꯎꯗ ꯀꯩꯅꯣꯒꯤ, ꯀꯩꯅꯣꯒꯤ, ꯃꯣꯏꯒꯤ ꯑꯃꯦꯔꯤꯀꯥꯒꯤ ꯑꯥꯔꯃꯤ ꯃꯌꯥꯝ ꯑꯃ ꯇꯨꯏ, ꯃꯥꯡꯉꯤꯕꯅꯤꯀꯣ, ꯍꯥꯠꯂꯤꯕꯅꯤꯀꯣ ꯃꯌꯥꯝꯁꯦ꯫ ꯍꯥꯠꯂꯒ ꯀꯣꯟꯅ ꯃꯥꯏꯊꯤꯔ ꯆꯦꯜꯂꯤ ꯅꯠꯇ꯭ꯔꯣ? ꯑꯗꯒꯤꯗꯤ ꯉꯔꯥꯡ ꯅꯍꯥꯟꯗ ꯍꯥꯏꯇꯥꯏ, ꯀꯩꯅꯣꯁꯦ, ꯑꯐꯒꯥꯅꯤꯁꯇꯥꯟꯁꯤꯁꯨ ꯍꯧꯅ ꯆꯦꯜꯂꯤꯅ ꯑꯃꯦꯔꯤꯀꯥꯁꯦ꯫ ꯂꯩꯉꯝꯗꯦꯗꯅ, ꯆꯤꯡꯒꯤ ꯂꯝꯅꯤꯅ꯫ ꯃꯤ ꯃꯤꯒꯤ ꯈꯨꯗꯣꯡꯆꯥꯕ ꯃꯐꯝ ꯃꯌꯥꯝ ꯑꯃ ꯂꯩꯌꯦꯕꯀꯣ꯫ ꯑꯗꯨ ꯃꯌꯥꯝꯁꯤꯅꯤ꯫ ꯑꯗꯨꯅ ꯁꯨꯝ ꯌꯦꯡꯀꯥꯟꯗ ꯑꯩꯈꯣꯏꯅ ꯃꯣꯏꯗ, ꯃꯣꯏꯒꯤ ꯃꯃꯥ ꯂꯩꯄꯥꯛ ꯂꯩꯇꯕꯅꯤꯅ ꯃꯃꯥ ꯂꯩꯄꯥꯛ ꯑꯃ ꯑꯣꯏꯅꯅꯕ ꯍꯣꯠꯅꯕꯒꯤ ꯅꯣꯡꯃꯩ ꯀꯥꯞꯄꯒꯤ ꯂꯥꯟ ꯑꯃ ꯇꯧꯔꯤ꯫ ꯂꯥꯟꯁꯤ ꯃꯣꯏꯒꯤ ꯄꯥꯟꯗꯝꯗꯨ ꯐꯪꯗ꯭ꯔꯤ ꯍꯧꯖꯤꯛ ꯐꯥꯎꯕ꯫ ꯑꯗ ꯄꯥꯟꯗꯝ ꯐꯪꯗ꯭ꯔꯤ ꯐꯥꯎꯗꯤ ꯑꯗꯨꯝ ꯇꯧꯈꯤꯅꯤ꯫ ꯑꯗꯣ ꯄꯥꯟꯗꯝ ꯐꯪꯗ꯭ꯔꯤꯐꯥꯎ ꯇꯧꯅꯤ ꯍꯥꯏꯁꯤ ꯀꯃꯥꯏꯅ ꯇꯧꯗꯅ ꯃꯥ ꯂꯦꯞꯍꯟꯒꯦ ꯍꯥꯏ ꯇꯥꯔꯒꯗꯤ ꯑꯃꯨꯛꯇꯪ ꯈꯨꯠ ꯊꯦꯟꯕ ꯑꯃ ꯆꯪꯉꯦꯕꯀꯣ꯫ ꯑꯁ, ꯃꯁꯤꯗꯤ ꯌꯥꯗꯦꯅ ꯍꯥꯏꯕ ꯑꯃ ꯆꯪꯉꯤꯗꯅ, ꯈꯨꯠ ꯐꯖꯅ ꯑꯝꯇꯪ ꯍꯟꯕ ꯑꯃ ꯆꯪꯉꯦꯕꯀꯣ꯫ ꯑꯗꯨꯒꯤ ꯍꯟꯕꯒꯤ ꯑꯌꯥꯕꯗꯨ ꯑꯩꯈꯣꯏꯒꯤ ꯃꯣꯏꯕꯨ ꯉꯥꯛꯄꯤ ꯁꯦꯟꯕꯤꯔꯤꯕ ꯀꯥꯡꯕꯨꯅ ꯄꯤꯕꯤꯒꯗ꯭ꯔꯥ ꯄꯤꯕꯤꯔꯣꯏꯗ꯭ꯔꯥ, ꯅꯠꯇ꯭ꯔꯒ ꯃꯣꯏꯅ ꯇꯧꯕꯤꯒꯦꯔꯥ ꯇꯧꯕꯤꯔꯣꯏꯔꯥ ꯍꯥꯏꯕ ꯄꯣꯠ ꯑꯃꯒꯤ ꯃꯈꯥꯗ ꯂꯩ꯫ ꯑꯍꯥꯟꯕ ꯔꯥꯎꯟ ꯁꯨꯃꯥꯏꯅ ꯊꯝꯖꯒꯦ꯫ ꯌꯥꯝ ꯅꯨꯡꯉꯥꯏꯖꯩ꯫ ꯃꯊꯪꯁꯤ ꯑꯩ ꯀꯩꯅꯣꯗ, ꯑꯣꯖꯥ ꯗꯥꯛꯇꯔ ꯋꯥꯏ ꯄ꯭ꯔꯦꯃꯥꯅꯟꯗꯗ ꯂꯥꯛꯆꯒꯦ꯫ ꯑꯣꯖꯥ ꯄ꯭ꯔꯦꯃꯥꯅꯟꯗ, ꯑꯩꯈꯣꯏ ꯍꯧꯖꯤꯛ ꯑꯣꯖꯥ ꯍꯦꯃꯟꯇꯅ ꯃꯌꯥꯝꯅꯁꯨꯅꯤ, ꯑꯩꯈꯣꯏꯒꯤ ꯃꯅꯤꯄꯨꯔꯒꯤ ꯃꯄꯥꯟꯗ ꯂꯩꯕ ꯍꯥꯏꯇꯥꯔꯦ, ꯃꯅꯤꯄꯨꯔꯒꯤ ꯃꯄꯥꯟꯗ ꯂꯩꯔꯤꯕ ꯃꯤꯑꯣꯏ ꯀꯌꯥꯅ ꯍꯪꯅꯕꯁꯤ, ꯃꯅꯤꯄꯨꯔꯗ ꯑꯩꯈꯣꯏ ꯃꯩꯇꯩ ꯑꯃꯗꯤ ꯀꯨꯀꯤꯁꯤꯡꯁꯤ ꯂꯩꯃꯤꯟꯅꯩ ꯍꯥꯏ, ꯃꯅꯤꯄꯨꯔꯒꯤ ꯄꯤꯄꯜ ꯉꯥꯛꯇꯅꯤ ꯍꯥꯏ, ꯑꯗꯣ ꯏꯟꯗꯤꯌꯥꯟ ꯁꯤꯇꯤꯖꯦꯟꯅꯤꯁꯨ ꯍꯥꯏ꯫ ꯑꯗꯣ ꯀꯔꯤꯒꯤꯗꯃꯛꯇ ꯃꯁꯤꯒꯤ ꯋꯥꯊꯣꯛꯁꯤ ꯂꯥꯛꯏꯅꯣ, ꯃꯇꯝ ꯁꯥꯡꯅ ꯆꯪꯁꯤꯜꯂꯤꯅꯣ ꯍꯥꯏꯕꯁꯤ ꯂꯥꯛꯄ ꯃꯇꯝꯗ, ꯀꯨꯀꯤꯅ ꯀꯅꯥꯅꯣ, ꯃꯩꯇꯩꯅ ꯀꯅꯥꯅꯣ ꯍꯥꯏꯕ ꯋꯥꯍꯪꯁꯤ, ꯁꯤꯒꯤ ꯋꯥꯍꯪꯁꯤ ꯑꯗꯨꯝ ꯃꯄꯥꯟꯗ ꯂꯩꯔꯤꯕ ꯃꯤꯑꯣꯏꯁꯤꯡꯁꯤꯅ ꯍꯪꯅꯕ ꯋꯥꯍꯪ ꯑꯃꯈꯛꯁꯨ ꯑꯣꯏ꯫ ꯍꯥꯏꯔꯤꯕ ꯍꯪꯅꯔꯤꯕ ꯋꯥꯍꯪꯁꯤꯗ ꯑꯣꯖꯥ ꯍꯦꯃꯟꯇꯅ ꯀꯨꯀꯤꯁꯤ ꯀꯝꯗꯧ ꯃꯇꯧꯅ ꯃꯅꯤꯄꯨꯔꯗ ꯌꯥꯝ ꯁꯝꯄꯠꯅ ꯑꯩꯈꯣꯏꯒꯤ ꯈꯤꯇꯪ ꯃꯌꯥꯝꯅꯁꯨ ꯑꯗꯨꯝ ꯈꯪꯕ ꯌꯥꯕ ꯃꯑꯣꯡꯗ ꯊꯝꯕꯤꯈ꯭ꯔꯦ꯫ ꯑꯗꯣ ꯉꯁꯥꯏꯒꯤ ꯀꯨꯀꯤꯁꯤꯡꯁꯤꯅ ꯃꯌꯥꯝꯅ ꯃꯄꯥꯟꯗ ꯂꯩꯔꯤꯕ ꯃꯤꯑꯣꯏ ꯀꯌꯥꯅ ꯀꯨꯀꯤꯁꯤꯡꯁꯤ ꯀꯝꯗꯧꯅ ꯂꯥꯛꯄ, ꯃꯩꯇꯩꯅ ꯀꯅꯥꯅꯣ ꯍꯥꯏꯕꯁꯤ ꯁꯤꯒꯤ ꯃꯇꯥꯡꯗ ꯊꯝꯈ꯭ꯔꯕ ꯃꯇꯨꯡꯗ ꯑꯣꯖꯥꯗ ꯑꯃꯨꯛ ꯂꯥꯛꯆꯒꯦ꯫ ꯉꯁꯤ ꯊꯝꯖꯔꯤꯕ ꯃꯔꯨꯑꯣꯏꯕ ꯑꯩꯈꯣꯏ ꯇꯣꯄꯤꯛꯁꯤꯗ "Why frequent pairing in Jiribam?" ꯑꯣꯖꯥꯒꯤ ꯃꯣꯠꯇꯗꯤ ꯀꯃꯥꯏꯅ ꯑꯍꯥꯟꯕꯒꯤ ꯑꯣꯏꯅ ꯐꯣꯡꯗꯣꯛꯄꯤꯅꯤꯡꯉꯤ, ꯀꯃꯥꯏꯅ ꯊꯝꯕꯤꯅꯤꯡꯉꯤ? ꯃꯁꯤ ꯑꯩꯈꯣꯏ ꯀꯩꯅꯣꯅꯁꯨ, ꯏꯗꯤꯇꯔꯅꯁꯨ, ꯑꯣꯖꯥ ꯍꯦꯃꯟꯇꯅꯁꯨ ꯐꯖꯅ ꯊꯝꯕꯤꯈ꯭ꯔꯦꯀꯣ꯫ ꯑꯩꯈꯣꯏꯒꯤ "Why frequent firing in Jiribam?" ꯍꯥꯏꯁꯤ, ꯑꯁꯤꯗꯤ ꯐꯦꯛꯅꯤꯀꯣ꯫ ꯁꯤꯗꯤ ꯐꯦꯛ ꯍꯥꯏꯗꯤ ꯑꯆꯨꯝꯕ ꯄꯣꯠꯅꯦꯕ꯫ ꯃꯁꯤꯗ ꯃꯔꯩ ꯌꯦꯠꯅꯕ ꯀꯩꯝꯇ ꯀꯩꯅꯣ ꯑꯣꯏꯗꯦ꯫ ꯇꯧꯕꯇꯕꯨ ꯀꯩꯗꯧꯕꯩ ꯀꯥꯞꯄꯛꯏꯅꯣ ꯁꯤ ꯃꯔꯝꯁꯤꯅꯦꯕ ꯑꯩꯈꯣꯏꯅ ꯍꯪꯕꯤꯔꯤꯁꯦ꯫ ꯃꯔꯝꯁꯦ ꯑꯩꯒꯤꯗꯗꯤ, ꯑꯩꯒꯤ ꯁꯕꯃꯤꯁꯟꯗꯗꯤ ꯃꯁꯤ ꯂꯝ ꯂꯧꯁꯤꯟꯒꯦ ꯍꯥꯏꯕꯅꯤꯅꯦ꯫ ꯂꯝ ꯂꯧꯁꯤꯟꯕ ꯍꯥꯏꯁꯤ ꯃꯐꯝꯗꯨ ꯂꯩꯕ ꯃꯤꯗꯨ ꯇꯥꯟꯊꯣꯛꯑꯒ, ꯇꯛꯈꯥꯏꯔꯒ ꯑꯣꯀꯨꯄꯥꯏ ꯇꯧꯕ ꯍꯥꯏꯁꯤꯗꯤ ꯋꯥꯔꯒꯤ ꯃꯇꯝꯗ ꯇꯧꯅꯕ ꯊꯕꯛꯅꯤ꯫ ꯋꯥꯔ ꯇꯧꯔꯤꯁꯦ ꯀꯔꯤ ꯅꯠꯇꯦꯅꯦ꯫ ꯉꯁꯤꯐꯥꯎꯗ ꯄ꯭ꯔꯤꯊꯤꯕꯤꯗ ꯂꯥꯟ ꯀꯥꯞꯅꯩꯁꯦ ꯂꯝ ꯂꯧꯁꯤꯟꯕꯒꯤ ꯋꯥꯔꯤ ꯉꯥꯛꯇꯅꯦꯕ꯫ ꯂꯝꯗꯨ ꯑꯣꯀꯨꯄꯥꯏ ꯇꯧꯅꯕ, ꯂꯝꯗꯨ ꯃꯣꯏ ꯃꯈꯥꯗ ꯊꯝꯅꯕ ꯍꯣꯠꯅꯕꯅꯦꯕ꯫ ꯑꯗ ꯑꯩꯈꯣꯏꯁꯨ ꯆꯞ ꯃꯥꯟꯅꯩ꯫ ꯑꯩꯈꯣꯏꯁꯤꯁꯨ ꯑꯩꯈꯣꯏꯒꯤ ꯃꯩꯇꯩ ꯇꯥꯕ ꯂꯝꯁꯤꯡ, ꯃꯔꯨꯑꯣꯏꯅ ꯁꯤꯗꯩꯁꯤꯗ ꯁꯤ ꯑꯦꯇꯦꯛ ꯇꯧꯔꯒ ꯂꯧꯁꯤꯜꯂꯒ ꯂꯩꯅꯕꯅꯦꯕ꯫ ꯑꯗꯨꯅ ꯑꯩꯈꯣꯏꯅ ꯆꯦꯟꯕꯤꯒꯅꯨ ꯍꯥꯏꯗꯤ ꯆꯦꯟꯕꯤꯒꯅꯨ, ꯆꯦꯟꯗꯕꯨꯗꯤ ꯌꯥꯔꯣꯏ꯫ ꯍꯤꯡꯕ ꯍꯥꯏꯁꯤꯅ, ꯂꯥꯏꯐ ꯍꯥꯏꯁꯤꯅ ꯈ꯭ꯋꯥꯏ ꯃꯔꯨ ꯑꯣꯏꯕꯅ ꯆꯦꯟꯕꯒꯤ ꯋꯥꯔꯤꯅꯦꯕꯀꯣ꯫ ꯑꯗꯨ ꯖꯤꯔꯤꯒꯤꯗꯤ ꯀꯥꯞꯇ꯭ꯔꯤꯉꯩꯗ ꯍꯥꯟꯅ ꯆꯦꯟꯈ꯭ꯔꯕꯅꯤ ꯃꯩꯇꯩꯗꯤ꯫ ꯄ꯭ꯂꯥꯟ ꯑꯃꯒ ꯂꯣꯏꯅꯅꯤ ꯃꯣꯏ ꯇꯧꯔꯤꯁꯤ꯫ ꯏꯆꯝ ꯆꯝꯅ ꯍꯦꯛꯇ ꯂꯥꯛꯑꯒ ꯉꯥꯏꯍꯥꯛ ꯁꯥꯎꯅꯤꯡꯕꯒꯤ ꯅꯣꯡꯃꯩ ꯑꯃꯅꯤ ꯀꯥꯞꯄ, ꯕꯣꯝ ꯑꯃꯅꯤ ꯂꯪꯁꯤꯜꯂꯛꯄꯒꯤ ꯋꯥ ꯅꯠꯇꯦꯕ꯫ ꯗꯥꯏꯔꯦꯛ ꯑꯦꯇꯦꯛꯅꯤ ꯑꯩꯈꯣꯏ ꯁꯤꯚꯤꯂꯤꯌꯥꯟꯗ ꯇꯧꯔꯤꯁꯦ꯫ ꯖꯤꯔꯤꯁꯤꯗꯤ ꯑꯟꯗꯤꯐꯦꯟꯗꯦꯠ ꯚꯤꯂꯦꯖꯅꯦꯕ꯫ ꯑꯟꯗꯤꯐꯦꯟꯗꯦꯠ ꯍꯥꯏꯗꯤ ꯂꯥꯟ ꯌꯥꯎꯗꯕ, ꯄꯨꯂꯤꯁꯀ ꯀꯩꯒ ꯉꯥꯛꯇꯅ ꯈꯣꯠꯇꯅ ꯕꯪꯀꯔꯒ ꯁꯥꯗꯕ, ꯀꯔꯤꯝ ꯇꯧꯗꯕ ꯑꯗꯨꯝꯕ ꯑꯟꯗꯤꯐꯦꯟꯗꯦꯠ ꯚꯤꯂꯦꯖꯅꯦꯕ꯫ ꯑꯟꯗꯤꯐꯦꯟꯗꯦꯠ ꯚꯤꯂꯦꯖꯇ ꯂꯥꯟ ꯇꯧꯕ, ꯏꯟꯗꯤꯁꯀ꯭ꯔꯤꯃꯤꯅꯦꯠ ꯐꯥꯌꯔꯤꯡ ꯇꯧꯕ, ꯕꯣꯝ ꯂꯪꯁꯤꯟꯕꯁꯤ ꯀꯔꯤꯝ ꯌꯥꯗꯕꯅꯤ ꯅꯤꯌꯣꯝꯗ꯫ ꯅꯤꯌꯣꯝ ꯍꯥꯏꯁꯤ ꯏꯟꯇꯔꯅꯦꯁꯅꯦꯜ ꯂꯣꯒꯤꯅꯤ, ꯋꯥꯔꯒꯤ ꯂꯣ, ꯋꯥꯔ, ꯏꯟꯇꯔꯅꯦꯁꯅꯦꯜ ꯍ꯭ꯌꯨꯃꯦꯅꯤꯇꯦꯔꯤꯌꯟ ꯂꯣ ꯍꯥꯏꯁꯦ꯫ ꯑꯗꯨꯕꯨ ꯑꯟꯗꯤꯐꯦꯟꯗꯦꯠ ꯚꯤꯂꯦꯖꯁꯤ ꯍꯧꯖꯤꯛꯇꯤ ꯋꯥꯔꯒꯤ ꯕꯦꯇꯜ ꯐꯤꯜ ꯑꯣꯏꯔꯦ꯫ ꯑꯗꯨꯒ ꯃꯗꯩ ꯍꯦꯟꯗꯣꯛꯇꯅ ꯑꯩꯈꯣꯏ ꯏꯟꯗꯤꯌꯥꯒꯤ ꯑꯥꯔꯃꯤ ꯁꯤꯒꯠꯂꯕꯅꯤ, CRPF ꯁꯤꯒꯠꯂꯕꯅꯤ, ꯁꯣꯛꯀꯠꯂꯕꯅꯤ꯫ ꯑꯗꯨꯅ ꯃꯁꯤꯗꯤ ꯑꯁꯦꯡꯕꯗꯤ ꯃꯣꯏꯒꯤ ꯄꯥꯟꯗꯝꯗꯤ ꯖꯤꯔꯤꯁꯤꯗ ꯏꯊꯅꯤꯛ ꯀ꯭ꯂꯤꯟꯁꯤꯡ ꯇꯧꯕꯅꯦꯕ꯫ ꯆꯨꯔꯆꯥꯟꯄꯨꯔ ꯏꯊꯅꯤꯛ ꯀ꯭ꯂꯤꯟꯁꯤꯡ ꯀꯝꯄ꯭ꯂꯤꯠ꯫ ꯆꯨꯔꯆꯥꯟꯄꯨꯔꯗ ꯃꯩꯇꯩ ꯑꯃ ꯇꯥꯗ꯭ꯔꯦꯗꯅꯀꯣ꯫ ꯑꯗꯒꯤ ꯃꯩꯇꯩꯅ ꯂꯩꯔꯝꯃꯦ ꯍꯥꯏꯕꯒꯤ ꯏꯚꯤꯗꯦꯟꯁꯇꯨꯐꯥꯎꯗ ꯁꯦꯇꯦꯂꯥꯏꯠ ꯏꯃꯦꯖ ꯅꯨꯡ ꯂꯩꯅꯤ, ꯀꯣꯟꯅ ꯏꯚꯤꯗꯦꯟꯁ ꯄꯨꯊꯣꯔꯛꯀꯅꯤ, ꯗꯦꯠꯁ ꯗꯤꯐ꯭ꯔꯦꯟ ꯊꯤꯡꯅꯤ꯫ ꯍꯧꯖꯤꯛꯀꯤ ꯑꯣꯏꯅꯗꯤ ꯆꯥꯎꯔꯥꯛꯄ ꯑꯃ ꯃꯨꯠꯍꯜꯂꯕꯅꯦꯕ ꯃꯩꯇꯩꯅ ꯂꯩꯔꯝꯕ ꯃꯐꯝꯁꯤꯡꯗꯣ, ꯆꯨꯔꯆꯥꯟꯄꯨꯔ, ꯑꯗꯩ ꯀꯥꯡꯄꯣꯛꯄꯤ, ꯑꯗꯩ ꯇꯦꯡꯅꯧꯄꯜ, ꯃꯣꯔꯦ ꯑꯁ꯭ꯋꯥꯏꯒꯁꯤ ꯀꯝꯄ꯭ꯂꯤꯠ ꯖꯤꯅꯣꯁꯥꯏꯠ ꯀꯦꯝꯄꯦꯟ, ꯑꯗꯒꯤ ꯑꯩꯈꯣꯏ ꯏꯊꯅꯤꯛ ꯀ꯭ꯂꯤꯟꯁꯤꯡ ꯍꯥꯏꯔꯦ ꯑꯔꯥꯏꯕ ꯂꯣꯟꯗ, ꯏꯊꯅꯤꯛ ꯀ꯭ꯂꯤꯟꯁꯤꯡꯒꯤ ꯀꯝꯄ꯭ꯂꯤꯠꯂꯤ ꯂꯣꯏꯔꯤꯁꯦ꯫ ꯑꯗꯨꯅ ꯃꯗꯨꯒꯤ ꯄꯥꯔꯠ ꯑꯃꯅꯤ ꯆꯪꯁꯤꯜꯂꯛꯏꯁꯦ꯫ ꯑꯩꯈꯣꯏꯅ ꯑꯁꯣꯝꯗ ꯅꯣꯡꯃꯩ ꯀꯥꯞꯇ꯭ꯔꯦ, ꯑꯗꯨꯅ ꯁꯣꯝꯗ ꯑꯃꯨꯛ ꯀꯥꯞꯄꯦ ꯍꯥꯏꯕ ꯋꯥ ꯅꯠꯇꯦ, ꯇꯥꯡꯀꯛ ꯇꯥꯡꯀꯛ ꯅꯥꯏꯅ ꯇꯧꯖꯔꯛꯄꯅꯦꯕ꯫ ꯖꯤꯔꯤꯒꯤ ꯇꯔꯟ ꯂꯥꯛꯄꯩ ꯋꯥꯅꯤ, ꯖꯤꯔꯤꯁꯤꯗ ꯏꯊꯅꯤꯛ ꯀ꯭ꯂꯤꯟꯁꯤꯡꯁꯤ ꯇꯧꯕꯩ ꯋꯥꯅꯤ꯫ ꯃꯁꯤ ꯆꯥꯎꯔꯥꯛꯄ ꯑꯃ ꯂꯣꯏꯔꯛꯄꯒꯤ ꯋꯥꯔꯤꯅꯤ꯫ ꯖꯤꯔꯤꯁꯤꯁꯨ ꯑꯌꯥꯝꯕ ꯃꯣꯏꯅ ꯉꯝꯕꯒꯤ ꯃꯑꯣꯡꯅꯤ꯫ ꯑꯁꯦꯡꯕꯗꯤ ꯃꯣꯏ ꯃꯊꯛꯇ ꯂꯥꯟꯁꯤ ꯏꯟꯗꯤꯌꯥ ꯒꯣꯚꯔꯟꯃꯦꯟꯠꯅ ꯆꯪꯁꯤꯜꯂꯒ ꯅꯣꯡꯃꯩ ꯀꯥꯞꯀꯗꯕꯅꯦꯕ꯫ ꯑꯩꯈꯣꯏ ꯁꯤꯅ ꯀꯥꯞꯇꯕ꯫ ꯀꯔꯤ ꯉꯥꯏꯅꯣ ꯈꯪꯗꯦꯕ꯫ ꯑꯩꯅ ꯈꯟꯕꯗ ꯂꯣꯏꯅ ꯂꯧꯁꯤꯟꯈ꯭ꯔꯒ ꯃꯤꯒ ꯑꯝꯇ ꯇꯥꯗꯅ ꯖꯤꯔꯤꯒꯁꯤ ꯏꯔꯥꯕꯣꯠꯀ ꯂꯩꯕ, ꯑꯗꯩ DC ꯑꯣꯐꯤꯁꯀ ꯂꯩꯕ, SP ꯑꯣꯐꯤꯁꯀ ꯂꯩꯕ, ꯑꯁ꯭ꯋꯥꯏꯒꯤ ꯃꯇꯦꯛ ꯈꯔꯁꯤ ꯃꯤ ꯂꯩꯍꯧꯔꯒ ꯑꯇꯩꯁꯤꯅ ꯃꯣꯏꯅ ꯂꯣꯏ ꯂꯧꯁꯤꯟꯈꯤꯕꯁꯤ ꯄꯥꯝꯃꯤꯕ ꯖꯥꯠꯂꯥ ꯑꯩꯈꯣꯏ ꯚꯥꯞ ꯇꯥꯗꯦ꯫ ꯑꯗꯩ ꯃꯣꯏꯅ ꯑꯃꯨꯛ ꯇꯧꯔꯤꯁꯤꯅ ꯑꯇꯣꯞꯄ ꯒ꯭ꯔꯨꯞꯇꯤ ꯃꯣꯏ ꯈꯨꯠ ꯊꯥꯗꯦ꯫ ꯑꯣꯟꯂꯤ ꯃꯩꯇꯩꯗ ꯍꯣꯖ ꯍꯣꯖ ꯊꯥꯕꯩ ꯋꯥꯅꯦꯕ꯫ ꯕꯤꯁꯅꯨꯄ꯭ꯔꯤꯌꯥ ꯈꯔ ꯄꯥꯜꯂꯦ ꯍꯥꯏꯕ꯭ꯔꯥ, ꯑꯗꯥꯏ ꯈꯔ ꯀꯥꯞꯁꯜꯂꯦ ꯍꯥꯏꯕ꯭ꯔꯥ, ꯑꯗꯨꯃꯥꯏꯅ ꯇꯧꯕ ꯑꯩꯈꯣꯏ ꯇꯥꯏ꯫ ꯑꯗꯨꯅ ꯇꯥꯛꯄꯗꯤ ꯃꯩꯇꯩꯁꯤꯗ ꯇꯥꯔꯒꯦꯠꯅꯤ꯫ ꯑꯗꯨꯗꯤ ꯚꯦꯔꯤ ꯀ꯭ꯂꯤꯌꯥꯔ ꯑꯣꯏꯔꯦ꯫ ꯃꯣꯏꯅ ꯇꯧꯔꯤꯁꯤ ꯏꯊꯅꯤꯛ ꯀ꯭ꯂꯤꯟꯁꯤꯡ, ꯃꯐꯝꯗꯨꯗ ꯂꯩꯕ ꯍꯧꯖꯤꯛꯀꯤ ꯒ꯭ꯔꯨꯞꯇꯣ ꯂꯣꯏꯁꯤꯟꯕ, ꯃꯥꯡꯍꯟꯕꯁꯤꯅꯦꯕ꯫ ꯃꯤ ꯑꯃ ꯍꯥꯠꯄ ꯌꯥꯏ, ꯑꯅꯤ ꯍꯥꯠꯄ ꯌꯥꯏ꯫ My intention to destroy in whole, in part, a ethnic group, a religious group, a linguistic group, or ꯅꯠꯇ꯭ꯔꯒ ꯑꯦ ꯄꯣꯂꯤꯇꯤꯀꯦꯜ ꯑꯥꯏꯗꯤꯌꯥ ꯂꯩꯕ ꯃꯤꯗꯨ ꯑꯦꯇꯦꯛ ꯇꯧꯕꯗꯣ ꯑꯃꯕꯨ ꯍꯥꯠꯂꯁꯨ, ꯑꯅꯤꯕꯨ ꯍꯥꯠꯂꯁꯨ, ꯃꯥꯒꯤ ꯏꯟꯇꯦꯟꯁꯟꯗꯨ ꯌꯥꯎ ꯇꯥꯔꯒꯗꯤ ꯃꯗꯨ ꯖꯤꯅꯣꯁꯥꯏꯠ ꯍꯥꯏꯅꯦꯕ꯫ ꯏꯊꯅꯤꯛ ꯀ꯭ꯂꯤꯟꯁꯤꯡ ꯑꯁꯦ ꯑꯗꯨꯅꯦꯕ꯫ ꯑꯁꯦꯡꯕꯗꯤ ꯃꯣꯏꯅ ꯀꯥꯞꯄꯤꯁꯦ ꯀꯩꯅꯣ, ꯏꯊꯅꯤꯛ ꯀ꯭ꯂꯤꯟꯁꯤꯡꯒꯤ ꯀꯦꯝꯄꯦꯟꯅꯦ, ꯄꯥꯔꯠ ꯑꯃꯅꯦꯕ꯫ ꯑꯗꯨꯒ ꯃꯣꯏꯅ ꯑꯩꯈꯣꯏ ꯑꯥꯔꯃꯤꯒꯤ ꯂꯣꯟꯗ ꯑꯦꯔꯤꯌꯥ ꯗꯣꯃꯤꯅꯦꯁꯟ ꯍꯥꯏ꯫ ꯃꯣꯏꯁꯤ ꯑꯦꯔꯤꯌꯥ ꯗꯣꯃꯤꯅꯦꯁꯟ ꯅꯠꯇ꯭ꯔꯦ, ꯃꯐꯝꯗꯨ ꯄꯨꯔꯥ ꯑꯣꯀꯨꯄꯥꯏ ꯇꯧꯕ, ꯑꯣꯀꯨꯄꯥꯏ ꯇꯦꯔꯤꯇꯣꯔꯤ ꯍꯥꯏꯁꯦ ꯑꯩꯈꯣꯏꯒꯤ ꯂꯣꯒꯤ ꯃꯔꯣꯟꯗ ꯍꯥꯏꯔꯒ, ꯑꯗꯨꯅ ꯑꯣꯀꯨꯄꯥꯏ ꯇꯦꯔꯤꯇꯣꯔꯤ ꯑꯣꯏꯍꯟꯒꯗꯣꯏꯅꯤ꯫ ꯑꯣꯀꯨꯄꯥꯏ ꯇꯦꯔꯤꯇꯣꯔꯤ ꯑꯣꯏꯕꯅꯕꯨ ꯆꯨꯔꯆꯥꯟꯄꯨꯔꯗ ꯀꯔꯤꯝ ꯇꯧ ꯉꯝꯗꯦꯅ, ꯅꯣ ꯂꯣ, ꯏꯟꯗꯤꯌꯥꯒꯤ ꯂꯣ ꯆꯠꯅꯗꯦ ꯑꯥꯗ ꯆꯨꯔꯆꯥꯟꯄꯨꯔꯗ꯫ ꯀꯥꯡꯄꯣꯛꯄꯤꯗ ꯏꯟꯗꯤꯌꯥꯒꯤ ꯂꯣ ꯆꯠꯅꯗꯦ, ꯑꯗꯒꯤꯗꯤ ꯑꯩꯈꯣꯏꯒꯤ ꯇꯦꯡꯅꯧꯄꯜꯗ ꯏꯟꯗꯤꯌꯥꯒꯤ ꯂꯣ ꯆꯠꯅꯗꯦ, ꯐꯦꯖꯣꯜꯗ ꯏꯟꯗꯤꯌꯥꯒꯤ ꯂꯣ ꯆꯠꯅꯗꯦ꯫ ꯀꯩꯒꯤꯅꯣꯕꯨ, they occupy those territory, ꯃꯣꯏꯒꯤꯅꯦ ꯀ꯭ꯂꯦꯝ ꯇꯧꯈꯠꯂꯛꯑꯕꯅꯤ꯫ ꯃꯁꯤ ꯃꯃꯨ ꯊꯤꯗꯦꯛꯄ ꯑꯃ ꯆꯪꯉꯤ꯫ ꯑꯣꯀꯨꯄꯥꯏ ꯇꯦꯔꯤꯇꯣꯔꯤꯁꯤ ꯂꯤꯕꯔꯦꯁꯟ ꯑꯃ ꯆꯪꯉꯤ꯫ We need liberation from the occupier, occupy forceꯇꯒꯤ liberation ꯑꯃ ꯆꯪꯉꯤ꯫ ꯑꯗꯨ ꯅꯠꯇ꯭ꯔꯒꯗꯤ ꯑꯩꯈꯣꯏ ꯇꯨꯡ ꯀꯣꯏꯅ ꯑꯣꯀꯨꯄꯥꯏ ꯇꯧꯁꯟꯈ꯭ꯔꯒꯗꯤ ꯈꯔ ꯂꯩꯔꯒ ꯃꯣꯏꯒꯤꯅꯦ ꯀ꯭ꯂꯦꯝ ꯇꯧꯔꯛꯑꯅꯦꯕ꯫ ꯑꯗꯨꯅ ꯃꯁꯤ ꯑꯩꯈꯣꯏ ꯊꯨꯗꯦꯛꯄ ꯑꯃ ꯆꯪꯉꯤ꯫ ꯑꯗꯨꯅ ꯍꯧꯖꯤꯛ ꯂꯨꯔꯤꯁꯦ ꯑꯁꯦꯡꯕꯗꯤ ꯑꯩꯈꯣꯏꯅ ꯏꯟꯗꯤꯌꯥꯒꯤ ꯀꯩꯅꯣꯁꯤꯅ, ꯐꯣꯔꯁꯁꯤꯅ, ꯏꯟꯗꯤꯌꯥ ꯍꯥꯏꯁꯦ ꯑꯩꯈꯣꯏ ꯏꯟꯀ꯭ꯂꯨꯗꯤꯡ ꯃꯅꯤꯄꯨꯔꯅꯤꯀꯣ ꯑꯩꯈꯣꯏ ꯍꯥꯏꯖꯩꯁꯦ, ꯃꯅꯤꯄꯨꯔꯒꯤ ꯂꯣ ꯑꯦꯟ ꯑꯣꯔꯗꯔ ꯀꯅꯥꯅ ꯄꯥꯏ ꯈꯣꯠꯂꯤ ꯑꯩꯈꯣꯏ ꯑꯃꯨꯛ ꯍꯣꯔꯦꯟ ꯑꯃꯨꯛ ꯅꯩꯅꯁꯦꯕꯀꯣ꯫ ꯑꯗꯣ ꯏꯟꯗꯤꯌꯥꯒꯤ ꯐꯣꯔꯁꯁꯤꯅ ꯑꯁꯦꯡꯕꯗꯤ ꯁꯤꯒꯤꯁꯤꯗ ꯑꯦꯒ꯭ꯔꯦꯁꯤꯞ, ꯑꯩꯈꯣꯏ ꯅꯍꯥꯟꯋꯥꯏꯗꯤ ꯃꯤꯂꯤꯇꯔꯤ ꯀ꯭ꯔꯦꯛꯗꯥꯎꯟꯗꯪ ꯍꯥꯏꯔꯝꯕꯅꯤ, ꯍꯧꯖꯤꯛꯇꯤ ꯃꯤꯂꯤꯇꯔꯤ ꯏꯆꯝ ꯆꯝꯕ ꯃꯤꯂꯤꯇꯔꯤ ꯀ꯭ꯔꯦꯛꯗꯥꯎꯟ ꯌꯥꯔꯣꯏ, ꯑꯦꯒ꯭ꯔꯦꯁꯤꯞ ꯃꯤꯂꯤꯇꯔꯤ ꯀ꯭ꯔꯦꯛꯗꯥꯎꯟ ꯑꯃ ꯆꯪꯉꯦꯕ꯫ ꯑꯗꯨ ꯅꯠꯇ꯭ꯔꯒꯗꯤ ꯅꯣ ꯑꯣꯞꯁꯟ, ꯑꯣꯞꯁꯟ ꯂꯩꯇꯦ꯫ ꯃꯣꯏꯅ ꯂꯝ ꯂꯧꯁꯟꯈꯤ ꯄꯤꯊꯣꯛꯈꯤꯕ ꯑꯃ, ꯂꯧꯖꯔꯣ, ꯂꯧꯖꯔꯣ, ꯅꯣꯏꯅ ꯀꯥꯞꯄ ꯀꯥꯞꯄꯒ ꯃꯤ ꯇꯥꯟꯊꯣꯛꯇꯅ ꯃꯌꯥꯝ ꯃꯩ ꯊꯥꯕꯗꯨ ꯅꯣꯏꯒꯤ ꯑꯣꯏꯖꯔꯣ, this belong to you, whatever you achieve, ꯅꯪꯒꯤꯅꯤ, ꯂꯧꯖꯔꯣ ꯍꯥꯏꯅ ꯑꯗꯨꯃꯥꯏꯅ ꯄꯤꯊꯣꯛꯈꯤꯕ ꯑꯃ, ꯅꯠꯇ꯭ꯔꯒꯅ ꯃꯣꯏꯁꯤ ꯇꯛꯊꯣꯛꯅꯕ ꯏꯟꯗꯤꯌꯥꯒꯤ ꯐꯣꯔꯁ ꯃꯌꯥꯝ ꯂꯩꯗꯅꯀꯣ, CRPF ꯑꯣꯏꯕ ꯌꯥꯏ, ꯑꯗꯒꯤꯗꯤ ꯏꯟꯗꯤꯌꯥꯟ ꯑꯥꯔꯃꯤ ꯑꯣꯏꯕ ꯌꯥꯏ, ꯑꯁꯥꯝ ꯔꯥꯏꯐꯜ ꯑꯣꯏꯕ ꯌꯥꯏ, ꯑꯗꯩ ꯃꯅꯤꯄꯨꯔ ꯄꯨꯂꯤꯁꯀ ꯀꯝꯕꯥꯏꯟ ꯇꯤꯝ ꯑꯃ ꯆꯪꯁꯤꯜꯂꯒ ꯑꯦꯒ꯭ꯔꯦꯁꯤꯞ ꯃꯤꯂꯤꯇꯔꯤ ꯀ꯭ꯔꯦꯛꯗꯥꯎꯟ ꯅꯠꯇ꯭ꯔꯗꯤ ꯎꯄꯥꯏ ꯁꯨꯡꯂꯩ ꯂꯩꯇ꯭ꯔꯦ꯫ ꯑꯩꯅ ꯈꯟꯕꯗ ꯃꯤꯂꯤꯇꯔꯤ ꯀ꯭ꯔꯦꯛꯗꯥꯎꯟꯁꯤ ꯃꯁꯤ ꯀꯨꯏꯔꯔꯣꯏ, ꯇꯧꯗꯕ ꯌꯥꯔꯔꯣꯏ꯫ ꯇꯧꯗꯕ ꯌꯥꯔꯔꯣꯏ ꯍꯥꯏꯗꯤ ꯏꯟꯗꯤꯌꯥꯁꯦ ꯃꯥꯏꯊꯤꯔꯛꯀꯗꯣꯔꯦꯕ ꯂꯥꯁꯇ꯫ ꯑꯩꯈꯣꯏꯅ ꯉꯥꯏꯗꯣꯏꯁꯤ ꯀꯩꯅꯣ? ꯏꯟꯗꯤꯌꯥꯒꯤ ꯌꯥꯝ ꯁꯤꯕ ꯅꯠꯇꯦ, ꯃꯤ ꯃꯉꯥꯒꯨꯝꯕ ꯀꯩꯒꯨꯝꯕꯗꯤ ꯁꯤꯔ ꯃꯥꯜꯂꯦ꯫ ꯑꯩꯈꯣꯏꯒꯤ ꯃꯤꯆꯝ ꯅꯨꯡꯁꯤꯕ ꯃꯅꯤꯄꯨꯔ ꯄꯨꯂꯤꯁ ꯁꯤꯕꯒꯤ ꯋꯥꯅꯤ꯫ ꯏꯟꯗꯤꯌꯥꯒꯤ ꯑꯣꯏꯅꯗꯤ ꯃꯤ ꯃꯉꯥꯔꯛ, ꯃꯤ ꯀꯩꯅꯣꯒꯤ ꯀꯨꯀꯤ ꯃꯤꯂꯤꯇꯦꯟꯅ ꯀꯤꯜ ꯇꯧꯔꯤꯁꯤ 16 ꯃꯦ 2023ꯗ ꯑꯂꯣꯛ ꯔꯥꯎ ꯑꯣꯐ ꯑꯁꯥꯝ ꯔꯥꯏꯐꯜ ꯁꯤꯔꯦ꯫ ꯑꯗꯒꯤ BSFꯀꯤ ꯑꯃ ꯖꯨꯟ 5, 2023ꯗ ꯔꯟꯖꯤꯠ ꯌꯥꯗꯕ ꯑꯃ ꯁꯤꯈ꯭ꯔꯦ꯫ ꯑꯗꯒꯤꯗꯤ ꯑꯦꯄ꯭ꯔꯤꯜ 26, 2024ꯗ M ꯁꯔꯀꯥꯔ ꯍꯥꯏꯕ ꯑꯃ ꯁꯤꯈ꯭ꯔꯦ꯫ ꯑꯗꯩ CRPFꯀꯤ ꯑꯃ ꯑꯔꯨꯞ ꯁꯥꯏꯅꯤ ꯍꯥꯏꯕ ꯑꯃ ꯁꯤꯈ꯭ꯔꯦ, ꯑꯦꯄ꯭ꯔꯤꯜ 26, 2024ꯗ꯫ ꯑꯗꯩ ꯉꯔꯥꯡꯒꯤ 14 ꯖꯨꯂꯥꯏ 2024ꯗꯨꯒ꯫ ꯑꯗꯨꯅ ꯊꯣꯛꯏꯕ ꯏꯟꯁꯤꯗꯦꯟꯁꯦ ꯑꯃꯨꯛꯇ ꯅꯠꯇꯦꯕ ꯇꯧꯔꯛꯏꯁꯤ, ꯌꯥꯝꯅ ꯋꯥꯏꯗ ꯁ꯭ꯄ꯭ꯔꯦꯗ ꯑꯣꯏꯅ, ꯋꯥꯏꯗ ꯁ꯭ꯄ꯭ꯔꯦꯗ ꯀꯧꯋꯦ ꯑꯩꯈꯣꯏ ꯂꯣꯒꯤ ꯃꯔꯣꯟꯗ, ꯋꯥꯏꯗ ꯁ꯭ꯄ꯭ꯔꯦꯗ ꯑꯃ ꯁꯤꯁꯇꯦꯃꯦꯇꯤꯛꯅꯦꯕ꯫ ꯏꯆꯝ ꯆꯝꯅ ꯅꯣꯡꯃꯩ ꯗꯥꯡ ꯀꯥꯞꯄ ꯈꯣꯠꯇꯅ ꯆꯦꯟꯈꯤꯕ ꯅꯠꯇꯦꯕ꯫ ꯑꯩꯈꯣꯏꯅ ꯈꯪꯉꯦ ꯉꯁꯥꯏꯒꯤ ꯃꯣꯡꯕꯨꯡꯒ ꯍꯥꯏꯕ, ꯑꯗꯒꯤ ꯁꯩꯖꯥꯡ ꯀꯨꯀꯤ ꯚꯤꯂꯦꯖ ꯀꯥꯏꯁꯤ ꯆꯤꯡ ꯑꯣꯏ ꯀꯩ ꯑꯣꯏ ꯇꯧꯕꯁꯤ ꯑꯩꯈꯣꯏꯅ ꯏꯉꯥꯡ ꯉꯥꯡꯅ ꯎꯔꯕꯅꯤ꯫ ꯃꯣꯏꯁꯦ ꯆꯠꯇꯅ ꯅꯣꯡꯃꯩ ꯄꯥꯏꯔ ꯔꯣꯕꯤꯟ ꯊꯥꯜꯂ ꯌꯦꯡꯕꯤꯒꯦꯔꯥ, ꯕꯥꯏꯅꯣꯀꯨꯂꯔ ꯊꯥꯜꯂ ꯌꯦꯡꯕꯤꯒꯦꯔꯥ, ꯏꯉꯥꯡ ꯉꯥꯡꯅ ꯎꯔꯕ ꯄꯣꯠꯅꯤ ꯃꯣꯏꯅ ꯇꯧꯔꯤꯕ ꯑꯦꯇꯦꯛꯁꯦ꯫ ꯑꯗꯨꯅ ꯑꯩ ꯃꯁꯤꯐꯥꯎꯗ ꯍꯧꯖꯤꯛꯐꯥꯎꯗ ꯗꯤꯁꯥꯏꯁꯤꯞ ꯑꯣꯏꯕ ꯃꯤꯂꯤꯇꯔꯤ ꯀ꯭ꯔꯦꯛꯗꯥꯎꯟ ꯑꯃ ꯇꯧꯗꯕꯁꯦ, ꯃꯁꯤꯗꯤ ꯌꯥꯝꯅ ꯁꯔꯄ꯭ꯔꯥꯏꯁ ꯃꯨꯚꯅꯤ from the Government India꯫ ꯑꯗꯨꯅ ꯂꯥꯁꯇ ꯁꯨꯃꯥꯏꯅ ꯇꯧꯔꯒꯗꯤ ꯎꯄꯥꯏ ꯂꯩꯇꯦꯅꯦꯀꯣ꯫ ꯑꯩꯈꯣꯏ ꯃꯣꯏꯅ ꯂꯣꯏꯅ ꯑꯩꯈꯣꯏꯒꯤ ꯆꯤꯡꯒ ꯇꯥꯏꯅꯕ ꯑꯦꯔꯤꯌꯥꯁꯤꯡ, ꯗꯤꯁꯇ꯭ꯔꯤꯛ ꯆꯣꯝꯂꯞꯅ ꯃꯉꯥꯒꯨꯝꯕꯗꯤ ꯃꯣꯏ ꯈꯨꯠꯇ ꯂꯩꯔꯦ ꯍꯧꯖꯤꯛ꯫ ꯑꯗꯨꯅ ꯑꯩꯅ ꯈꯟꯕꯗ ꯑꯌꯥꯝꯕ ꯃꯅꯤꯄꯨꯔꯒꯤ ꯃꯩꯇꯩ ꯇꯥꯕ ꯂꯝꯁꯤꯡꯁꯤ ꯂꯣꯏ ꯇꯛꯊꯣꯛꯑꯒ ꯃꯣꯏꯅ ꯂꯧꯁꯤꯟꯈꯤꯗꯣꯏꯅꯦꯕ꯫ ꯑꯗꯨꯅ ꯑꯩꯅ ꯈꯟꯕꯗ ꯂꯝ ꯍꯥꯏꯁꯤꯗꯤ ꯑꯔꯩ ꯑꯔꯩꯕ ꯃꯤꯗꯨꯅ ꯆꯥꯎꯋꯦ꯫ ꯃꯌꯥꯝ ꯈꯪꯕꯤꯗꯧꯁꯦ, ꯂꯝꯁꯤꯗꯤ ꯂꯧꯈꯤꯕ ꯃꯤ ꯇꯥꯟꯊꯣꯛꯄ ꯋꯥꯕꯖꯥꯠꯅꯤ꯫ ꯑꯩꯈꯣꯏ ꯂꯣꯗ ꯍꯥꯏꯔꯒ ꯑꯩꯈꯣꯏꯒꯤ ꯑꯦꯗꯚꯔꯁ ꯄꯣꯖꯦꯁꯟ ꯀꯥꯏꯁꯦ ꯃꯄꯨꯅꯐꯥꯎꯗ ꯀꯦꯁ ꯇꯧ ꯌꯥꯄꯣꯠꯇꯦ꯫ ꯑꯦꯗꯚꯔꯁ ꯄꯣꯖꯦꯁꯟꯒꯤ ꯀꯩꯅꯣꯁꯤ ꯃꯥꯒꯤ ꯀ꯭ꯔꯥꯏꯇꯦꯔꯤꯌꯥ ꯁꯨꯒꯠꯂꯛꯑꯒꯗꯤ꯫ ꯑꯗꯨꯅ ꯑꯦꯗꯚꯔꯁ ꯄꯣꯖꯦꯁꯟ ꯀꯥꯏꯅ ꯂꯩꯔꯤꯅꯦꯕ ꯂꯣꯗ꯫ ꯃꯄꯨ ꯅꯠꯇꯕ ꯃꯤꯁꯤꯅ ꯂꯝꯁꯤ ꯀꯕꯖꯥ ꯇꯧꯔ ꯂꯩꯁꯤꯟꯈꯤꯕꯗ ꯆꯍꯤ 12ꯅ ꯆꯍꯤ 20, ꯒꯣꯔꯃꯦꯟꯒꯤꯅ ꯆꯍꯤ 20, ꯑꯗꯒꯤꯗꯤ ꯏꯆꯝ ꯆꯝꯕꯅ ꯆꯍꯤ 12, ꯑꯗꯨ ꯂꯩꯔꯛꯑꯒꯗꯤ ꯑꯩꯈꯣꯏꯅꯕꯨ ꯀ꯭ꯂꯦꯝ ꯇꯧꯕ ꯌꯥꯔꯣꯏꯗꯣꯏꯅꯦꯕ꯫ ꯑꯗꯨꯅ ꯂꯦꯟꯗꯤ ꯑꯔꯩ ꯑꯔꯩꯕ ꯃꯤꯅ ꯆꯥꯎꯕ꯫ ꯑꯗꯣ ꯑꯩꯅ ꯈꯟꯕꯗ ꯃꯁꯤ ꯃꯇꯝ ꯉꯥꯏꯕꯤꯗꯕ, ꯁꯤ ꯑꯣꯀꯨꯄꯥꯏ ꯇꯧꯗꯨꯅ ꯂꯩꯕꯤꯔꯤꯕ ꯑꯣꯀꯨꯄꯥꯏꯡ ꯐꯣꯔꯁꯁꯤꯡꯁꯦ, ꯃꯁꯤ ꯃꯊꯛꯇ ꯗꯤꯁꯥꯏꯁꯤꯞ ꯑꯣꯏꯕ ꯃꯤꯂꯤꯇꯔꯤ ꯀ꯭ꯔꯦꯛꯗꯥꯎꯟ ꯑꯃ ꯂꯧꯕꯤꯕ ꯁꯣꯏꯗꯅ ꯂꯧꯒꯗꯧ ꯃꯥꯜꯂꯦ꯫ ꯏꯟꯗꯤꯌꯥ ꯒꯣꯔꯃꯦꯟꯒꯤ ꯅꯣ ꯑꯣꯞꯁꯟ, ꯑꯣꯞꯁꯟ ꯑꯝꯇ ꯂꯩꯇ꯭ꯔꯦ ꯍꯧꯖꯤꯛ꯫ ꯑꯣꯞꯁꯟ ꯑꯝꯇ ꯂꯩꯇ꯭ꯔꯦ꯫ ꯇꯦꯔꯣꯔꯤꯁꯀ ꯋꯥꯔꯤ ꯁꯥꯕꯁꯨ ꯌꯥꯄꯣꯠꯇꯦ꯫ ꯑꯗꯨꯅ ꯑꯣꯞꯁꯟꯁꯤ ꯑꯣꯟꯂꯤ ꯃꯤꯂꯤꯇꯔꯤ ꯀ꯭ꯔꯦꯛꯗꯥꯎꯟꯁꯤ ꯑꯣꯏꯔꯛꯀꯅꯦꯕ꯫ ꯇꯧꯒꯗꯧꯕ ꯃꯗꯨ ꯀꯔꯝꯕ ꯅꯨꯃꯤꯠꯇ ꯍꯧꯒꯗꯒꯦ? That is a questionꯅꯤ ꯑꯩꯅ ꯈꯟꯕꯗ꯫ There is no option, only answer is military crackdown. ꯑꯗꯨ ꯁꯣꯏꯅ ꯇꯧꯒꯗꯧ ꯃꯥꯜꯂꯦ ꯑꯩꯅ ꯈꯟꯕꯗ꯫ ꯌꯥꯝ ꯅꯨꯡꯉꯥꯏꯖꯩ꯫ ꯃꯊꯪꯁꯤ ꯑꯣꯖꯥ ꯍꯦꯃꯟꯇꯗ, ꯅꯤꯉꯣꯝꯗ ꯂꯥꯛꯆꯒꯦ, ꯆꯤꯐ ꯏꯗꯤꯇꯔ ꯁꯅꯥ ꯂꯩꯕꯥꯛꯇ ꯂꯥꯛꯆꯒꯦ꯫ ꯑꯣꯖꯥ, ꯑꯩꯈꯣꯏ ꯑꯣꯖꯥ ꯄ꯭ꯔꯦꯃꯥꯅꯟꯗꯅ ꯊꯝꯕꯤꯕꯗꯁꯨ ꯑꯗꯨꯝ ꯌꯥꯎꯔꯦ, ꯍꯧꯖꯤꯛꯀꯤ ꯑꯣꯖꯥꯅ ꯉꯁꯥꯏ ꯏꯍꯥꯟ ꯍꯥꯟꯅ ꯊꯝꯕꯤꯕꯗꯁꯨ ꯌꯥꯎꯔꯦ꯫ ꯂꯩꯔꯤꯕ ꯀꯩꯅꯣꯁꯤꯗ, ꯁꯦꯟꯇ꯭ꯔꯦꯜ ꯐꯣꯔꯁ ꯄꯨꯟꯅ ꯑꯩꯈꯣꯏ ꯃꯁꯤꯒꯤ ꯊꯥ 14ꯁꯤꯗ ꯁꯦꯀ꯭ꯌꯨꯔꯤꯇꯤ ꯄꯥꯔꯁꯣꯅꯦꯜꯁꯤ 12ꯒꯨꯝꯕ ꯑꯩꯈꯣꯏ ꯀꯨꯀꯤ ꯖꯣ ꯃꯤꯂꯤꯇꯦꯟꯁꯤꯡꯒꯤ ꯃꯈꯨꯠꯇ ꯊꯋꯥꯏ ꯊꯥꯈ꯭ꯔꯦ, ꯃꯃꯥ ꯂꯩꯕꯥꯛ ꯃꯔꯩꯕꯥꯛꯀꯤꯗꯃꯛꯇ ꯊꯋꯥꯏ ꯊꯥꯈ꯭ꯔꯦ ꯍꯥꯏꯕꯁꯤ ꯁꯣꯁꯤꯌꯦꯜ ꯃꯤꯗꯤꯌꯥꯁꯤꯡꯗ ꯐꯪꯅꯔꯕ ꯔꯤꯄꯣꯔꯠ ꯑꯃꯈꯛꯁꯨ ꯑꯣꯏ꯫ ꯑꯗꯨꯅ ꯉꯁꯥꯏꯒꯤ ꯑꯁꯥꯝ ꯔꯥꯏꯐꯜꯁ, BSF, ꯑꯗꯨꯒ ꯃꯅꯤꯄꯨꯔ ꯄꯨꯂꯤꯁ, ꯃꯅꯤꯄꯨꯔ ꯔꯥꯏꯐꯜꯁ, CRPF, ꯑꯩꯈꯣꯏ ꯍꯥꯏꯔꯤꯕ ꯐꯣꯔꯁꯁꯤꯡꯁꯤꯒꯤ ꯀꯝꯄꯅꯤ ꯒ꯭ꯔꯨꯞꯁꯤꯡꯁꯤꯗꯅꯤ ꯑꯩꯈꯣꯏ ꯂꯩꯈꯤꯗꯕ ꯌꯥꯎꯔꯤꯁꯦ꯫ ꯑꯗꯨꯅ ꯑꯁꯤ ꯌꯧꯅ ꯁꯦꯟꯇ꯭ꯔꯦꯜ ꯐꯣꯔꯁꯁꯤꯡꯁꯤ ꯌꯥꯎꯅ ꯂꯩꯈꯤꯗꯕ ꯌꯥꯎꯔꯕ ꯃꯔꯩꯕꯥꯛꯀꯤꯗꯃꯛꯇ ꯊꯋꯥꯏ ꯊꯥꯈ꯭ꯔꯕ ꯃꯇꯝꯁꯤꯗ ꯑꯩꯈꯣꯏ ꯑꯣꯅꯔꯦꯕꯜ ꯆꯤꯐ ꯃꯤꯅꯤꯁꯇꯔꯅꯗꯤ ꯁꯦꯟꯇ꯭ꯔꯦꯜ ꯒꯚꯔꯟꯃꯦꯟꯠꯀ ꯑꯩꯈꯣꯏ 24 ꯑꯋꯥꯔ ꯃꯣꯅꯤꯇꯔ ꯇꯧꯔ ꯄꯥꯎ ꯐꯥꯎꯅꯔꯤ ꯍꯥꯏꯕ ꯋꯥꯐꯝꯁꯤꯡꯁꯨ ꯃꯦꯗꯤꯌꯥꯗ ꯊꯥꯗꯣꯛꯅꯔꯛꯄ ꯁ꯭ꯇꯦꯠꯃꯦꯟꯠꯁꯤꯡꯗ ꯃꯌꯥꯝꯅ ꯊꯦꯡꯅꯈ꯭ꯔꯦ꯫ ꯑꯗꯣ ꯍꯧꯖꯤꯛ ꯐꯥꯎꯕꯁꯤꯗ ꯃꯤꯌꯥꯝꯅꯁꯨ ꯍꯪꯉꯤꯕ ꯋꯥꯐꯝ ꯑꯃꯈꯛꯇꯤ, ꯑꯣꯖꯥ ꯍꯣꯏꯅꯁꯨ ꯉꯁꯥꯏ ꯊꯝꯕꯤꯕꯗ ꯌꯥꯎꯕ, ꯁꯦꯟꯇꯔꯅ, ꯑꯩꯈꯣꯏ ꯁꯦꯟꯇ꯭ꯔꯦꯜ ꯒꯚꯔꯟꯃꯦꯟꯠꯁꯤꯅ ꯀꯔꯝꯕ ꯃꯤꯠꯌꯦꯡ ꯑꯃ ꯌꯦꯡꯉꯤꯕꯅꯣ? ꯀꯅꯥ ꯉꯥꯏꯔꯤꯅꯣ? ꯀꯔꯤ ꯉꯥꯏꯔꯤꯅꯣ? ꯃꯁꯤꯁꯤ ꯂꯣꯏꯁꯤꯟꯕ ꯉꯝꯗꯅ ꯂꯩ꯫ ꯁꯦꯟꯇ꯭ꯔꯦꯜ ꯐꯣꯔꯁꯇꯤ ꯃꯅꯤꯄꯨꯔꯗ ꯃꯔꯥꯡ ꯀꯥꯏꯅ ꯂꯩꯔꯦ, ꯁꯤ ꯃꯤꯌꯥꯝꯅꯁꯨ ꯑꯗꯨꯝ ꯎꯔꯤ ꯂꯩꯅ ꯂꯩꯅ꯫ ꯑꯗꯨꯒ ꯑꯩꯈꯣꯏꯒꯤ ꯃꯁꯤꯒꯤ ꯀꯣꯝꯕꯤꯡ ꯑꯣꯄꯔꯦꯁꯟ ꯅꯠꯇ꯭ꯔꯒꯅ ꯀꯩꯒꯨꯝꯕ ꯑꯦꯛꯁꯟ ꯇꯦꯀꯟ ꯈꯔ ꯂꯧꯅꯅꯕ ꯃꯅꯤꯄꯨꯔ ꯄꯨꯂꯤꯁꯅꯆꯤꯡꯕꯅ, ꯀꯩꯅꯣ, ꯉꯔꯥꯡ ꯅꯍꯥꯟꯃꯛꯇꯗ ꯊꯣꯛꯏꯕ ꯖꯤꯔꯤꯒꯤ ꯊꯧꯗꯣꯛꯁꯤꯗ ꯑꯁꯥꯝ ꯔꯥꯏꯐꯜꯅ ꯊꯤꯡꯕꯒꯤ ꯋꯥꯁꯨ ꯑꯃꯨꯛ ꯃꯌꯥꯝ ꯃꯃꯥꯡꯗ ꯐꯣꯡꯅꯔꯛꯄꯁꯨ ꯑꯃꯨꯛ ꯌꯥꯎꯔꯤ꯫ ꯉꯁꯥꯏ ꯃꯇꯥꯡꯁꯤꯗ ꯑꯩꯈꯣꯏꯒꯤ ꯁꯦꯟꯇ꯭ꯔꯦꯜ ꯐꯣꯔꯁꯀꯤ ꯃꯥꯒꯤ ꯋꯥꯈꯜꯂꯣꯟ, ꯃꯥꯒꯤ ꯃꯤꯠꯌꯦꯡꯁꯦ ꯀꯔꯝꯕ ꯃꯑꯣꯡꯗ ꯂꯩꯔꯤꯕꯅꯣ ꯍꯥꯏꯕ ꯋꯥꯐꯝꯁꯤ ꯂꯥꯛꯄꯗ ꯀꯃꯥꯏꯅ ꯊꯝꯕꯤꯅꯤ? ꯑꯩꯈꯣꯏꯒꯤ ꯏꯟꯗꯤꯌꯥꯒꯤ ꯐꯣꯔꯁ ꯍꯥꯏꯇꯥꯔꯦꯀꯣ, ꯏꯟꯗꯤꯌꯥꯒꯤ ꯐꯣꯔꯁꯁꯤ ꯃꯈꯜ ꯌꯥꯝꯃꯤ꯫ ꯑꯩꯈꯣꯏꯒꯤ ꯃꯅꯤꯄꯨꯔꯗ ꯂꯥꯛꯏꯁꯤꯡꯁꯤ ꯃꯣꯏ ꯑꯥꯔꯃꯤꯁꯨ ꯑꯗꯨꯝ ꯌꯥꯎꯗꯕ ꯅꯠꯇꯦ, ꯑꯁꯥꯝ ꯔꯥꯏꯐꯜꯁꯨ ꯑꯗꯨꯝ ꯃꯌꯥꯝ ꯈꯪꯕꯤꯗꯨꯉꯥꯏ꯫ ꯑꯁꯥꯝ ꯔꯥꯏꯐꯜ ꯍꯥꯏꯁꯤ ꯀꯗꯥꯏꯗ ꯂꯥꯛꯄꯅꯣ ꯍꯥꯏꯔꯀꯥꯟꯗ ꯑꯥꯔꯃꯤꯗꯒꯤ ꯁꯦꯝꯕ ꯀꯥꯡꯕꯨ ꯉꯥꯛꯇꯅꯤ꯫ ꯃꯣꯏꯒꯤ ꯑꯣꯐꯤꯁꯥꯔ ꯃꯌꯥꯝꯗꯤ ꯂꯣꯏꯅꯃꯛ ꯑꯥꯔꯃꯤ ꯉꯥꯛꯇꯅꯦꯕꯀꯣ꯫ ꯑꯗꯣ ꯑꯥꯔꯃꯤ ꯉꯥꯛꯇꯅꯤꯅ ꯃꯣꯏꯁꯤ ꯍꯧꯖꯤꯛ ꯀꯗꯥꯏ ꯀꯟꯇ꯭ꯔꯣꯜ ꯇꯧꯒꯦ ꯍꯥꯏꯔꯀꯥꯟꯗ, ꯃꯣꯏꯁꯤ ꯀꯩꯅꯣꯅ, ꯏꯁꯇꯔꯟ ꯀꯃꯥꯟꯅ ꯀꯟꯇ꯭ꯔꯣꯜ ꯇꯧꯋꯦꯕꯀꯣ ꯃꯣꯏꯁꯦꯀꯣ꯫ ꯏꯁꯇꯔꯟ ꯀꯃꯥꯟꯒꯤ ꯋꯥ ꯅꯠꯇ꯭ꯔꯒꯗꯤ ꯃꯅꯤꯄꯨꯔꯒꯤ ꯆꯤꯐ ꯃꯤꯅꯤꯁꯇꯔꯅ ꯍꯥꯏꯔꯒ ꯆꯠꯄ ꯌꯥ ꯅꯠꯇꯦ꯫ ꯅꯣꯡꯃꯩ ꯀꯥꯞꯄꯣ ꯍꯥꯏꯁꯦ ꯑꯁ꯭ꯋꯥꯏꯗ ꯍꯥꯏꯔꯒ ꯂꯧ ꯌꯥꯗꯦꯕ, ꯑꯥꯗꯒꯤ ꯍꯥꯏꯗ ꯌꯥꯗꯦꯕꯀꯣ꯫ ꯁꯤꯒꯤ ꯃꯣꯏꯒꯤ ꯑꯥꯔꯃꯤꯒꯤ ꯀꯩꯅꯣꯁꯤꯁꯨ, ꯆꯠꯅꯕꯤꯁꯤꯁꯨ ꯑꯩꯈꯣꯏ ꯁ꯭ꯋꯥꯏꯗ ꯈꯔ ꯈꯪꯃꯤꯟꯅꯕ ꯑꯃ ꯆꯪꯉꯦꯕꯀꯣ꯫ ꯑꯁꯥꯝ ꯔꯥꯏꯐꯜ ꯂꯩꯌꯦꯅ ꯍꯥꯏꯔꯦ, ꯑꯁꯥꯝ ꯔꯥꯏꯐꯜꯁꯤ ꯌꯦꯡ ꯂꯩ, ꯌꯦꯡ ꯂꯩ꯫ ꯀꯔꯤꯒꯤ ꯌꯦꯡꯉꯤꯅꯣ ꯍꯥꯏꯔꯦ, ꯃꯉꯣꯟꯗ ꯑꯣꯔꯗꯔ ꯄꯤꯗꯦ, ꯑꯣꯔꯗꯔ ꯂꯩꯇꯦꯕꯀꯣ꯫ ꯑꯣꯔꯗꯔ ꯀꯃꯥꯏꯅ ꯂꯩꯔꯝꯕ ꯌꯥꯏ ꯑꯩꯈꯣꯏꯅ ꯈꯟꯕꯗ? ꯂꯥꯛꯏꯁꯤꯡꯗꯨ ꯐꯖ ꯐꯖꯅ ꯂꯣꯏꯅꯧ, ꯑꯃ ꯇꯧ, ꯅꯣꯏ ꯑꯀꯣꯏꯕꯗ ꯈꯔ ꯇꯧꯕꯁꯤꯡꯗꯣ ꯈꯔ ꯌꯦꯡꯉ ꯈꯣꯠꯂꯒ ꯑꯃ ꯇꯧꯔꯒ ꯑꯗꯨꯝ ꯇꯧ꯫ ꯑꯩꯈꯣꯏ ꯑꯉꯥꯡ ꯉꯥꯛꯇꯅꯤ, ꯃꯣꯏ ꯊꯤꯅ ꯇꯧꯔꯨꯅꯨ ꯈꯣꯠꯂꯨꯅꯨ ꯍꯥꯏꯔꯝ ꯇꯥꯔꯒꯗꯤ ꯀꯃꯥꯏꯅ ꯇꯧꯅꯤ? ꯃꯣꯏꯅ ꯇꯧꯔꯗꯤ ꯆꯨꯝꯗ꯭ꯔꯣ? ꯆꯨꯝꯗ꯭ꯔꯣ? ꯁꯤꯅꯦꯕꯀꯣ꯫ ꯑꯗꯨꯅ ꯁꯤ ꯀꯥꯟꯗ ꯏꯟꯗꯤꯌꯟ ꯑꯥꯔꯃꯤꯁꯤꯁꯨ ꯃꯈꯜ ꯌꯥꯝꯃꯦꯕꯀꯣ꯫ ꯌꯥꯝꯃꯤꯁꯦ ꯀꯃꯥꯏꯅ ꯇꯧꯒꯦ? ꯉꯁꯥꯏꯒꯤ ꯑꯩꯈꯣꯏ ꯁꯤꯗ CRPF ꯊꯥꯖꯤꯜꯂꯦ꯫ CRPF ꯑꯁꯤꯗꯤ ꯁꯦꯟꯇ꯭ꯔꯦꯜ ꯔꯤꯖꯥꯔꯚ ꯄꯨꯂꯤꯁ ꯐꯣꯔꯁꯅꯦꯕꯀꯣ, ꯄꯨꯂꯤꯁꯅꯦꯕꯀꯣ꯫ ꯃꯣꯏꯗꯤ ꯖꯪꯒꯜ ꯇ꯭ꯔꯦꯅꯤꯡꯁꯨ ꯍꯩꯄꯣꯟꯇꯦ, ꯆꯤꯡꯁꯤ ꯍꯩꯄꯣꯟꯇꯦ ꯃꯣꯏꯗꯤ, ꯆꯤꯡꯁꯤ ꯈꯪꯄꯣꯟꯇꯦ ꯃꯣꯏꯗꯤꯀꯣ꯫ ꯀꯔꯤꯝ ꯈꯪꯄꯣꯟꯇꯦ ꯃꯣꯏꯗꯤ꯫ ꯇꯝꯄꯥꯛꯀꯨꯝꯕ ꯑꯄꯥꯛ ꯑꯄꯥꯛꯄ ꯃꯐꯝꯗꯨꯗ ꯃꯤ ꯐꯨꯕ, ꯑꯗꯒꯤ ꯃꯤ ꯀꯥꯞꯄ, ꯑꯣꯄꯔꯦꯁꯟ ꯇꯧꯕ, ꯑꯃ ꯑꯃ ꯇꯧꯕ ꯍꯥꯏꯅ ꯈꯔ ꯇꯧꯕ ꯋꯥꯅꯤ꯫ ꯇꯝꯄꯥꯛꯀꯤ ꯂꯝꯗ ꯖꯪꯒꯜ ꯈꯔ ꯂꯩꯕꯗꯨꯗ ꯃꯣꯏꯅ ꯀꯣꯏꯆꯠꯂ ꯈꯣꯠꯆꯠꯂꯒ ꯈꯔ ꯉꯝꯖꯕ ꯑꯗꯨꯒꯨꯝꯕ ꯄꯣꯠꯅꯦꯕꯀꯣ꯫ ꯑꯗꯨꯁꯨ ꯃꯣꯏꯒꯤꯗꯁꯨ ꯑꯃꯨꯛ ꯀꯣꯕ꯭ꯔꯥ ꯍꯥꯏꯅ ꯑꯃꯨꯛ ꯇꯣꯉꯥꯟꯅ ꯊꯝꯃꯤꯅꯦꯕꯀꯣ꯫ ꯑꯩꯈꯣꯏ ꯁ꯭ꯋꯥꯏꯗ ꯂꯥꯛꯏ ꯀꯣꯕ꯭ꯔꯥ ꯅꯠꯇꯦ꯫ ꯑꯗꯨꯅ ꯁ꯭ꯋꯥꯏꯗ ꯂꯩꯔꯤꯕ ꯑꯩꯈꯣꯏ ꯀꯩꯅꯣꯒꯤ CRPFꯀꯤ ꯄꯥꯔꯁꯣꯅꯦꯜꯁꯤꯡꯁꯤꯗꯤ ꯏꯆꯝ ꯆꯝꯕ ꯄꯨꯂꯤꯁ ꯄꯥꯔꯁꯣꯅꯦꯜ ꯑꯃ ꯑꯣꯏꯅ ꯂꯧꯕ ꯌꯥꯏ꯫ ꯃꯅꯤꯄꯨꯔꯒꯤꯁꯨ ꯆꯞ ꯃꯥꯟꯅꯩ꯫ ꯃꯅꯤꯄꯨꯔꯁꯨ ꯀꯃꯥꯟꯗꯣ ꯍꯥꯏꯕ ꯀꯥꯡꯕꯨ ꯑꯃ ꯂꯩ, then civil police ꯍꯥꯏꯕ ꯑꯃ ꯂꯩ꯫ ꯑꯗꯨꯅ ꯁꯤꯚꯤꯜ ꯄꯨꯂꯤꯁꯁꯤꯡ ꯇꯧꯔꯤꯁꯤꯡꯅꯦꯕꯀꯣ꯫ ꯑꯗꯨꯅ ꯑꯩꯈꯣꯏꯒꯤ ꯆꯤꯡꯗ ꯍꯩꯅꯕ ꯀꯥꯡꯕꯨꯁꯤꯗꯤ ꯀꯅꯥꯅꯣ ꯑꯣꯏꯅ ꯊꯤꯔꯀꯥꯟꯗ ꯏꯟꯗꯤꯌꯥꯟ ꯑꯥꯔꯃꯤꯗꯁꯨ ꯌꯥꯝ ꯂꯩꯌꯦꯕꯀꯣ꯫ ꯀꯥꯔꯒꯤꯜꯗ ꯀꯅꯥ ꯆꯠꯂꯤ? ꯅꯥꯒꯥ ꯔꯦꯖꯤꯃꯦꯟ ꯆꯠꯂꯤꯗꯨꯗꯤ ꯆꯞ ꯃꯥꯟꯅꯅ ꯊꯤꯔꯛꯏꯁꯤꯅꯤ꯫ ꯑꯗꯒꯤ then ꯑꯩꯈꯣꯏꯒꯤ ꯀꯩꯅꯣꯒꯤ, ꯑꯩꯈꯣꯏꯒꯤ ꯅꯦꯄꯥꯂꯤꯁꯤꯡꯅ ꯁꯥꯕ ꯀꯣ, ꯃꯌꯥꯝ ꯒꯨꯔꯈꯥꯒ ꯊꯥꯖꯤꯜꯂꯤꯁꯤꯅꯦꯕꯀꯣ꯫ ꯑꯗꯨ ꯆꯤꯡꯗ ꯂꯩꯕ ꯍꯩꯅꯕ ꯀꯥꯡꯕꯨꯗꯨꯅꯦ꯫ ꯑꯗꯨꯅ ꯉꯁꯥꯏꯒꯤ ꯀꯥꯔꯒꯤꯜꯒꯤ ꯋꯥꯔꯁꯦ ꯑꯩꯈꯣꯏ ꯏꯟꯗꯤꯌꯥꯁꯤ ꯀꯌꯥꯝ ꯀꯟꯒꯦꯁꯤ ꯑꯗꯨꯅ ꯇꯥꯛꯑꯦꯕ꯫ ꯍꯥꯏꯗꯤ ꯄꯥꯀꯤꯁꯇꯥꯟꯒꯤ ꯃꯌꯥꯝ ꯐꯣꯔꯁ ꯃꯌꯥꯝ ꯑꯃ, ꯈꯨꯠꯂꯥꯏ ꯃꯌꯥꯝ ꯑꯃ ꯄꯨꯁꯜꯂꯒ ꯃꯗ ꯏꯟꯗꯤꯌꯥꯗ ꯑꯦꯇꯦꯛ ꯇꯧꯔꯀꯥꯟꯗ ꯏꯟꯗꯤꯌꯥꯅ ꯃꯗꯨꯒꯤꯗꯨ ꯇꯛꯊꯣꯛꯑꯦꯕ, ꯉꯝꯈꯤꯑꯕꯀꯣ꯫ ꯉꯝꯃꯤ, ꯉꯝꯗ꯭ꯔꯥ? ꯁꯣꯝꯗꯅ ꯀꯃꯥꯏꯅ ꯇꯧꯒꯦꯕꯨ, ꯃꯁꯤꯒꯤꯁꯦ ꯅꯦꯒ꯭ꯂꯦꯛ ꯇꯧꯕꯅꯦꯕ, ꯊꯧꯋꯥ ꯁꯥꯗꯕꯅꯦꯕꯀꯣ꯫ ꯑꯗꯨꯝ ꯇꯧꯒꯦ ꯇꯧꯖꯁꯅꯨ, ꯐꯨꯒꯦ ꯐꯨꯅꯖꯁꯅꯨ, ꯍꯥꯠꯀꯦ ꯍꯥꯠꯅꯖꯁꯅꯨ, ꯃꯣꯏ ꯊꯣꯛ ꯀꯃꯥꯏꯅ ꯇꯧꯅꯖꯅꯦꯅ ꯑꯗꯨꯝ ꯊꯥꯗꯣꯛꯄꯅꯦ ꯃꯤ ꯇꯧꯔꯤꯁꯦ꯫ ꯑꯩꯈꯣꯏꯒꯤ ꯌꯦꯟꯒꯣꯟ ꯑꯃꯗ ꯌꯦꯟ 20 ꯑꯃ 30 ꯑꯃ ꯂꯩꯔꯒ ꯌꯦꯟ ꯑꯅꯤ ꯑꯍꯨꯝ ꯀꯥꯎꯅꯕꯗ, "ꯀꯥꯎꯒꯦ ꯀꯥꯎꯅꯁꯨ, ꯉꯥꯏꯍꯥꯛ ꯂꯩ ꯋꯥꯔ ꯃꯥꯏ ꯊꯣꯛꯆꯈꯤꯅꯤ" ꯑꯗꯣ꯫ ꯑꯗꯨꯒꯤ ꯐꯤꯕꯝ ꯑꯃꯈꯛꯁꯤ ꯑꯩ ꯃꯣꯏꯅ ꯇꯧꯕ꯭ꯔꯥ ꯍꯥꯏꯅ ꯑꯩ ꯈꯜꯂꯦꯕꯀꯣ꯫ ꯁꯤ ꯄꯣꯠꯁꯤꯃ ꯑꯩ ꯎ ꯐꯪꯉꯤ꯫ ꯁꯤꯃ ꯑꯩꯈꯣꯏꯅ ꯂꯩ꯫ ꯑꯗꯨꯅ ꯊꯧꯋꯥ ꯁꯥꯗꯦ ꯃꯣꯏꯅꯀꯣ꯫ ꯊꯧꯋꯥ ꯁꯥꯔꯒꯗꯕꯨ ꯑꯁꯤꯕꯨ ꯀꯩꯗꯧꯗꯣꯏꯅꯣꯅꯦ? ꯑꯁꯤꯕꯨ ꯃꯊꯛ ꯌꯥꯎꯔꯁꯨ ꯌꯥꯎꯗ꯭ꯔꯁꯨ ꯁꯤꯗ ꯆꯤꯡ ꯑꯣꯏꯔꯁꯨ ꯀꯥꯔꯅꯤ, ꯑꯗꯒꯤ ꯂꯧꯕꯨꯛ ꯑꯣꯏꯔꯁꯨ ꯀꯨꯝꯃꯅꯤ, ꯄꯥꯠ ꯑꯣꯏꯔꯁꯨ ꯀꯨꯝꯃꯅꯤꯅ ꯏꯟꯗꯤꯌꯥꯒꯤ ꯁꯤꯗ ꯂꯩꯔꯤꯕ ꯀꯃꯥꯟꯗꯣ ꯑꯐ ꯑꯐꯕ ꯃꯌꯥꯝ ꯂꯩꯌꯦꯕꯀꯣ꯫ ꯂꯥꯛꯀꯥꯟꯗ ꯕꯇꯥꯂꯤꯌꯟ ꯀꯌꯥ ꯃꯊꯧ ꯇꯥꯒꯦ? ꯕꯇꯥꯂꯤꯌꯟ ꯃꯌꯥꯝ ꯆꯪꯍꯜꯂꯨꯔꯦ ꯀꯩꯅꯣ꯫ ꯖꯤꯔꯤꯁꯤ ꯌꯥꯝ ꯄꯤꯛꯈ꯭ꯔꯖꯥꯠꯅꯤ꯫ ꯖꯤꯔꯤꯁꯤ ꯃꯌꯥꯝꯁꯤ ꯀꯌꯥꯝ ꯆꯥꯎꯔꯝꯗꯧ ꯃꯥꯜꯂꯦ ꯖꯤꯔꯤꯁꯦ? ꯖꯤꯔꯤꯁꯤ ꯑꯩꯅ ꯁꯨꯝ ꯌꯦꯡꯕ ꯀꯥꯟꯗ ꯃꯥꯁꯤ ꯀꯩꯅꯣꯅꯤ, ꯑꯩꯈꯣꯏꯒꯤ ꯁ꯭ꯀ꯭ꯋꯥꯔ ꯀꯤꯂꯣꯃꯤꯇꯔꯁꯦ 232 ꯈꯛꯇꯅꯦꯕ꯫ ꯌꯥꯝ ꯄꯤꯛꯆꯥꯠꯅꯤꯀꯣ꯫ ꯁ꯭ꯀ꯭ꯋꯥꯔ ꯀꯤꯂꯣꯃꯤꯇꯔ 230꯫ ꯑꯗꯣ ꯃꯤꯁꯦ ꯑꯉꯥꯡ ꯅꯨꯄꯤ ꯃꯌꯥꯝ ꯌꯥꯎꯔꯀꯥꯟꯗ ꯑꯩꯈꯣꯏꯒꯤ 43,000ꯃꯨꯛꯇꯅꯦꯕ ꯂꯩꯔꯤꯁꯦ꯫ ꯑꯗꯣ ꯕꯣꯔꯗꯔꯗꯗꯤ 25,000ꯃꯨꯛꯇꯅꯦꯕ ꯃꯣꯏ ꯂꯩꯔꯤꯁꯦ꯫ ꯌꯥꯝ ꯂꯩ ꯄꯣꯟꯇꯦꯕꯀꯣ꯫ ꯑꯗꯣ ꯀꯥꯡꯂꯨꯞꯁꯨ ꯀꯅꯥ ꯂꯩ? ꯉꯁꯥꯏ ꯃꯌꯥꯝ ꯀꯥꯎ ꯀꯥꯎꯗꯤ ꯈꯟꯅꯔꯦꯀꯣ꯫ ꯑꯩꯈꯣꯏ ꯃꯩꯇꯩꯒꯤ ꯃꯁꯤꯡꯁꯤꯅ ꯄꯨꯝꯅꯃꯛꯇꯒꯤ ꯃꯦꯖꯣꯔꯤꯇꯤꯗꯤ ꯑꯣꯏꯌꯦꯕꯀꯣ꯫ ꯑꯗꯨꯒ then ꯑꯩꯈꯣꯏꯒꯤ ꯃꯇꯨꯡꯗ ꯀꯅꯥ ꯂꯩꯒꯦ ꯍꯥꯏꯔꯀꯥꯟꯗꯗꯤ ꯉꯁꯥꯏꯒꯤ ꯕꯦꯡꯒꯣꯂꯤꯁꯤ ꯂꯩꯌꯦꯕ꯫ ꯕꯦꯡꯒꯣꯂꯤꯁꯤꯗ ꯃꯨꯁꯂꯤꯝꯅꯦ, ꯍꯤꯟꯗꯨꯅꯦ ꯄꯨꯜꯂꯒꯗꯤ ꯃꯣꯏꯅ ꯑꯃꯨꯛ ꯍꯦꯟꯗꯣꯛꯈ꯭ꯔꯦꯕ ꯑꯩꯈꯣꯏꯗꯤ ꯀꯣ꯫ ꯑꯩꯈꯣꯏꯅ 14,000 ꯂꯩꯀꯥꯟꯗ ꯃꯣꯏꯅ 15 ꯂꯩꯊꯣꯛꯈ꯭ꯔꯦꯕ꯫ ꯃꯔꯝꯗꯤ ꯕꯦꯡꯒꯣꯂꯤ ꯃꯨꯁꯂꯤꯝ ꯍꯥꯏꯕ ꯀꯥꯡꯕꯨ ꯑꯃ ꯂꯩ, ꯕꯦꯡꯒꯣꯂꯤ ꯍꯤꯟꯗꯨ ꯍꯥꯏꯕ ꯀꯥꯡꯕꯨ ꯑꯃ ꯂꯩ, ꯑꯅꯤꯁꯤ ꯄꯨꯜꯂꯀꯥꯟꯗꯗꯤ ꯍꯦꯟꯗꯣꯛꯈ꯭ꯔꯦ꯫ ꯑꯗꯨꯅ MLAꯗ ꯕꯦꯡꯒꯣꯂꯤꯅ ꯀꯥꯔꯤꯁꯦ ꯑꯗꯨꯅ ꯀꯥꯔꯤꯅꯦꯕ ꯁꯤꯁꯤꯀꯣ꯫ ꯑꯗꯒꯤꯗꯤ ꯀꯨꯀꯤ ꯑꯁꯤ 500ꯃꯨꯛꯇꯤ ꯍꯦꯟꯅ ꯚꯣꯇꯔꯗ ꯂꯩ ꯄꯣꯟꯇꯦ, ꯃꯤ ꯌꯥꯝ ꯄꯣꯟꯇꯦꯕ, ꯀꯩꯁꯨ ꯌꯥꯎ ꯄꯣꯟꯇꯦꯕ꯫ ꯃꯥꯔ ꯈꯔ ꯂꯩ, then ꯀꯕꯨꯏꯁꯨ ꯂꯩ, then Bishnupriya ꯂꯩ, ꯀꯥꯡꯂꯨꯞ ꯃꯌꯥꯝ ꯑꯃꯅ ꯈꯨꯟꯗꯥꯕ ꯃꯐꯝꯅꯦꯕꯀꯣ꯫ ꯄꯥꯏꯇꯦꯁꯨ ꯑꯗꯨꯝ ꯇꯥꯏ, ꯈꯨꯟꯗꯥꯕ ꯃꯐꯝꯅꯦꯕ, ꯑꯄꯤꯛꯄ ꯀꯩꯅꯣꯅꯦꯕꯀꯣ꯫ ꯈꯨꯟꯗꯥꯕ ꯃꯐꯝꯁꯤ ꯁꯤ ꯀꯃꯥꯏꯅ ꯇꯧꯒꯦ? ꯁꯤꯒꯤ ꯑꯦꯔꯤꯌꯥ ꯗꯣꯃꯤꯅꯦꯁꯟ ꯉꯁꯥꯏ ꯍꯥꯏꯔꯤꯁꯤꯅꯤꯀꯣ꯫ ꯃꯁꯤ ꯃꯐꯝꯁꯤ ꯃꯣꯏꯅ ꯄꯥꯏꯅꯕ ꯍꯣꯠꯅꯔꯛꯄꯅꯦꯕ꯫ ꯂꯩꯔꯝꯕ ꯃꯩꯇꯩ ꯃꯌꯥꯝ ꯂꯩꯁꯦ ꯀꯥꯏ ꯂꯩꯔꯝꯃꯤ? ꯂꯝꯇꯥꯏ ꯈꯨꯅꯧꯁꯤ ꯀꯥꯏ ꯂꯩ? ꯂꯝꯇꯥꯏ ꯈꯨꯅꯧꯁꯤꯅꯦꯕ ꯌꯥꯝ ꯄꯥꯝꯃꯤꯁꯦ꯫ JT road ꯍꯥꯏꯅ ꯃꯌꯥꯝꯅ ꯍꯥꯏꯅꯩ꯫ JT road ꯑꯁꯤ ꯀꯩꯅꯣ ꯍꯥꯏꯕꯗ ꯖꯤꯔꯤꯕꯥꯝ, ꯖꯤꯔꯤꯗꯒꯤꯅ ꯇꯤꯄꯥꯏꯃꯨꯛꯀꯤ ꯂꯝꯕꯤꯁꯤꯅꯦꯕꯀꯣ꯫ ꯃꯁꯤꯗ ꯇꯤꯄꯥꯏꯃꯨꯛ ꯌꯧꯔꯝꯗꯥꯏꯁꯤꯗ ꯂꯩꯔꯤꯅꯦꯕ ꯉꯁꯥꯏꯒꯤ ꯂꯝꯇꯥꯏ ꯈꯨꯅꯧ ꯍꯥꯏꯁꯦ꯫ ꯃꯩꯇꯩ ꯈꯨꯟ ꯑꯅꯧꯕ ꯑꯣꯏꯒꯦꯔꯥ ꯑꯔꯤꯕ ꯑꯣꯏꯒꯦꯔꯥ ꯑꯃ ꯇꯥꯔꯒ ꯑꯗꯨꯗ ꯂꯩꯔꯤꯁꯦ ꯑꯗꯨꯅꯦꯕꯀꯣ꯫ ꯑꯗꯨꯒꯨꯝꯕ ꯃꯩꯇꯩꯒꯤ ꯃꯌꯥꯝ ꯈꯨꯟꯁꯤꯡꯗꯨꯗ ꯉꯥꯏꯍꯥꯛ ꯂꯩꯔꯒ ꯑꯃꯗꯤ ꯀꯥꯞꯁꯤꯜꯂꯛꯀꯅꯤ, ꯉꯥꯏꯍꯥꯛ ꯂꯩꯔꯒ ꯑꯃꯗꯤ ꯇꯧꯔꯒ ꯂꯩꯕ ꯅꯨꯡꯉꯥꯏꯍꯟꯗꯕꯗꯨꯅꯦꯕ꯫ ꯃꯤ ꯉꯥꯏꯍꯥꯛ ꯍꯥꯠꯄ ꯉꯥꯛꯇꯒꯤꯁꯨ ꯅꯠꯇꯦꯕꯀꯣ, ꯂꯩꯕ ꯅꯨꯡꯉꯥꯏꯍꯟꯗꯕ꯫ ꯉꯁꯤ ꯇꯧꯔꯝꯒꯅꯤ, ꯗꯣꯡꯗꯥ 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 ꯕꯣꯝꯒ ꯊꯥꯗꯔꯝꯒꯅꯤ, ꯑꯗꯨ ꯆꯨꯞꯂꯨꯞ ꯂꯩꯈꯤꯅꯤꯀꯣ, ꯆꯨꯞꯂꯨꯞ ꯂꯩꯈꯤꯅꯤ꯫ ꯑꯗꯒꯤꯗꯤ ꯁꯣꯝ ꯅꯥꯀꯟꯗ ꯕꯣꯝ ꯀꯥꯞꯄꯦ, ꯑꯩꯈꯣꯏ ꯍꯥꯠꯇꯣꯔꯦ, ꯑꯩꯈꯣꯏ ꯍꯥꯠꯇꯣꯔꯦꯅ ꯋꯥ ꯋꯥ ꯀꯞꯄꯅꯤ, ꯂꯥꯎꯔꯛꯑꯅꯤ ꯅꯠꯇ꯭ꯔꯥ? ꯑꯩꯈꯣꯏ ꯂꯧꯊꯣꯛꯄꯤꯌꯨ ꯂꯥꯎꯅ ꯍꯥꯏꯔꯅꯤ꯫ ꯑꯩꯈꯣꯏ ꯂꯧꯊꯣꯛꯄꯤꯌꯨ ꯂꯥꯎ ꯍꯥꯏꯕ ꯃꯇꯝꯗ ꯑꯩꯈꯣꯏ ꯀꯟꯕꯤꯔꯨ ꯂꯥꯎ, ꯑꯩꯈꯣꯏꯒ ꯂꯩꯃꯤꯟꯅꯁꯤ ꯂꯥꯎ, ꯁꯤꯐꯥꯏ ꯂꯥꯛꯎ, ꯄꯨꯂꯤꯁ ꯂꯥꯛꯎ, ꯑꯥꯔꯃꯤ ꯂꯥꯛꯎ, ꯑꯩꯈꯣꯏꯒꯤ ꯁꯤꯗ ꯂꯩꯁꯤ ꯂꯥꯎ, ꯑꯩꯈꯣꯏ ꯉꯥꯛꯎ ꯂꯥꯎ ꯍꯥꯏꯅ ꯍꯥꯏꯗꯦꯕꯀꯣ꯫ ꯆꯦꯟꯊꯣꯔꯛꯑꯅꯤ ꯀꯣ꯫ ꯑꯗꯥꯏꯗꯤ ꯆꯦꯟꯊꯣꯔꯛꯀꯥꯟꯗ ꯀꯩꯗꯧꯔꯦ? ꯃꯣꯏ ꯃꯅꯤꯡ ꯑꯗꯨꯝ ꯇꯝꯍꯧꯔꯦ, ꯃꯣꯏ ꯑꯄꯥꯝꯕ ꯑꯣꯏꯔꯦꯕꯀꯣ꯫ ꯑꯩꯈꯣꯏꯒꯤꯁꯨ ꯑꯁꯣꯏꯕ ꯂꯩꯇꯕ ꯅꯠꯇꯦꯕ, ꯂꯩꯌꯦꯕꯀꯣ꯫ ꯑꯗꯨꯅ ꯑꯩꯈꯣꯏ ꯂꯩꯔꯤꯁꯦ ꯁꯤꯗ ꯅꯣꯏ ꯑꯩꯈꯣꯏ ꯀꯜꯂꯨ ꯂꯥꯎ ꯀꯣ, ꯈꯨꯗꯛꯇ ꯂꯥꯛꯀꯗꯕꯅꯤ, ꯑꯃ ꯇꯧꯒꯗꯕꯅꯤꯅ ꯀꯧꯋꯣꯕ, ꯂꯥꯛꯑꯣꯏꯕꯀꯣ꯫ ꯑꯩꯈꯣꯏ ꯆꯦꯟꯗꯤ ꯍꯣꯠꯅꯅꯤ, ꯖꯤꯔꯤꯕꯥꯝ ꯆꯦꯟꯗꯤ ꯍꯣꯠꯅꯅꯦꯕꯀꯣ ꯃꯌꯥꯝꯁꯦ꯫ ꯁ꯭ꯋꯥꯏꯗꯁꯨ ꯉꯥꯏ ꯆꯞ ꯃꯥꯟꯅꯩꯀꯣ꯫ ꯆꯨꯔꯆꯥꯟꯄꯨꯔ ꯂꯩꯔꯝꯕ ꯃꯌꯥꯝꯁꯤꯡꯗꯣ ꯉꯥꯏꯍꯥꯛꯀꯤ ꯑꯣꯏꯔꯒꯁꯨ ꯅꯣꯡꯉꯥꯜꯂꯒ ꯆꯪꯕ ꯌꯥꯅꯕꯒꯤ ꯊꯧꯁꯤꯜꯁꯤ ꯒꯚꯔꯟꯃꯦꯟꯠꯅꯁꯨ ꯌꯥꯠꯀꯗꯕꯅꯤ, ꯃꯣꯏ ꯃꯁꯥꯅꯁꯨ ꯑꯗꯨꯒꯤ ꯂꯧꯅ ꯍꯣꯠꯅꯒꯗꯕꯅꯦꯕꯀꯣ꯫ ꯑꯗꯨꯅ ꯃꯣꯏꯅ ꯂꯝꯁꯤꯡꯁꯤ ꯁꯨꯝ ꯃꯊꯪ ꯃꯊꯪ ꯃꯨꯜꯍꯧꯔꯒ ꯃꯣꯏ ꯑꯣꯏꯍꯧꯕꯒꯤ ꯋꯥꯅꯦꯕ꯫ ꯑꯗꯨꯅ ꯑꯩꯈꯣꯏ ꯆꯪꯕ ꯌꯥꯔꯔꯣꯏ ꯍꯧꯖꯤꯛꯇꯤ ꯀꯣ, ꯄꯥꯛ ꯌꯥꯔꯔꯣꯏ꯫ ꯖꯤꯔꯤꯕꯥꯝ ꯌꯥꯔꯔꯣꯏ, ꯖꯤꯔꯤꯕꯥꯝ, ꯁꯣꯔꯤ, ꯃꯣꯔꯦ ꯆꯪꯕꯗ ꯍꯧꯖꯤꯛ ꯈꯨꯗꯣꯡ ꯊꯤꯅꯤꯡꯉꯥꯏ ꯑꯣꯏꯔꯅꯤ, ꯅꯠꯇ꯭ꯔꯥ? ꯑꯗꯒꯤꯗꯤ then ꯑꯩꯈꯣꯏꯒꯤ ꯀꯩꯅꯣꯒꯤꯗ, ꯆꯨꯔꯆꯥꯟꯄꯨꯔꯁꯨ ꯑꯩꯈꯣꯏ ꯆꯪꯕꯗ ꯈꯨꯗꯣꯡ ꯊꯤꯅꯤꯡꯉꯥꯏ ꯑꯗꯨꯝ ꯑꯣꯏꯅꯤ, ꯍꯧꯖꯤꯛ ꯑꯣꯏꯒꯅꯦꯕꯀꯣ, ꯃꯇꯝ ꯈꯔꯗꯤ ꯑꯣꯏꯅꯦꯕꯀꯣ꯫ ꯑꯗꯣ ꯃꯣꯏꯅ ꯁ꯭ꯋꯥꯏꯗ ꯂꯩꯔꯝꯕꯗꯤ 100ꯒꯤ ꯃꯅꯨꯡꯗ ꯑꯃꯈꯛ ꯂꯩꯕꯒꯤ ꯋꯥꯅꯤ, ꯑꯩꯈꯣꯏꯅ ꯂꯩꯔꯝꯕꯗꯤ 10-20 ꯂꯩꯔꯝꯃꯤꯅꯦꯕꯀꯣ꯫ ꯁꯤꯒꯨꯝꯕ ꯄꯣꯠ ꯑꯃ ꯂꯩ꯫ ꯑꯗꯨꯅ ꯁꯤ ꯂꯩꯔꯀꯥꯟꯗ ꯈꯨꯟꯗꯥꯔꯤꯕ ꯃꯌꯥꯝꯁꯤ ꯂꯩꯔꯦ꯫ ꯑꯗꯨꯗꯤ ꯉꯁꯥꯏꯒꯤ ꯄꯤꯛꯈ꯭ꯔꯕ ꯀꯝꯃꯨꯅꯤꯇꯤ, ꯌꯥꯝꯁꯨ ꯇꯥꯗꯕ ꯄꯣꯠꯁꯤꯅ ꯃꯣꯏꯅ ꯂꯝꯁꯤ ꯃꯨꯟꯕ ꯍꯥꯏꯕꯁꯤ ꯃꯣꯏꯒꯤ ꯇꯥꯔꯒꯦꯠꯅꯦꯕ꯫ ꯑꯗꯨꯒꯤ ꯇꯥꯔꯒꯦꯠꯅꯦꯕ ꯃꯣꯏ ꯀꯥꯞꯄꯛꯏꯁꯦ꯫ ꯑꯗꯣ ꯑꯩꯈꯣꯏꯅ ꯌꯦꯡꯗꯣꯏꯗꯤ, ꯑꯩꯈꯣꯏ ꯃꯌꯥꯝꯅꯗꯤ ꯅꯠꯇ꯭ꯔꯒꯅ ꯏꯟꯗꯤꯌꯥꯒꯤ ꯑꯈꯪ ꯑꯍꯩ ꯃꯌꯥꯝꯅꯗꯤ ꯁꯨꯃꯥꯏꯅ ꯍꯥꯏꯌꯦꯕꯀꯣ, ꯉꯁꯥꯏꯒꯤ ꯂꯥꯟꯗꯥꯔꯛꯏꯕ ꯃꯌꯥꯝ, ꯇꯧꯔꯛꯏꯕ ꯃꯌꯥꯝ, then ꯁ꯭ꯋꯥꯏꯗ ꯃꯅꯤꯄꯨꯔꯗ ꯊꯣꯛꯏꯕ ꯏꯔꯥꯡꯁꯦ ꯑꯩꯈꯣꯏꯒꯤ ꯀꯝꯃꯨꯅꯤꯇꯤ ꯑꯅꯤꯒꯤ ꯀ꯭ꯂꯥꯁꯅꯤ, ꯃꯩꯇꯩꯒ ꯀꯨꯀꯤꯒꯤ ꯀ꯭ꯂꯥꯁꯅꯦꯅ ꯍꯥꯏꯌꯦꯕ꯫ ꯑꯩꯗꯤ ꯂꯧꯗꯦ꯫ This is not clash ꯀꯣ, ꯀ꯭ꯂꯥꯁ ꯅꯠꯇꯦꯕ꯫ ꯀꯩꯒꯤꯅꯣ, ꯀ꯭ꯂꯥꯁ ꯑꯣꯏꯇꯥꯔꯒꯗꯤ ꯃꯩꯇꯩ ꯀꯝꯃꯨꯅꯤꯇꯤꯒ ꯀꯨꯀꯤꯒ ꯍꯥꯠꯅꯕꯅꯤ ꯍꯥꯏꯇꯥꯔꯒꯗꯤ ꯀꯔꯤꯒꯤꯅꯣ CRP ꯍꯥꯠꯂꯤꯁꯦ? ꯀꯔꯤꯒꯤꯅꯣ? Then Manipur ꯄꯨꯂꯤꯁꯇ ꯑꯦꯇꯦꯛ ꯇꯧꯔꯒ ꯃꯅꯤꯄꯨꯔ ꯄꯨꯂꯤꯁ ꯄꯥꯔꯁꯟ ꯃꯉꯥ ꯍꯥꯠꯈ꯭ꯔꯤꯁꯦ ꯀꯔꯤꯒꯤꯅꯣ? ꯑꯁꯥꯝ ꯔꯥꯏꯐꯜ ꯍꯥꯠꯂꯤꯁꯦ ꯀꯔꯤꯒꯤꯅꯣ? Then AR ꯍꯥꯠꯂꯤ ꯀꯔꯤꯒꯤꯅꯣ? BSF ꯍꯥꯠꯂꯤꯕ ꯀꯔꯤꯒꯤꯅꯣ? ꯁꯤꯅꯦꯕꯀꯣ꯫ ꯁꯤ ꯌꯦꯡꯁꯦꯕꯀꯣ꯫ ꯍꯥꯠꯂꯤꯁꯦ ꯀꯔꯤꯒꯤꯅꯣ? ꯉꯁꯤ ꯑꯗꯨꯗꯤ ꯃꯩꯇꯩꯅ ꯀꯔꯤ, ꯃꯩꯇꯩꯅ BSF ꯑꯃ ꯍꯥꯠꯄ꯭ꯔꯥ? CRPF ꯑꯃ ꯀꯥꯞꯄ ꯍꯥꯠꯄ꯭ꯔꯥ? Then army ꯑꯃ ꯍꯥꯠꯄ ꯎꯕ꯭ꯔꯥ? ꯍꯧꯖꯤꯛꯀꯤ ꯀꯩꯅꯣꯗꯒꯤ ꯃꯃꯥꯡ ꯆꯍꯤꯒꯤ ꯃꯦ 3ꯗꯒꯤ ꯍꯧꯖꯤꯛꯐꯥꯎꯗ ꯁꯦꯀ꯭ꯌꯨꯔꯤꯇꯤ ꯐꯣꯔꯁ ꯃꯩꯇꯩ ꯀꯅꯥꯅ ꯍꯥꯠꯈꯤꯕ ꯌꯥꯎꯒꯦꯕ? ꯃꯣꯏ ꯑꯁꯣꯝ ꯅꯥꯀꯟꯗ ꯍꯥꯠꯊꯔꯛꯏꯅꯦꯕ, ꯅꯠꯇ꯭ꯔꯣ? ꯑꯗꯨꯗꯤ ꯃꯣꯏꯒꯤ ꯊꯕꯛ ꯊꯧꯑꯣꯡꯗꯣ ꯇꯦꯔꯣꯔꯤꯁꯀꯤ ꯊꯕꯛ ꯊꯧꯑꯣꯡꯅꯤ꯫ ꯀꯔꯤ ꯍꯥꯏꯔꯨꯗꯣꯏꯅꯣ ꯁꯤꯅ ꯑꯩꯈꯣꯏꯅ? ꯇꯦꯔꯣꯔꯤꯁꯀꯤ ꯊꯕꯛ ꯊꯧꯑꯣꯡꯅꯦ ꯃꯣꯏ ꯇꯧꯔꯤꯁꯤꯡꯁꯦꯀꯣ꯫ ꯃꯤꯒꯤ ꯂꯝ ꯃꯨꯟꯕ ꯂꯥꯛꯏꯅꯦ, ꯃꯨꯟꯕ ꯂꯥꯛꯏ, ꯂꯥꯟ ꯇꯥꯕ ꯂꯥꯛꯏꯅꯦꯕꯀꯣ꯫ ꯑꯗꯣ ꯂꯥꯟ ꯇꯥꯕ ꯂꯥꯛꯄꯁꯦ, ꯂꯥꯟꯁꯤ ꯊꯦꯡꯅꯅꯕꯒꯤ ꯃꯆꯥꯛꯁꯦ ꯀꯃꯥꯏꯅ ꯇꯧꯒꯦꯕꯨ, ꯑꯩꯈꯣꯏꯅ ꯄꯥꯏꯗꯦ꯫ ꯃꯆꯥꯛꯁꯦ ꯑꯩꯈꯣꯏꯅ ꯄꯥꯏꯗꯦꯕꯀꯣ, ꯃꯤꯇꯣꯞꯅ ꯄꯥꯏꯌꯦꯕꯀꯣ꯫ ꯃꯤꯇꯣꯞꯅ ꯄꯥꯏꯔꯒ ꯃꯤꯇꯣꯞꯅ ꯄꯣ ꯁꯤꯜꯂꯦꯕꯀꯣ꯫ ꯁꯤꯟꯕꯁꯤꯅ ꯃꯔꯝ ꯑꯣꯏꯔꯀꯥꯟꯗ ꯑꯩꯒꯤ ꯂꯩꯄꯥꯛ ꯉꯥꯛꯄꯤꯅꯕ ꯃꯤꯁꯦ ꯃꯤꯇꯣꯞ ꯑꯣꯏ, ꯑꯩꯈꯣꯏꯔꯣꯝꯒꯤ ꯃꯤꯅ ꯂꯣꯏ ꯄꯨꯜꯂ ꯊꯝꯃꯦꯕ꯫ ꯁꯤꯅꯤ ꯑꯣꯅꯔꯦꯕꯜ ꯆꯤꯐ ꯃꯤꯅꯤꯁꯇꯔ ꯃꯁꯥꯅ ꯑꯩꯅ ꯐꯝꯃꯤꯕ ꯆꯧꯀ꯭ꯔꯤꯁꯦ ꯄꯨꯜꯂ ꯊꯝꯕ ꯆꯞ ꯃꯥꯟꯅꯩ, ꯏꯁꯤꯡꯗ ꯏꯔꯣꯏꯕ ꯆꯞ ꯃꯥꯟꯅꯩꯅ ꯍꯥꯏꯈꯤꯕ ꯑꯃ ꯂꯩꯗꯅ, ꯑꯗꯨꯅꯦꯕ ꯇꯧꯔꯤꯁꯤꯡꯁꯦ꯫ ꯁꯤ ꯂꯥꯛꯑꯦ꯫ ꯑꯗꯨꯅ ꯍꯧꯖꯤꯛꯁꯨ ꯑꯗꯨꯝ ꯉꯥꯏ, ꯁꯤ ꯆꯪꯕ ꯌꯥꯕ, ꯑꯗꯨ ꯈꯨꯗꯝ ꯑꯩ ꯍꯥꯏꯖꯒꯦꯕꯀꯣ꯫ ꯉꯔꯥꯡꯒꯤ ꯊꯧꯗꯣꯛꯇꯨꯗ ꯅꯣꯡꯃꯩ ꯀꯥꯞꯁꯤꯟꯗꯨꯅ ꯑꯦꯝꯕꯨꯁ ꯇꯧꯔꯛꯇꯅ CRPFꯀꯤ ꯄꯥꯔꯁꯣꯅꯦꯜ ꯑꯃ ꯍꯥꯠꯂꯦ, ꯑꯃ ꯁꯣꯛꯑꯦ, ꯄꯨꯂꯤꯁ ꯑꯅꯤ ꯁꯣꯛꯑꯦ, SI ꯑꯃ ꯌꯥꯎꯅ ꯁꯣꯛꯑꯦꯀꯣ꯫ ꯁꯣꯛꯏꯕ, ꯁꯣꯛ ꯇꯥꯔꯒꯗꯤ ꯃꯗꯨ ꯈꯨꯗꯛꯇ ꯔꯤꯌꯦꯛ ꯇꯧꯕ ꯍꯥꯏꯁꯦ ꯍꯧꯅꯩꯌꯦꯕꯀꯣ꯫ ꯔꯤꯌꯦꯛ ꯇꯧꯕꯁꯦ ꯀꯅꯥꯅ ꯇꯧꯅꯤ? ꯃꯅꯥꯛ ꯅꯛꯄꯗꯨꯗ ꯑꯁꯥꯝ ꯔꯥꯏꯐꯜ ꯂꯩꯔꯤꯅꯦꯕꯀꯣ꯫ ꯑꯁꯥꯝ ꯔꯥꯏꯐꯜ ꯀꯥꯡꯕꯨ ꯀꯔꯤ ꯔꯤꯌꯦꯛ ꯇꯧꯗꯒꯦ ꯁꯤꯗ? ꯑꯗꯨꯒ then ꯃꯥꯒꯤ ꯄꯣꯂꯤꯁꯤ ꯄ꯭ꯔꯣꯒ꯭ꯔꯥꯝꯗ ꯂꯣꯏ ꯌꯥꯎꯔꯤ ꯉꯥꯛꯇꯅꯤꯀꯣ꯫ ꯈꯨꯠꯂꯥꯏ ꯄꯥꯏꯕꯒꯤ ꯍꯧꯅꯕꯤꯅꯤ꯫ ꯍꯧꯅꯕꯤꯅꯤꯗꯤ ꯀꯃꯥꯏꯅ ꯇꯧꯒꯦ? ꯁꯣꯝ ꯅꯥꯀꯟꯗ ꯌꯦꯛꯅꯕꯅ ꯁꯨꯃꯥꯏꯅ ꯇꯧ ꯇꯥꯔꯒꯗꯤ ꯏꯁꯇ꯭ꯔꯦꯇꯦꯖꯤꯛ ꯄꯣꯏꯟꯠ ꯃꯌꯥꯝꯁꯦ ꯌꯥꯝ ꯌꯦꯡꯒꯗꯕꯅꯦꯕꯀꯣ꯫ ꯁꯤꯗ ꯁꯨꯃꯥꯏꯅ ꯉꯁꯥꯏꯒꯤ ꯀꯩꯅꯣꯒꯤ ꯃꯣꯡꯕꯨꯡ ꯍꯥꯏꯔꯤꯕ ꯈꯨꯜꯁꯤ, ꯃꯩꯇꯩ ꯈꯨꯜꯁꯤ, ꯃꯩꯇꯩ ꯈꯨꯜ ꯑꯃ ꯂꯩ, ꯃꯤ ꯌꯥꯝ ꯇꯥꯕꯗꯤ ꯅꯠꯇꯦ꯫ ꯑꯩꯈꯣꯏ ꯄꯣꯄꯨꯂꯦꯁꯟ, ꯑꯄꯨꯟꯕ ꯄꯣꯄꯨꯂꯦꯁꯟꯗꯨꯒꯤ ꯆꯥꯗ 30ꯃꯨꯛꯇꯅꯦꯕ ꯇꯥꯔꯤꯁꯦ꯫ ꯑꯇꯩꯗꯤ ꯕꯦꯡꯒꯣꯂꯤ ꯅꯨꯡꯒꯣꯂꯤ, ꯑꯗꯩ ꯀꯨꯀꯤ ꯅꯨꯡꯒꯤ ꯃꯌꯥꯝ ꯂꯣꯏ ꯇꯥꯏꯌꯦꯕꯀꯣ꯫ ꯑꯩꯈꯣꯏ ꯃꯩꯇꯩ ꯈꯛꯇꯅꯤ ꯃꯣꯏꯅ ꯇꯥꯅꯕ ꯍꯣꯠꯅꯔꯤꯁꯦ꯫ ꯁꯤ ꯇꯧꯔꯀꯥꯟꯗ ꯁꯨꯃꯥꯏꯅ ꯇꯧꯅꯤꯁꯦ ꯑꯩꯈꯣꯏ ꯑꯗꯨꯝ ꯈꯪꯉꯤ꯫ ꯅꯣꯡꯃꯩ ꯀꯥꯞꯁꯤꯜꯂꯛꯏꯅꯤ, ꯅꯠꯇ꯭ꯔꯥ? ꯅꯣꯡꯃꯩ ꯀꯥꯞꯁꯤꯜꯂꯛꯄ ꯀꯥꯡꯕꯨꯗꯨ, ꯑꯗꯨꯒꯤꯗꯨꯒꯤ ꯏꯟꯀ꯭ꯋꯥꯏꯔꯤ ꯆꯠꯄ, ꯏꯟꯚꯦꯁꯇꯤꯒꯦꯁꯟ ꯆꯠꯄ ꯀꯥꯡꯕꯨꯗꯅꯦꯕ ꯅꯣꯡꯃꯩ ꯀꯥꯞꯊꯔꯛꯏꯁꯦ, ꯑꯃꯨꯛ ꯑꯦꯝꯕꯨꯁ ꯇꯧꯔꯛꯏꯁꯦ꯫ ꯑꯗꯨ ꯑꯣꯏꯔꯒꯗꯤ ꯁꯨꯃꯥꯏꯅ ꯑꯦꯝꯕꯨꯁ ꯑꯃ ꯇꯧꯔꯦ ꯍꯥꯏꯇꯥꯔꯒꯗꯤ, ꯑꯦꯝꯕꯨꯁ ꯇꯧꯔꯛꯏꯕ ꯀꯥꯡꯕꯨꯁꯤ ꯐꯥꯔꯅꯕ ꯍꯣꯠꯅꯕ ꯍꯥꯏꯁꯤ, ꯃꯁꯤ ꯑꯩꯈꯣꯏꯒꯤ ꯄꯣꯠ ꯑꯣꯏꯔꯣꯏꯗ꯭ꯔꯥ? ꯑꯩꯈꯣꯏꯒꯤ ꯑꯣꯏꯔꯣꯏꯗ꯭ꯔꯥꯕ? ꯑꯗꯣ ꯀꯅꯥꯅ ꯐꯥꯗꯣꯏꯕ? ꯑꯁꯥꯝ ꯔꯥꯏꯐꯜ ꯂꯣꯏ ꯗꯤꯄ꯭ꯂꯣꯏ ꯇꯧ ꯂꯩꯕꯅꯤ ꯀꯣ, CRP ꯂꯩ, BSF ꯂꯣꯏ ꯂꯩ ꯉꯥꯛꯇꯅꯤꯀꯣ꯫ ꯂꯩꯔꯤꯕ ꯃꯌꯥꯝꯁꯤꯡꯗꯨꯅ ꯃꯣꯏꯁꯤ ꯀꯔꯣꯝꯗ ꯆꯠꯈꯤꯕ ꯌꯥꯒꯦ ꯁꯤ ꯌꯦꯡꯒꯗꯕꯅꯦꯕꯀꯣ꯫ ꯀꯔꯣꯝꯗ ꯆꯠꯄ ꯌꯥꯏ, ꯀꯔꯣꯝꯗ ꯅꯥꯟꯊꯣꯛꯈꯤꯅꯤ꯫ ꯈꯨꯗꯛꯇ ꯃꯣꯏꯅ ꯁꯤꯗ, ꯑꯩꯈꯣꯏ ꯍꯧꯖꯤꯛꯇꯤ ꯂꯣꯏꯅꯃꯛ ꯀꯩꯅꯣ ꯇꯧꯔꯕꯅꯤ, ꯃꯊꯛꯇ ꯎꯕ ꯌꯥꯕ ꯄꯣꯠ ꯃꯌꯥꯝ ꯊꯥꯒꯠ ꯂꯩꯔꯕꯅꯤꯀꯣ꯫ ꯊꯥꯒꯠꯂꯤ, ꯐꯠ ꯌꯦꯡꯉꯒ ꯃꯣꯏꯁꯦ ꯀꯔꯣꯝ ꯆꯠꯈꯤꯒꯦ ꯌꯦꯡꯉꯒ ꯂꯝꯕꯤ ꯊꯠꯄ ꯌꯥꯏꯑꯕꯀꯣ꯫ ꯊꯠꯂꯀꯥꯟꯗ ꯑꯃꯅꯤꯇꯪ ꯁꯦꯠꯊꯍꯧꯕ, ꯃꯔꯤ ꯃꯉꯥꯔꯛ ꯁꯦꯠꯊꯍꯧꯕꯗꯕꯀꯣ, ꯃꯇꯨꯡꯗ ꯇꯧꯔꯣꯏ, ꯃꯇꯨꯡꯗ ꯇꯧꯔꯣꯏ, ꯌꯥꯗꯕ ꯑꯣꯏꯔꯦ ꯁꯤ ꯈꯔ ꯀꯥꯟꯗ ꯀꯩꯅꯣ ꯇꯧꯅꯦꯕꯀꯣ꯫ ꯍꯧꯖꯤꯛꯇꯤ ꯀꯩꯗꯧꯔꯦ? ꯃꯣꯏꯅ ꯇꯧꯔꯤꯁꯤ ꯑꯁꯣꯛꯄ ꯃꯤ ꯑꯃ ꯍꯥꯏ, ꯃꯣꯏꯔꯣꯝꯒꯤ ꯑꯗꯨꯗ ꯁꯣꯛꯄ ꯃꯥꯜꯂꯦꯅ ꯍꯥꯏ꯫ ꯑꯗꯣ ꯉꯁꯥꯏꯒꯤ ꯁꯤꯜꯆꯔ ꯃꯦꯗꯤꯀꯦꯜ ꯀꯣꯂꯦꯖꯇ ꯄꯨꯔꯛꯑꯒ ꯂꯥꯌꯦꯡꯉꯤ, ꯑꯗꯒꯤ ꯀꯣꯟꯅ ꯒꯨꯍꯥꯇꯤꯗ ꯄꯨꯈ꯭ꯔꯦ ꯍꯥꯏꯔꯤꯁꯤꯅꯦꯕꯀꯣ꯫ ꯑꯗꯨꯅ ꯁꯤ ꯑꯣꯏꯔꯒꯗꯤ ꯃꯣꯏꯅ ꯃꯗꯨꯗ ꯈꯨꯠꯂꯥꯏ ꯄꯥꯏꯔꯒ ꯃꯩꯇꯩ ꯈꯨꯟꯗ ꯑꯦꯇꯦꯛ ꯇꯧꯔꯝꯃꯦ, ꯐꯣꯔꯁꯁꯤꯡꯗ ꯑꯦꯇꯦꯛ ꯇꯧꯔꯝꯃꯦ, ꯑꯗꯨꯒ ꯃꯣꯏꯅ ꯃꯣꯏꯒꯤ ꯈꯨꯠꯂꯥꯏꯁꯤꯡꯗꯨ ꯀꯦꯆꯤꯡ ꯇꯧꯁꯜꯂꯝꯃꯒ ꯃꯣꯏ ꯃꯁꯥꯁꯦ ꯑꯁꯥꯝꯂꯣꯝꯗ ꯐ꯭ꯔꯤ ꯑꯣꯏꯅ ꯆꯪꯈ꯭ꯔꯦꯕꯀꯣ꯫ ꯑꯁꯥꯝꯂꯣꯝꯗ ꯆꯪꯈꯤ꯫ ꯑꯁꯥꯝꯂꯣꯝꯗ ꯃꯣꯏꯁꯦ ꯊꯩꯔꯒ ꯂꯩꯌꯦꯁꯦ ꯑꯩꯈꯣꯏ ꯑꯗꯨꯒꯤ ꯈꯨꯗꯝ ꯌꯥꯝ ꯐꯪꯉꯦꯕꯀꯣ꯫ ꯑꯗꯨ ꯑꯣꯏꯔꯒꯗꯤ ꯑꯩꯈꯣꯏꯅ ꯁ꯭ꯇꯦꯠ ꯑꯃꯒ ꯁ꯭ꯇꯦꯠ ꯑꯃꯒꯤ ꯂꯥꯟꯅꯔꯤꯕ ꯏꯁꯤꯡ ꯂꯝꯕꯤꯁꯤ ꯑꯩꯈꯣꯏ ꯃꯅꯤꯄꯨꯔꯅ ꯀꯟꯇ꯭ꯔꯣꯜ ꯇꯧꯕ ꯉꯝꯗꯦ꯫ ꯉꯝꯗ꯭ꯔꯒꯗꯤ ꯑꯁꯣꯝ ꯅꯥꯀꯟꯗ ꯈꯔ ꯍꯦꯟꯅ ꯆꯥꯎꯕ ꯐꯣꯔꯁ ꯃꯁꯤꯡ ꯌꯥꯝꯕ ꯑꯁꯥꯝꯂꯣꯝꯗꯒꯤ ꯇꯧꯔꯛꯄ ꯀꯔꯤ ꯀꯥꯏ, ꯃꯗꯨ ꯀꯣꯑꯣꯔꯗꯤꯅꯦꯠ ꯇꯧꯅꯕ ꯑꯃ ꯆꯪꯉꯦꯕꯀꯣ꯫ ꯀꯣꯑꯣꯔꯗꯤꯅꯦꯠ ꯇꯧꯅꯒꯗꯕ ꯁꯦꯀ꯭ꯌꯨꯔꯤꯇꯤ ꯐꯣꯔꯁꯁꯤꯡꯗꯨꯅ ꯇꯟꯗꯦ ꯃꯥꯟꯗꯦ, ꯇꯟꯗꯦ ꯃꯥꯟꯗꯦ ꯇꯧꯔꯒ ꯕꯣꯟ ꯁꯥꯟꯅꯕꯗ ꯑꯃ ꯇꯟꯗꯦ ꯃꯥꯟꯗꯦ ꯌꯥꯝ ꯁꯥꯟꯅꯧꯅꯦ꯫ ꯕꯣꯟꯗꯨ ꯊꯣꯏꯕ꯭ꯔꯥ ꯑꯝꯇ ꯌꯦꯡꯉꯨꯅꯦ꯫ ꯌꯦꯡꯉꯣꯕꯀꯣ꯫ ꯂꯥꯟꯁꯤ ꯂꯥꯛꯁꯤꯜꯂꯒꯦ ꯍꯥꯏꯕ ꯄꯣꯠ ꯑꯃ꯫ ꯑꯩꯈꯣꯏ ꯇꯣꯂꯣꯞꯀꯤ ꯂꯥꯛꯄꯅꯤ, ꯇꯧꯔꯨꯅꯨ꯫ ꯆꯠꯀꯦ ꯆꯠꯆꯁꯅꯨ, ꯃꯣꯏ ꯃꯁꯦꯟ ꯁꯤꯟꯅꯖꯁꯅꯨ ꯍꯥꯏꯅ ꯇꯣꯂꯣꯞꯀꯤ ꯂꯥꯛꯄꯅꯤ, ꯇꯣꯂꯣꯞ ꯁꯣꯏꯗ꯭ꯔ ꯂꯣꯏꯔꯦꯅ ꯈꯜꯂꯒ ꯁꯨꯃꯥꯏꯅ ꯊꯝꯃꯒꯗꯤ ꯀꯃꯥꯏꯅ ꯇꯧꯗꯣꯏꯅꯣꯕꯀꯣ? ꯑꯗꯨꯅ ꯈꯨꯠ ꯊꯥꯔꯦ ꯍꯥꯏꯔꯒꯗꯤ, ꯈꯨꯠ ꯊꯥꯔꯦꯗꯨ ꯀꯅꯥꯅꯣ? ꯁꯤ, ꯑꯗꯨꯗꯤ ꯀꯥꯏꯗ ꯊꯠꯀꯅꯤ? ꯁꯤꯗ ꯊꯠꯂꯨ, ꯁꯤꯗ ꯑꯦꯝꯕꯨꯁ ꯇꯧ, ꯖꯤꯔꯤꯃꯨꯛꯇ ꯆꯠꯂꯨ, ꯖꯤꯔꯤꯃꯨꯛꯇ ꯇꯨꯔꯦꯜ ꯑꯅꯤꯒꯤ ꯇꯥꯏꯅꯐꯝꯅꯤꯅ, ꯁꯤꯒꯤ ꯃꯐꯝꯁꯤ ꯌꯥꯝ ꯌꯥꯝ ꯈꯨꯗꯣꯡꯆꯥꯕ ꯃꯐꯝꯅꯦꯕꯀꯣ꯫ ꯑꯃꯗꯒꯤ ꯑꯃ ꯆꯠꯊꯣꯛ ꯆꯠꯁꯤꯟꯒꯤ ꯂꯂꯣꯟ ꯏꯇꯤꯛ ꯌꯥꯝ ꯐꯕ ꯃꯐꯝꯅꯤꯅ, ꯁꯤꯗ ꯆꯠꯂꯨ, ꯁꯤꯗ ꯊꯠꯂꯨ꯫ ꯑꯗꯨꯅ ꯖꯤꯔꯤꯃꯨꯛꯁꯤꯗ ꯁꯦꯀ꯭ꯌꯨꯔꯤꯇꯤ ꯐꯣꯔꯁ ꯊꯝꯃꯨ ꯍꯥꯏꯁꯦ ꯊꯝꯃꯨ ꯌꯥꯗꯦ, ꯊꯝꯃꯨ ꯌꯥꯗꯦ꯫ ꯁꯤꯅꯦꯕꯀꯣ꯫ ꯁꯤꯒꯨꯝꯕ ꯄꯣꯠ ꯃꯌꯥꯝ ꯑꯃ ꯂꯩ꯫ ꯑꯗꯨꯅ ꯁꯤ ꯅꯦꯒ꯭ꯂꯦꯛꯅꯤ꯫ ꯑꯩꯈꯣꯏꯁꯤ ꯅꯦꯒ꯭ꯂꯦꯛ ꯇꯧꯔꯤꯅꯤꯀꯣ ꯃꯣꯏꯅ꯫ ꯁꯦꯟꯇ꯭ꯔꯦꯜ ꯒꯚꯔꯟꯃꯦꯟꯠꯅ ꯅꯦꯒ꯭ꯂꯦꯛ ꯇꯧꯔꯤꯅꯤ, ꯁꯦꯟꯇ꯭ꯔꯦꯜ ꯐꯣꯔꯁꯁꯤꯡꯁꯤꯅ ꯅꯦꯒ꯭ꯂꯦꯛ ꯇꯧꯔꯤꯅꯤ, ꯑꯗꯨꯅ ꯊꯧꯋꯥ ꯁꯥꯗ꯭ꯔꯤꯅꯤ, ꯑꯗꯨꯅ ꯃꯣꯏ ꯃꯁꯦꯟ ꯃꯥꯏ ꯍꯥꯠꯅꯖꯅꯤ, ꯃꯣꯏ ꯃꯁꯦꯟ ꯃꯥꯏꯅ ꯃꯩ ꯊꯥꯅꯖꯅꯤ, ꯑꯗꯨꯅ ꯑꯩꯈꯣꯏꯒꯤ ꯇꯣꯂꯣꯞꯀꯤ ꯁꯣꯏꯗ꯭ꯔꯒ ꯂꯣꯏꯔꯦꯅ ꯂꯥꯛꯄꯅꯦꯁꯦ ꯑꯩ ꯂꯧꯋꯦꯕꯀꯣ꯫ ꯑꯗꯨꯅ ꯁꯨꯃꯥꯏꯅ ꯊꯝꯖꯒꯦ꯫ ꯌꯥꯝ ꯅꯨꯡꯉꯥꯏꯖꯩ꯫ ꯃꯊꯪꯁꯦ ꯑꯩ ꯑꯣꯖꯥ ꯄ꯭ꯔꯦꯃꯥꯅꯟꯗꯗ ꯂꯥꯛꯆꯒꯦ꯫ ꯑꯣꯖꯥ ꯄ꯭ꯔꯦꯃꯥꯅꯟꯗ, ꯑꯩꯈꯣꯏꯒꯤ ꯃꯌꯥꯝꯅ ꯁꯨꯝ ꯄꯥꯎꯗ, ꯑꯩꯈꯣꯏꯒꯤ ꯏ-ꯄꯥꯎꯁꯤꯡꯁꯤꯗ ꯌꯥꯎꯅꯔꯛꯄ ꯃꯇꯝꯗ ꯑꯩꯈꯣꯏ ꯃꯤꯂꯤꯇꯦꯟꯁꯤꯡꯅ ꯁꯤꯒꯤ ꯂꯝꯁꯤ ꯄꯥꯏꯁꯤꯟꯈ꯭ꯔꯦ, ꯁꯤꯒꯤ ꯖꯒꯥꯁꯤ ꯃꯈꯣꯏꯅ ꯑꯣꯀꯨꯄꯥꯏ ꯇꯧꯈ꯭ꯔꯦ ꯍꯥꯏꯕꯒꯤ ꯄꯥꯎꯁꯤ ꯑꯗꯨꯝ ꯃꯔꯛ ꯃꯔꯛꯇ ꯃꯤꯌꯥꯝꯅ ꯇꯥꯟꯅꯕ ꯐꯪꯉꯦ꯫ ꯑꯗꯨꯃꯥꯏꯅ ꯇꯧꯗꯅ ꯑꯇꯣꯞꯄ ꯂꯝꯁꯤꯡꯗ ꯇꯥꯔꯤꯕ ꯄꯥꯎꯗꯨ ꯑꯩꯈꯣꯏꯒꯤ ꯃꯅꯤꯄꯨꯔꯁꯤꯗꯁꯨ, ꯏꯟꯗꯤꯌꯥꯒꯤ ꯑꯩꯈꯣꯏꯒꯤ ꯁ꯭ꯇꯦꯠ ꯑꯃ ꯑꯣꯏꯔꯤꯕ ꯑꯩꯈꯣꯏꯒꯤ ꯃꯅꯤꯄꯨꯔꯁꯤꯗꯁꯨ ꯀꯨꯀꯤ ꯃꯤꯂꯤꯇꯦꯟ ꯍꯥꯏꯕ ꯑꯃ ꯌꯥꯎꯔꯒ ꯂꯩꯕꯅꯤꯅ, ꯍꯥꯏꯔꯤꯕ ꯀꯨꯀꯤ ꯃꯤꯂꯤꯇꯦꯟꯁꯤꯡꯅ, ꯃꯔꯝꯗꯤ ꯀꯩꯒꯤꯅꯣ ꯍꯥꯏꯀꯥꯟꯗ ꯊꯣꯛꯏꯕ ꯂꯥꯟꯁꯤꯗ ꯅꯣꯡꯃꯩ ꯀꯥꯞꯁꯤꯜꯂꯛꯄ, ꯕꯣꯝ ꯀꯥꯞꯁꯤꯜꯂꯛꯄ, ꯑꯗꯨꯒ ꯉꯁꯥꯏꯒꯤ ꯁꯦꯟꯇ꯭ꯔꯦꯜ ꯐꯣꯔꯁ ꯌꯥꯎꯅ ꯁꯤꯕꯒꯤ ꯃꯇꯥꯡꯁꯤ ꯑꯗꯨꯝ ꯄꯟꯕꯤꯕꯗ ꯌꯥꯎꯈ꯭ꯔꯦ꯫ ꯑꯗꯨꯅ ꯁꯤꯒꯨꯝꯕ ꯊꯧꯗꯣꯛ ꯋꯥꯊꯣꯛ ꯃꯌꯥꯝꯁꯤ ꯅꯣꯡꯃꯩꯗꯨꯅ ꯃꯔꯝ ꯑꯣꯏꯔꯒ ꯇꯧꯕꯅꯤꯅ, ꯉꯁꯥꯏꯒꯤ ꯀꯨꯀꯤ ꯃꯤꯂꯤꯇꯦꯟꯁꯤꯡꯁꯤꯅ ꯑꯣꯀꯨꯄꯥꯏ ꯇꯧꯁꯤꯟꯈ꯭ꯔꯕ, ꯈꯨꯗꯨꯝ ꯆꯟꯈ꯭ꯔꯕ ꯃꯐꯝꯁꯤ ꯍꯧꯖꯤꯛ ꯆꯪꯕ ꯉꯝꯗꯗꯅ, ꯃꯗꯨꯗ ꯑꯣꯄꯔꯦꯠ ꯇꯧꯕ ꯉꯝꯗꯗꯅ ꯂꯩꯕꯒꯤ ꯁꯤꯆꯨꯋꯦꯁꯟꯁꯤꯁꯨ ꯎꯔꯤ꯫ ꯑꯗꯨꯅ ꯃꯁꯤ ꯑꯥꯏꯟꯒꯤ ꯑꯣꯏꯕ ꯃꯤꯠꯌꯦꯡꯗ ꯑꯩꯈꯣꯏꯒꯤ ꯏꯟꯗꯤꯌꯥ ꯄꯨꯝꯕꯁꯤ ꯃꯁꯤꯒꯤ ꯃꯥꯌꯣꯛꯇ ꯂꯩꯔꯤꯕꯅꯤ꯫ ꯑꯗꯨꯅ ꯏꯟꯗꯤꯌꯥꯒꯤ ꯀꯣꯟꯁꯇꯤꯇ꯭ꯌꯨꯁꯟꯒꯤ ꯌꯦꯡꯉꯨ ꯇꯥꯔꯒꯗꯤ, ꯇꯦꯔꯣꯔꯤꯁ ꯍꯥꯏꯕꯁꯤꯁꯨ ꯏꯟꯗꯤꯌꯥꯒꯤꯗꯤ ꯌꯦꯛꯅꯕꯅꯤ ꯍꯥꯏꯔꯤꯕꯅꯤ꯫ ꯑꯗꯨꯅ ꯁ꯭ꯋꯥꯏꯒꯤ ꯃꯇꯥꯡꯁꯤ ꯌꯦꯡꯕ ꯃꯇꯝꯗ ꯑꯥꯏꯟꯒꯤ ꯃꯤꯠꯌꯦꯡꯗ ꯀꯔꯝꯍꯥꯏꯅ ꯊꯝꯕꯤꯕ ꯌꯥꯏ, ꯀꯃꯥꯏꯅ ꯍꯥꯏꯕꯤꯕ ꯌꯥꯏ? ꯍꯧꯖꯤꯛꯀꯤꯁꯦ ꯈꯤꯇꯪꯗꯤ ꯀꯩꯅꯣ ꯑꯣꯏꯀꯣ, ꯁꯤꯗ ꯑꯩꯈꯣꯏ ꯈꯤꯇꯪ ꯒ꯭ꯔꯦ ꯑꯦꯔꯤꯌꯥ ꯈꯔꯗꯤ ꯂꯩ꯫ ꯂꯩꯔꯒꯁꯨ ꯑꯩꯈꯣꯏꯅ ꯊꯝꯗꯣꯏꯁꯤ ꯄꯣꯠ ꯑꯅꯤ ꯂꯩꯀꯣ꯫ ꯑꯩꯈꯣꯏꯒꯤ ꯇꯦꯔꯣꯔꯤꯁꯁꯦ ꯑꯁꯦꯡꯕꯗꯤ ꯑꯩꯈꯣꯏꯕꯨꯗꯤ ꯇꯦꯔꯣꯔꯤꯁꯅꯤꯅ ꯑꯩꯈꯣꯏꯅ ꯑꯗꯨꯝ ꯉꯁꯤꯐꯥꯎꯗ ꯑꯩꯈꯣꯏ ꯁ꯭ꯇꯦꯟ ꯇꯧꯔꯤ꯫ ꯃꯣꯏ ꯇꯦꯔꯣꯔꯤꯁꯁꯨ ꯇꯦꯔꯣꯔꯤꯁꯅꯤ, ꯃꯁꯤ ꯀꯩꯝꯇ ꯌꯦꯠꯅꯤꯡꯉꯥꯏ ꯂꯩꯇꯦ꯫ ꯑꯗ ꯂꯨꯔꯤꯁꯤꯗ ꯄꯣꯂꯤꯇꯤꯛꯁ ꯑꯃ ꯁꯥꯟꯅꯔꯤꯕ, ꯀꯩ ꯄꯣꯂꯤꯇꯤꯛꯁꯅꯣ ꯍꯥꯏꯔꯀꯥꯟꯗ ꯁꯁꯄꯦꯟꯁꯟ ꯑꯣꯐ ꯑꯣꯄꯔꯦꯁꯟꯒꯤ ꯄꯣꯠ ꯑꯃ ꯂꯩꯕꯁꯦ, ꯁꯁꯄꯦꯟꯁꯟ ꯑꯣꯐ ꯑꯣꯄꯔꯦꯁꯟꯒꯤ ꯄꯣꯠ ꯑꯃ ꯑꯩꯈꯣꯏ ꯃꯥꯡꯗ ꯇꯥ ꯂꯩꯔꯦ꯫ ꯑꯗꯨꯒ ꯁꯁꯄꯦꯟꯁꯟ ꯑꯣꯐ ꯑꯣꯄꯔꯦꯁꯟ ꯑꯦꯕ꯭ꯔꯣꯒꯦꯠ ꯇꯧꯔꯦ, ꯑꯦꯛꯁꯇꯦꯟꯁꯟ ꯇꯧꯔꯦ, ꯑꯩꯈꯣꯏ ꯀꯔꯤꯝ ꯈꯪꯗꯦ꯫ ꯁꯤꯃ ꯄ꯭ꯔꯣꯕ꯭ꯂꯦꯝ ꯑꯃꯅꯦꯕꯀꯣ꯫ ꯑꯗꯨꯅ ꯁꯁꯄꯦꯟꯁꯟ ꯑꯣꯐ ꯑꯣꯄꯔꯦꯁꯟꯁꯤ ꯂꯩꯇꯕ ꯇꯥꯔꯒꯗꯤ ꯃꯣꯏꯁꯦ ꯅꯤꯌꯣꯝꯗ ꯍꯥꯏꯔꯒꯗꯤ ꯃꯣꯏꯁꯦ Unlawful Activities Prevention Act 1967 ꯁꯤꯒꯤ ꯃꯈꯥꯗ, ꯁꯤꯒꯤ ꯁꯦꯛꯁꯟ 3 ꯃꯈꯥꯗ ꯃꯣꯏꯁꯦ ꯑꯟꯂꯣꯐꯨꯜ ꯑꯣꯔꯒꯅꯥꯏꯖꯦꯁꯟ ꯅꯠꯇ꯭ꯔꯒꯅ ꯃꯣꯏꯁꯦ ꯇꯦꯔꯣꯔꯤꯁ ꯑꯣꯔꯒꯅꯥꯏꯖꯦꯁꯟ ꯍꯥꯏꯗꯅ ꯒꯦꯖꯦꯠ ꯅꯣꯇꯤꯐꯤꯀꯦꯁꯟ ꯊꯣꯛꯀꯗꯕꯅꯦꯕ꯫ ꯑꯩꯈꯣꯏꯒꯤ ꯁꯤꯗ ꯑꯩꯈꯣꯏꯒꯤ ꯃꯅꯤꯄꯨꯔꯒꯤ ꯑꯇꯣꯞꯄ ꯑꯇꯣꯞꯄ ꯁꯨꯁꯤ ꯂꯩꯔꯦ ꯍꯥꯏꯔꯒꯁꯨ, ꯑꯩꯈꯣꯏ ꯁꯁꯄꯦꯟꯁꯟ ꯑꯣꯐ ꯑꯣꯄꯔꯦꯁꯟꯁꯤ ꯂꯩꯔꯦ ꯍꯥꯏꯔꯒꯁꯨ, ꯁꯨ ꯇꯧꯃꯤꯟꯅꯔꯤꯕ ꯒ꯭ꯔꯨꯞꯁꯤꯅ ꯃꯤꯆꯝ ꯃꯤꯌꯥꯝꯒꯤ ꯃꯥꯌꯣꯛꯇ, ꯑꯩꯈꯣꯏ ꯃꯤꯆꯝ ꯃꯤꯌꯥꯝꯗ ꯑꯣꯟꯁꯤꯜꯂꯒ ꯅꯣꯡꯃꯩ ꯀꯥꯞꯄꯁꯤ ꯃꯗꯨ ꯑꯥꯏꯟꯅ ꯌꯥꯔꯝꯒꯗ꯭ꯔꯥ? ꯌꯥꯗꯦꯕ꯫ ꯌꯥꯗꯦꯗꯤ ꯃꯤꯒꯤ ꯁꯨꯒꯤ ꯇꯥꯔꯝꯁ ꯑꯦꯟ ꯀꯟꯗꯤꯁꯟꯗꯨꯗ ꯒ꯭ꯔꯥꯎꯟ ꯔꯨꯜꯁꯇ ꯌꯥꯎꯔꯤꯕ꯫ ꯈꯨꯠꯂꯥꯏ ꯄꯥꯏꯔꯒ ꯃꯄꯥꯟꯗ ꯊꯣꯛꯄ ꯌꯥꯗꯦ, ꯗꯤꯖꯤꯒꯅꯦꯇꯦꯗ ꯀꯦꯝꯗ ꯄꯨꯡ ꯑꯁꯨꯛ ꯂꯩꯒꯗꯧꯅꯤ, ꯑꯗꯩ ꯁꯤꯒꯤ ꯈꯨꯠꯂꯥꯏꯁꯤꯗꯤ ꯊꯝꯗꯧꯅꯤ, ꯑꯗꯩ ꯄ꯭ꯔꯖꯥꯗ ꯀꯥꯞꯄ ꯌꯥꯗꯦ, ꯃꯤ ꯑꯅꯧꯕ ꯔꯤꯀ꯭ꯔꯨꯠ ꯇꯧꯕ ꯌꯥꯗꯦ, ꯌꯥꯝ ꯌꯥꯎꯔꯤꯕꯀꯣ꯫ ꯑꯗꯩ ꯑꯦꯛꯁꯇꯣꯔꯁꯟ ꯇꯧ, ꯄꯩꯁꯥꯁꯨ ꯈꯥꯏꯕ ꯌꯥꯗꯦ, ꯃꯣꯏꯅ ꯂꯣꯏ ꯌꯥꯎꯖꯕꯅꯤ꯫ ꯃꯁꯤ ꯊꯨꯒꯥꯏꯔꯤꯁꯤ ꯑꯩꯅ ꯍꯥꯏꯖꯔꯤꯅ, ꯃꯗꯨ ꯊꯨꯒꯥꯏꯕ ꯊꯨꯒꯥꯏꯗꯕ ꯍꯥꯏꯁꯨ ꯃꯣꯅꯤꯇꯔꯤꯡ, ꯉꯁꯥꯏꯒꯤ ꯒ꯭ꯔꯥꯎꯟ ꯔꯨꯜꯁꯤ ꯃꯣꯅꯤꯇꯔ ꯇꯧꯅꯕ ꯃꯦꯀꯥꯅꯤꯖꯝ ꯑꯃꯁꯨ ꯂꯩꯌꯦꯕꯀꯣ, ꯑꯗꯨꯁꯨ ꯐꯝꯕꯁꯨ ꯎꯗꯦ ꯑꯩꯈꯣꯏꯅ꯫ ꯑꯗꯨꯅꯦꯕ ꯁꯁꯄꯦꯟꯁꯟ ꯑꯣꯄꯔꯦꯁꯟꯒꯤ ꯒ꯭ꯔꯥꯎꯟ ꯔꯨꯜꯁꯤꯡꯁꯤ ꯐꯖꯅ ꯆꯠꯂꯤꯕ꯭ꯔꯥ ꯆꯠꯇ꯭ꯔꯕ꯭ꯔꯥ ꯍꯥꯏꯕꯒꯤ ꯃꯦꯀꯥꯅꯤꯖꯝꯗꯨ, ꯑꯗꯨꯁꯨ ꯑꯃꯨꯛ ꯉꯁꯥꯏ ꯃꯣꯅꯤꯇꯔꯁꯨ ꯑꯃꯨꯛ ꯇꯧꯗꯕ ꯂꯨꯔꯤꯁꯦ꯫ ꯑꯗꯨꯃꯁꯨ ꯇꯧꯗ꯭ꯔꯦ꯫ ꯑꯗꯨ ꯑꯣꯏꯔꯗꯤ ꯁꯨ ꯇꯧꯕ ꯇꯧꯗꯕ ꯃꯊꯧ ꯇꯥꯗꯦ꯫ ꯑꯗꯨ ꯇꯧꯕꯤꯔꯅꯨ, ꯇꯣꯛꯑꯣ ꯐꯔꯦ꯫ ꯇꯧꯕꯤꯗ꯭ꯔꯒꯗꯤ ꯁꯨꯁꯦ ꯂꯧꯊꯣꯛꯄꯤꯔꯣ, ꯅꯠꯇ꯭ꯔꯒ ꯑꯦꯛꯁꯇꯦꯟ ꯇꯧꯗ꯭ꯔꯕꯅꯤꯅ ꯂꯣꯗꯗꯤ ꯑꯃꯨꯛ ꯁꯨ ꯂꯩꯇ꯭ꯔꯕꯅꯦꯕꯀꯣ꯫ ꯑꯗꯨꯕꯨ ꯗꯦꯠ ꯕꯦꯛ ꯇꯧꯔꯒ ꯇꯧꯕ ꯌꯥꯏ, ꯁꯤ ꯄꯣꯂꯤꯁꯤꯅꯤ, ꯔꯤꯇ꯭ꯔꯣꯁꯄꯦꯛꯇꯤꯞ ꯑꯣꯏꯅ ꯅꯍꯥꯟꯃꯨꯛꯁꯨ ꯔꯤꯇ꯭ꯔꯣꯁꯄꯦꯛꯇꯤꯞ ꯑꯃ ꯇꯧꯈꯤꯕꯅꯤ, ꯐꯦꯕꯋꯥꯔꯤ ꯑꯦꯟꯗꯤꯡꯗ ꯂꯣꯏꯈꯤꯕꯅꯦꯕ ꯍꯟꯗꯛꯀꯤ꯫ ꯑꯗꯣ ꯈꯔ ꯍꯌꯦꯡ ꯑꯥꯒꯁꯇ ꯇꯧꯔꯒ ꯐꯦꯕꯋꯥꯔꯤꯗꯤ ꯀꯣꯛꯈꯠ ꯑꯗꯨꯝ ꯇꯧ ꯌꯥꯏꯑꯕ꯫ ꯁꯤ ꯔꯤꯇ꯭ꯔꯣꯁꯄꯦꯛꯇꯤꯞ ꯏꯐꯦꯛꯁꯨ ꯌꯥꯏ꯫ ꯁꯤꯗꯤ ꯄꯣꯂꯤꯁꯤꯗꯣ ꯒꯣꯔꯃꯦꯟꯅꯦꯕ꯫ ꯑꯗꯣ ꯑꯩꯅ ꯍꯥꯏꯗꯤ ꯒꯣꯔꯃꯦꯟ ꯑꯣꯐ ꯏꯟꯗꯤꯌꯥꯁꯨ ꯚꯦꯔꯤ ꯀ꯭ꯂꯤꯌꯥꯔ ꯑꯣꯏꯕꯤꯔꯣ, ꯁꯨꯁꯦ ꯑꯃꯨꯛ ꯍꯟꯅ ꯁꯥꯡꯗꯣꯛꯑꯔꯣꯏ, ꯅꯣꯏꯁꯤ ꯐꯔꯛ ꯇꯥꯔꯦ, ꯁꯨꯒꯤ ꯒ꯭ꯔꯥꯎꯟ ꯔꯨꯜꯒꯁꯨ ꯂꯣꯏ ꯊꯨꯒꯥꯏꯔꯦ, ꯑꯅꯧꯕ ꯔꯤꯀ꯭ꯔꯨꯠ ꯇꯧꯕ ꯇꯧꯗꯦ, ꯈꯨꯠꯂꯥꯏ ꯃꯤ ꯍꯥꯠꯀꯅꯨꯁꯨ ꯍꯥꯠꯄꯦ, ꯅꯣꯡꯃꯩ ꯀꯥꯞꯀꯅꯨꯁꯨ ꯀꯥꯞꯄꯦ, ꯅꯣꯏ ꯑꯝꯇ ꯌꯥꯗ꯭ꯔꯦꯅ ꯍꯥꯏꯔꯒ ꯁꯨꯁꯤ ꯄꯨꯔꯥ ꯂꯧꯊꯣꯛꯑꯒ ꯃꯣꯏꯒꯤ ꯃꯊꯛꯇ ꯈ꯭ꯋꯥꯏ ꯐꯕꯗꯤ ꯑꯟꯂꯣꯐꯨꯜ ꯑꯣꯔꯒꯅꯥꯏꯖꯦꯁꯟ ꯅꯠꯇ꯭ꯔꯒꯅ terrorist organization under Section 3 of Unlawful Activities Prevention Act 1967ꯒꯤ ꯃꯈꯥꯗ ꯂꯥꯎꯊꯣꯛꯑꯣꯕ꯫ ꯂꯥꯎꯊꯣꯛꯏꯅꯦ ꯂꯣꯏꯅꯃꯛ꯫ ꯑꯇꯣꯞꯄ PLA ꯑꯗꯩ ꯄ꯭ꯔꯤꯄꯥꯛ ꯅꯨꯡꯄꯥꯛ ꯂꯣꯏ ꯂꯥꯎꯊꯣꯛꯏꯅꯤꯅ, ꯁꯨꯃꯥꯏꯅ ꯂꯥꯎꯊꯣꯛꯑꯣ꯫ ꯃꯣꯏꯁꯨ ꯂꯥꯎꯊꯣꯛ ꯇꯥꯔꯒꯗꯤ ꯃꯣꯏꯁꯦ very clear, they are terrorist organization꯫ ꯃꯣꯏ ꯃꯊꯛꯇ ꯈꯨꯠ ꯊꯥ ꯌꯥꯔꯦ, ꯀꯥꯎꯟꯇꯔ ꯏꯟꯁꯔꯖꯦꯟꯁꯤ ꯑꯗꯒꯤꯗꯤ ꯇꯦꯔꯣꯔꯤꯁꯀꯤ ꯃꯊꯛꯇ ꯃꯌꯥꯝ ꯑꯃ ꯊꯕꯛ ꯆꯠꯊ ꯌꯥꯔꯅꯤ, ꯃꯤꯂꯤꯇꯔꯤ ꯀꯦꯝꯄꯦꯟ ꯇꯧ ꯌꯥꯔꯅꯤ꯫ ꯑꯗꯨꯗ ꯑꯗꯨꯁꯨ ꯂꯥꯎꯊꯣꯛꯇꯕ ꯍꯧꯖꯤꯛ ꯂꯨꯔꯤꯁꯦ꯫ ꯑꯗꯨ ꯂꯥꯎꯊꯣꯛꯇꯕꯅꯤꯅ ꯁ꯭ꯋꯥꯏꯗ, ꯑꯗꯨꯅ ꯑꯩꯅ ꯒ꯭ꯔꯦ ꯑꯦꯔꯤꯌꯥ ꯑꯃ ꯏꯟꯗꯤꯌꯥ ꯒꯣꯔꯃꯦꯟꯁꯤꯅ ꯃꯔꯛꯁꯤꯗ ꯀꯩꯅꯣꯝꯃ ꯁꯥꯟꯅꯔꯤꯕꯀꯣ꯫ ꯇꯦꯔꯣꯔꯤꯁ ꯑꯣꯔꯒꯅꯥꯏꯖꯦꯁꯟꯁꯦ ꯃꯣꯏ ꯂꯥꯎꯊꯣꯛꯇꯅ ꯊꯝꯃꯤꯑꯕ꯫ ꯑꯗꯨ ꯃꯅꯤꯄꯨꯔ ꯒꯣꯔꯃꯦꯟꯅꯁꯨ ꯂꯥꯎꯊꯣꯛꯎ ꯂꯥꯎꯊꯣꯛꯎꯁꯦ ꯍꯥꯏꯗꯕ ꯍꯥꯏꯇꯥꯔꯦ꯫ ꯄ꯭ꯔꯦꯁꯔꯁꯦ ꯌꯥꯝ ꯄꯤꯒꯗꯧꯔꯤ ꯃꯅꯤꯄꯨꯔ ꯒꯣꯔꯃꯦꯟꯅꯁꯨ꯫ ꯂꯥꯎꯊꯣꯛꯄꯗꯤ ꯃꯤꯅꯤꯁꯇ꯭ꯔꯤ ꯑꯣꯐ ꯍꯣꯝ ꯑꯦꯐꯦꯌꯔ ꯂꯥꯎꯊꯣꯛꯀꯅꯦꯕ꯫ ꯃꯥ ꯂꯥꯎꯊꯣꯛꯇꯣꯏꯁꯤ ꯃꯤꯅꯤꯁꯇ꯭ꯔꯤ ꯑꯣꯐ ꯍꯣꯝ ꯑꯦꯐꯦꯌꯔ ꯂꯥꯎꯊꯣꯛꯇꯣꯏꯅꯤ, ꯑꯇꯣꯞꯄꯅ ꯂꯥꯎꯊꯣꯛꯑꯣꯏ꯫ ꯃꯤꯅꯤꯁꯇ꯭ꯔꯤ ꯑꯣꯐ ꯍꯣꯝ ꯑꯦꯐꯦꯌꯔ ꯂꯥꯎꯊꯣꯛꯄꯁꯦ ꯑꯩꯈꯣꯏ ꯃꯅꯤꯄꯨꯔ ꯒꯣꯔꯃꯦꯟꯅꯗꯤ ꯉꯝꯗꯦ꯫ ꯀꯦꯕꯤꯅꯦꯠꯅꯒ ꯔꯥꯏꯒ ꯇꯧꯔꯒ ꯇꯛꯁꯟꯕ ꯑꯃ ꯆꯪꯉꯦꯕ꯫ ꯑꯗꯣ ꯏꯇꯛ ꯇꯛꯁꯟꯗꯕ ꯍꯥꯏꯇꯥꯔꯦ꯫ ꯑꯗꯨꯅ ꯁꯤꯁꯤ ꯁꯣꯂꯨꯁꯟ ꯑꯃꯅꯤ꯫ ꯑꯗꯩ ꯑꯃꯅ ꯃꯁꯤ ꯄꯨꯛꯇꯣꯛ ꯇꯣꯛꯑꯒ ꯁꯨ ꯂꯩꯕ ꯂꯩꯇꯕ, ꯇꯦꯔꯣꯔꯤꯁ ꯑꯣꯔꯒꯅꯥꯏꯖꯦꯁꯟ ꯂꯥꯎꯊꯣꯛꯄ ꯂꯥꯎꯊꯣꯛꯇꯕ ꯄꯨꯛꯇꯣꯛ ꯇꯣꯛꯑꯒ ꯃꯣꯏꯒꯤ ꯑꯦꯛꯇꯤꯚꯤꯇꯤꯗ ꯕꯦꯁ ꯇꯧꯔꯒ ꯇꯦꯔꯣꯔꯤꯁ ꯑꯦꯛꯇꯤꯚꯤꯇꯤꯗꯨꯁꯨ ꯑꯩꯈꯣꯏꯅ ꯂꯧꯕ ꯌꯥꯏꯑꯕ꯫ ꯑꯩ ꯉꯁꯥꯏ ꯍꯥꯏꯖꯕꯗꯣ, ꯇꯦꯔꯣꯔꯤꯁ ꯑꯦꯛꯇꯤꯚꯤꯇꯤꯁ, ꯇꯦꯔꯣꯔꯤꯁ ꯑꯦꯛ ꯑꯁꯤ ꯀꯥꯏ ꯗꯤꯐꯥꯏꯟ ꯇꯧꯒꯦ? ꯊꯥꯏꯅ ꯑꯩꯈꯣꯏꯒꯤ ꯀꯩꯅꯣꯗ, ꯇꯥꯗꯥꯗ ꯇꯧꯔꯝꯃꯦ꯫ ꯑꯗꯨ ꯃꯇꯨꯡꯗ ꯑꯃꯨꯛ ꯄꯣꯇꯥ ꯍꯥꯏꯅ ꯑꯃ ꯂꯥꯛꯑꯦ, ꯄ꯭ꯔꯤꯚꯦꯟꯁꯟ ꯑꯣꯐ ꯇꯦꯔꯣꯔꯤꯁ ꯑꯦꯛ ꯍꯥꯏꯅ ꯇꯧꯕ 2002ꯒꯤꯗꯣ, ꯍꯧꯖꯤꯛꯄꯨ ꯔꯤꯄꯤꯜ ꯇꯧꯔꯦ꯫ ꯇꯥꯗꯥꯒ ꯄꯣꯇꯥ ꯔꯤꯄꯤꯜ ꯇꯧꯈ꯭ꯔꯦ꯫ ꯑꯗꯨꯒꯤ ꯃꯇꯨꯡꯗ ꯇꯦꯔꯣꯔꯤꯁ ꯑꯦꯛ ꯍꯥꯏꯅ ꯗꯤꯐꯥꯏꯟ ꯇꯧꯔꯤꯁꯤ ꯑꯣꯟꯂꯤ ꯉꯁꯥꯏꯒꯤ ꯑꯟꯂꯣꯐꯨꯜ ꯑꯦꯛꯇꯤꯚꯤꯇꯤ ꯄ꯭ꯔꯤꯚꯦꯟꯁꯟ ꯑꯦꯛ 1967ꯒꯤ ꯁꯦꯛꯁꯟ 15ꯗ ꯗꯤꯐꯥꯏꯟ ꯇꯧꯋꯦꯕ꯫ ꯑꯗꯣ ꯑꯗꯨꯅꯗꯤ ꯑꯗꯨꯒꯤ ꯑꯦꯛꯇꯣ ꯄꯥꯟꯒꯦꯗꯤ ꯃꯣꯏꯁꯦ ꯇꯦꯔꯣꯔꯤꯁ ꯑꯣꯔꯒꯅꯥꯏꯖꯦꯁꯟ ꯂꯥꯎꯊꯣꯛꯄ ꯑꯃ ꯆꯪꯉꯦꯕ꯫ ꯑꯗꯨꯅ ꯑꯗꯨꯕꯨ ꯍꯧꯖꯤꯛꯇꯤ ꯌꯥꯝ ꯐꯕ ꯑꯃꯅ, ꯑꯩꯅ ꯑꯅꯧꯕ ꯂꯣ ꯑꯃ ꯂꯥꯛꯑꯦ ꯍꯥꯏꯖꯩꯁꯦ, ꯚꯥꯔꯇꯤꯌ ꯅ꯭ꯌꯥꯌ ꯁꯟꯍꯤꯇꯥ 2023, ꯍꯟꯗꯛꯀꯤ ꯖꯨꯂꯥꯏ 1ꯗꯒꯤ ꯆꯠꯅꯔꯤꯁꯦ꯫ ꯃꯁꯤꯗꯗꯤ ꯁꯦꯛꯁꯟ 111 ꯑꯃꯁꯨꯡ ꯁꯦꯛꯁꯟ 113, ꯁꯤꯒꯤ ꯃꯈꯥꯗ 113ꯗꯅ what are the terrorist act ꯍꯥꯏꯁꯦ ꯗꯤꯐꯥꯏꯟ ꯇꯧꯔꯦ꯫ ꯇꯦꯔꯣꯔꯤꯁ ꯑꯦꯛ, ꯅꯣꯡꯃꯩ ꯀꯥꯞꯄ, ꯕꯣꯝ ꯀꯥꯞꯄ, ꯌꯨꯝ ꯃꯤ ꯃꯩ ꯊꯥꯕ ꯈꯣꯠꯄꯁꯦ ꯇꯦꯔꯣꯔꯤꯁ ꯑꯦꯛ ꯉꯥꯛꯇꯅꯦꯕ꯫ ꯑꯦꯛꯁꯄ꯭ꯂꯣꯁꯤꯞ ꯁꯕꯁꯇꯦꯟꯁ ꯁꯤꯖꯤꯟꯅꯕ, ꯑꯗꯨꯅ ꯃꯣꯏꯅ ꯇꯧꯔꯤꯁꯦ ꯇꯦꯔꯣꯔꯤꯁ ꯑꯦꯛꯇꯤꯚꯤꯇꯤ ꯉꯥꯛꯇꯅꯤ꯫ ꯑꯗꯨꯒ ꯑꯗꯨꯗ ꯏꯟꯇꯦꯟꯁꯟ ꯑꯃ ꯌꯥꯎꯔꯤ꯫ ꯀꯔꯤ ꯏꯟꯇꯦꯟꯁꯟꯅꯣ ꯍꯥꯏꯔꯀꯥꯟꯗ, ꯑꯩꯈꯣꯏ sovereignty, unity and the integrity of Indiaꯒꯤ ꯃꯊꯛꯇ ꯁꯣꯛꯑꯕ ꯑꯃ, ꯑꯗꯨꯁꯨ ꯇꯦꯔꯣꯔꯤꯁ ꯑꯦꯛ꯫ ꯅꯠꯇ꯭ꯔꯒꯅ ꯑꯣꯔ ꯍꯥꯏꯅ ꯄꯤꯔꯤ, ꯑꯣꯔ ꯍꯥꯏꯕꯅꯤꯀꯣ, ꯑꯦꯟ ꯅꯠꯇꯦꯀꯣ꯫ ꯑꯣꯔꯁꯦ ꯀꯩꯅꯣ ꯍꯥꯏꯀꯥꯟꯗ, to strike terror in the mind of the people or group of people ꯍꯥꯏꯌꯦ꯫ ꯁ꯭ꯇ꯭ꯔꯥꯏꯛ ꯇꯦꯔꯔ, ꯇꯦꯔꯔ ꯁ꯭ꯇ꯭ꯔꯥꯏꯛ ꯇꯧꯕ, ꯑꯗꯨ ꯕꯣꯝ ꯀꯥꯞꯄ, ꯃꯤ ꯃꯌꯨꯝꯗ ꯅꯨꯡꯗꯥꯡꯗ ꯅꯣꯡꯃꯩ ꯀꯥꯞꯁꯤꯟꯕ, ꯃꯤ ꯃꯉꯛ ꯀꯛꯄꯗꯨ ꯁ꯭ꯇ꯭ꯔꯥꯏꯛ ꯇꯦꯔꯔꯅꯤꯗꯅ꯫ ꯑꯗꯨꯒꯤꯗꯨꯗ ꯌꯦꯡꯉꯒ ꯃꯗꯨꯗ ꯌꯥꯎꯔꯤ꯫ ꯇꯦꯔꯣꯔꯤꯁ ꯑꯣꯔꯒꯅꯥꯏꯖꯦꯁꯟ ꯂꯥꯎꯊꯣꯛꯄꯗꯤ ꯌꯥꯎꯗꯦ, ꯌꯥꯎꯗ꯭ꯔꯒꯁꯨ ꯑꯦꯅꯤ ꯑꯣꯔꯒꯅꯥꯏꯖꯦꯁꯟꯒꯤ ꯃꯦꯝꯕꯔꯁꯤꯡꯁꯦ ꯃꯁꯤꯒꯤ ꯃꯈꯥꯗ ꯇꯦꯔꯣꯔꯤꯁ ꯑꯦꯛꯅꯦꯅ ꯃꯣꯏꯁꯦ ꯐꯥꯕ ꯌꯥꯏ, ꯄꯨꯟꯕ ꯌꯥꯏ ꯍꯥꯏꯕ ꯑꯃ ꯌꯥꯎꯔꯤꯕ꯫ ꯑꯗꯨꯅ ꯑꯩꯅ ꯉꯁꯥꯏ ꯍꯥꯏꯖꯕꯗꯣ, ꯇꯦꯔꯣꯔꯤꯁ ꯑꯣꯔꯒꯅꯥꯏꯖꯦꯁꯟ ꯂꯥꯎꯊꯣꯛꯇ꯭ꯔꯒꯁꯨ ꯍꯧꯖꯤꯛ general law of the land ꯃꯁꯤꯗ ꯃꯣꯏꯁꯤ ꯄꯅꯤꯁꯃꯦꯟ ꯄꯤꯕ ꯌꯥꯏꯑꯕ꯫ ꯑꯗꯨꯃ, ꯑꯗꯩ ꯑꯃꯅ ꯑꯃꯨꯛ ꯈꯨꯠꯂꯥꯏꯒ ꯄꯥꯏ ꯀꯣꯏꯆꯠ ꯆꯠꯄꯁꯤ ꯌꯥꯕ꯭ꯔꯥ ꯍꯥꯏꯗꯤ, ꯑꯥꯏꯟꯗꯗꯤ ꯃꯥꯏ ꯇꯦꯔꯣꯔꯤꯁ ꯂꯥꯎꯊꯣꯛꯄ ꯂꯥꯎꯊꯣꯛꯇꯕ ꯗꯤꯐ꯭ꯔꯦꯟ ꯊꯤꯡꯅꯤ꯫ ꯑꯥꯔꯝꯁ ꯑꯦꯛ ꯍꯥꯏꯅ ꯂꯩꯔꯤꯕ, ꯑꯥꯔꯝꯁ ꯑꯦꯛ ꯀꯣ, ꯑꯥꯔꯝꯁ ꯑꯦꯛꯀꯤ ꯃꯈꯥꯗ ꯈꯨꯠꯂꯥꯏ ꯑꯝꯇ ꯄꯥꯏꯕ ꯌꯥꯗꯦ꯫ ꯈꯨꯠꯂꯥꯏ ꯄꯥꯏꯗꯣꯏ ꯄꯨꯂꯤꯁꯀꯨꯝꯕ ꯑꯥꯔꯃꯤꯒꯨꯝꯕꯁꯤꯗꯤ ꯂꯣꯅ ꯑꯣꯊꯣꯔꯥꯏꯁ ꯇꯧꯕꯅꯤ, ꯃꯣꯏꯅ ꯄꯥꯏꯔꯅꯤ꯫ ꯑꯗꯨ ꯅꯠꯇꯕ ꯃꯤꯅ ꯄꯥꯏꯕ ꯌꯥꯕꯁꯦ ꯀꯔꯝꯕꯅꯣ ꯍꯥꯏ ꯀꯥꯟꯗ ꯂꯥꯏꯁꯦꯟꯁ ꯌꯥꯎꯗꯅ ꯈꯨꯠꯂꯥꯏ ꯑꯃ ꯄꯥꯏ ꯌꯥꯗꯦꯕ꯫ ꯃꯣꯏꯅ ꯄꯥꯏꯁꯤ ꯂꯥꯏꯁꯦꯟꯁ ꯑꯝꯇ ꯅꯠꯇꯦꯕ, ꯂꯥꯏꯁꯦꯟꯁ ꯄꯤꯕ ꯌꯥꯕ ꯒꯟꯁꯨ ꯅꯠꯇꯦ꯫ ꯑꯩꯈꯣꯏꯒꯤ ꯑꯆꯧ ꯑꯆꯧꯕ ꯑꯩꯈꯣꯏꯒꯤ ꯀꯟꯚꯦꯟꯁꯅꯦꯜ ꯋꯥꯔꯗ ꯁꯤꯖꯤꯟꯅꯒꯗꯕ ꯋꯦꯄꯟ ꯃꯌꯥꯝꯁꯤꯗꯤ ꯈꯨꯠꯂꯥꯏ ꯃꯁꯤꯗꯤ ꯂꯥꯏꯁꯦꯟꯁ ꯑꯝꯇ ꯄꯤꯕ ꯌꯥꯕ ꯒꯟꯁꯨ ꯅꯠꯇꯦꯕ꯫ ꯑꯗꯨꯅ ꯑꯥꯔꯝꯁ ꯑꯦꯛꯀꯤ ꯃꯈꯥꯗꯁꯨ ꯑꯦꯛꯁꯟ ꯂꯧꯕ ꯌꯥꯔꯦ꯫ ꯑꯗ ꯑꯦꯛ ꯑꯃꯁꯨ ꯂꯩꯔꯤ, ꯑꯦꯛꯁꯄ꯭ꯂꯣꯁꯤꯚ ꯁꯕꯁꯇꯦꯟꯁ ꯑꯦꯛ ꯍꯥꯏꯅ, ꯕꯣꯝꯒ ꯁꯥꯔꯤꯕ, ꯕꯣꯝꯒ ꯄꯣꯈꯥꯏꯍꯜꯂꯤꯁꯦ ꯑꯦꯛꯁꯄ꯭ꯂꯣꯁꯤꯚ ꯁꯕꯁꯇꯦꯟꯁꯅꯤꯁꯦ꯫ ꯑꯗꯨ ꯃꯁꯤꯁꯨ ꯑꯃꯨꯛ ꯌꯥꯗꯦ꯫ ꯏꯚꯟ ꯀꯩꯅꯣ ꯕꯝꯕꯨꯂꯥꯐꯥꯎꯗ ꯌꯥꯄꯣꯠꯇꯦꯅꯦ꯫ ꯑꯗꯨ ꯁꯨꯄ꯭ꯔꯤꯝ ꯀꯣꯔꯠꯅ ꯍꯥꯏꯁꯦ꯫ ꯑꯗꯨꯅ ꯑꯦꯛꯁꯄ꯭ꯂꯣꯁꯤꯚ ꯁꯕꯁꯇꯦꯟꯁ ꯑꯦꯛ ꯍꯥꯏꯕ ꯑꯃ ꯂꯩꯔꯤ, ꯑꯗꯩ ꯍꯧꯖꯤꯛꯀꯤ ꯑꯩꯅ ꯍꯥꯏꯖꯕ ꯑꯥꯔꯝꯁ ꯑꯦꯛ ꯍꯥꯏꯅ ꯑꯃ ꯂꯩꯔꯤ꯫ ꯃꯁꯤꯒꯤ ꯃꯈꯥꯗ ꯇꯦꯔꯣꯔꯤꯁ ꯂꯥꯎꯊꯣꯛꯀꯦ ꯂꯥꯎꯊꯣꯛꯑꯦꯔꯥ, ꯑꯦꯛ ꯃꯌꯥꯝꯁꯦ ꯄꯥꯜꯂ ꯄꯥꯜꯂ ꯐꯥꯕ ꯌꯥꯏꯑꯕ, ꯇꯧꯕ ꯇꯧꯒꯦꯗꯤ꯫ ꯇꯧꯗꯕꯩ ꯋꯥꯔꯤꯅꯦꯕ꯫ ꯑꯗꯨꯅ ꯑꯗꯨꯃ, ꯑꯗꯩ ꯑꯃꯈꯛꯀ ꯑꯩꯅ ꯍꯥꯏꯖꯕꯗ, ꯑꯩꯈꯣꯏꯒꯤ ꯑꯣꯔꯗꯔ ꯅꯨꯡꯗꯔꯒꯤ ꯋꯥꯔꯤ ꯑꯃ ꯂꯥꯛꯄꯗꯣ, ꯑꯗꯣ ꯃꯁꯤꯗ ꯑꯩꯈꯣꯏ ꯀꯨꯞꯅ ꯈꯪꯒꯗꯧꯕ ꯂꯩ꯫ ꯑꯩꯈꯣꯏ ꯏꯟꯗꯤꯌꯥꯒꯤ ꯑꯥꯔꯝ ꯐꯣꯔꯁꯦꯁꯁꯤꯡꯁꯦ, ꯑꯁꯥꯝ ꯔꯥꯏꯐꯜ ꯍꯥꯏꯔꯦ ꯑꯁꯥꯝ ꯔꯥꯏꯐꯜ ꯑꯦꯛ, ꯑꯗꯩ ꯕꯣꯔꯗꯔ ꯁꯦꯀ꯭ꯌꯨꯔꯤꯇꯤ ꯐꯣꯔꯁ ꯍꯥꯏꯔꯒ BSF ꯑꯦꯛ, ꯑꯥꯔꯃꯤꯒꯤꯁꯨ ꯑꯥꯔꯃꯤ ꯑꯦꯛ ꯍꯥꯏꯅ ꯂꯩꯔꯦꯕꯀꯣ꯫ ꯑꯗꯒꯤ ꯏꯟꯗꯣ ꯇꯤꯕꯦꯇꯟ ꯕꯣꯔꯗꯔ ꯄꯨꯂꯤꯁꯀꯤꯁꯨ ꯃꯣꯏ ꯑꯦꯛ ꯑꯃ, ꯑꯗꯒꯤꯗꯤ CRPFꯀꯤꯁꯨ Central Reserve Police Force Act 1949 ꯂꯩꯕ꯫ ꯑꯗꯨꯅ ꯑꯩꯅ ꯍꯥꯏꯕ ꯑꯦꯛ ꯑꯃ, ꯃꯣꯏ ꯄꯦꯔꯦꯟ ꯑꯦꯛ ꯑꯃ ꯂꯩꯅꯦꯕ, ꯃꯗꯨꯒꯤ ꯋꯥꯡꯃꯗ ꯃꯣꯏꯅ ꯊꯕꯛ ꯑꯃ ꯇꯧ ꯌꯥꯗꯦ꯫ ꯑꯗꯨꯅ ꯑꯁꯥꯝ ꯔꯥꯏꯐꯜ ꯍꯥꯏꯇꯥꯔꯒꯁꯨ ꯃꯉꯣꯟꯗꯁꯨ ꯄꯤꯔꯤꯁꯤ ꯊꯕꯛ ꯑꯍꯨꯝꯅꯤ ꯑꯦꯛꯁꯤꯅ ꯄꯤꯔꯤꯁꯤ꯫ ꯑꯃꯅ ꯃꯥꯁꯤ ꯕꯣꯔꯗꯔ ꯉꯥꯛꯄ, ꯕꯣꯔꯗꯔ ꯏꯟꯗꯣ ꯃ꯭ꯌꯥꯟꯃꯥꯔ ꯕꯣꯔꯗꯔ ꯉꯥꯛꯄ, ꯕꯣꯔꯗꯔꯁꯨ ꯉꯥꯛꯄ ꯉꯥꯛꯏ ꯚꯥꯞ ꯇꯥꯗꯦ꯫ ꯑꯗꯩ ꯑꯃꯅ ꯀꯥꯎꯟꯇꯔ ꯏꯟꯁꯔꯖꯦꯟꯁꯤ, ꯑꯗꯩ ꯑꯃꯅ maintenance law and order꯫ ꯑꯗꯨꯗ ꯃꯣꯏꯅ in aid of civil power, civil power ꯃꯣꯏꯅ ꯏꯟꯗꯤꯄꯦꯟꯗꯦꯟ ꯑꯦꯛ ꯇꯧ ꯌꯥꯗꯦ, ꯁꯤꯚꯤꯜ ꯄꯥꯋꯔꯗ ꯃꯇꯦꯡ ꯄꯥꯡꯒꯗꯧꯅꯤ ꯍꯥꯏꯔꯤꯕ ꯑꯍꯨꯝꯅꯦꯕ ꯌꯥꯎꯔꯤꯁꯦ꯫ ꯑꯗꯨꯃꯥꯏꯅ ꯇꯧꯗꯅ ꯑꯩꯅ ꯈꯟꯕꯗ ꯑꯦꯛꯁꯤꯗ ꯂꯣꯏꯅ ꯀ꯭ꯂꯤꯌꯥꯔꯅꯤ꯫ ꯑꯗꯨꯅ ꯑꯦꯛꯁꯤ ꯃꯈꯥꯗ ꯃꯣꯏꯁꯦ ꯊꯕꯛ ꯇꯧꯍꯟꯕ ꯑꯃ ꯆꯪꯉꯦ, ꯃꯣꯏꯁꯨ ꯊꯕꯛ ꯇꯧꯗ꯭ꯔꯦꯕ ꯑꯦꯛꯀꯤ ꯃꯈꯥꯗ꯫ ꯑꯗꯒꯤꯗꯤ ꯑꯩꯈꯣꯏꯅ ꯁꯨꯝ ꯑꯦꯛ ꯃꯌꯥꯝꯁꯦ ꯂꯣꯏꯅ ꯄꯥꯕꯗ ꯇꯦꯔꯣꯔꯤꯁꯁꯦ ꯃꯣꯏꯗ ꯌꯥꯎꯋꯦ꯫ ꯇꯦꯔꯣꯔꯤꯁꯁꯦ ꯀꯩ ꯍꯥꯏ ꯀꯥꯟꯗ ꯑꯦꯅꯤꯃꯤ ꯑꯣꯐ the ꯁ꯭ꯇꯦꯠꯅꯦ ꯍꯥꯏ ꯇꯦꯔꯣꯔꯤꯁꯁꯦ꯫ ꯇꯦꯔꯣꯔꯤꯁꯄꯨ ꯑꯣꯏꯔꯕ, ꯑꯗꯨ ꯇꯦꯔꯣꯔꯤꯁꯁꯤꯗꯤ ꯀꯩꯅꯣ ꯍꯥꯏꯕꯗ ꯉꯁꯥꯏꯗꯨꯃ ꯑꯟꯂꯣꯐꯨꯜ ꯑꯦꯛꯇꯤꯚꯤꯇꯤ ꯑꯦꯛꯀꯤ ꯃꯈꯥꯗ ꯂꯥꯎꯊꯣꯛꯑꯗꯤ ꯚꯦꯔꯤ ꯀ꯭ꯂꯤꯌꯥꯔ ꯑꯣꯏꯔꯦ, they are enemy state, any time ꯃꯣꯏ ꯁꯨꯠ ꯇꯧꯕ ꯌꯥꯔꯦ꯫ ꯑꯗꯣ ꯑꯗꯨꯁꯨ ꯂꯥꯎꯊꯣꯛꯇꯕ, ꯂꯥꯎꯊꯣꯛꯇꯕꯅꯤꯅ ꯍꯧꯖꯤꯛ ꯇꯧꯕ ꯌꯥꯕꯁꯦ ꯃꯆꯣꯏ ꯃꯆꯣꯏ ꯂꯩꯔꯤꯕ ꯑꯦꯛ, ꯁꯕꯁꯇꯦꯟꯇꯤꯞ, ꯑꯩꯈꯣꯏꯒꯤ ꯑꯦꯛꯁꯄ꯭ꯂꯣꯁꯤꯚ ꯁꯕꯁꯇꯦꯟꯁ ꯑꯦꯛꯀꯤ ꯃꯈꯥꯗ ꯕꯣꯝ ꯀꯥꯞꯄꯒꯤ ꯑꯃ ꯐꯥꯕ ꯌꯥꯔꯦ, ꯄꯨꯟꯕ ꯌꯥꯔꯦ, ꯅꯣꯡꯃꯩ ꯍꯟꯕ ꯌꯥꯔꯦ꯫ ꯑꯗꯒꯤꯗꯤ ꯑꯥꯔꯝꯁ ꯑꯦꯛꯀꯤ ꯃꯈꯥꯗ ꯑꯦꯛꯁꯟ ꯑꯃ ꯇꯧꯕ ꯌꯥꯔꯦ꯫ ꯑꯗꯩ ꯍꯧꯖꯤꯛꯅ ꯚꯥꯔꯇꯤꯌ ꯅ꯭ꯌꯥꯌ ꯁꯟꯍꯤꯇꯥ 2020ꯒꯤ ꯃꯈꯥꯗ terrorist activity section 113, organise crime section 111 ꯁꯤꯗ ꯆꯠꯊꯕ ꯑꯃ ꯆꯨꯝꯕ꯭ꯔꯅ ꯈꯜꯂꯤ꯫ ꯑꯗꯩ ꯑꯃꯗ ꯑꯃꯨꯛꯀ ꯃꯇꯝ ꯂꯩꯔꯒ ꯑꯩꯅ ꯊꯝꯖꯅꯤꯡꯉꯤꯁꯦ, ꯑꯩꯈꯣꯏ ꯁꯤꯗꯩꯗ ꯈꯪꯕꯤꯒꯗꯕꯁꯦ, ꯑꯩꯈꯣꯏꯗ ꯁꯤꯖꯤꯟꯅꯩꯁꯤ ꯑꯥꯔꯃꯤ, ꯑꯩꯈꯣꯏꯅ ꯂꯩꯔꯤꯁꯤ ꯑꯅꯤꯅꯦꯕ꯫ ꯑꯃꯅ ꯑꯩꯈꯣꯏꯒꯤ ꯁꯦꯟꯇ꯭ꯔꯦꯜ ꯑꯥꯔꯝ ꯄꯨꯂꯤꯁ ꯐꯣꯔꯁ ꯍꯥꯏꯁꯦ, CAPF ꯍꯥꯏꯁꯦ, ꯁꯤ ꯃꯈꯥꯗꯅꯤ꯫ ꯃꯁꯤꯅ ꯀꯩꯅꯣ ꯍꯥꯏꯀꯥꯟꯗ, ꯑꯁꯥꯝ ꯔꯥꯏꯐꯜꯅꯦ, BSFꯅꯦ, CISFꯅꯦ, CRPFꯅꯦ, ꯑꯗꯩ ITBPꯅꯦ, NSGꯅꯦ, SSBꯅꯦ, ꯃꯣꯏ ꯃꯌꯥꯝꯁꯦ ꯃꯤꯅꯤꯁꯇ꯭ꯔꯤ ꯑꯣꯐ ꯍꯣꯝ ꯑꯦꯐꯤꯌꯔ ꯃꯈꯥꯗ ꯂꯩꯕꯅꯦꯕ꯫ ꯃꯣꯏ ꯃꯌꯥꯝꯁꯦ ꯄꯨꯂꯞꯅ ꯀꯂꯦꯛꯇꯤꯚꯂꯤ ꯑꯩꯈꯣꯏꯅ ꯀꯩ ꯀꯧꯒꯦ ꯍꯥꯏ ꯀꯥꯟꯗ, ꯁꯦꯟꯇ꯭ꯔꯦꯜ ꯔꯤꯖꯥꯔꯚ ꯄꯨꯂꯤꯁ ꯐꯣꯔꯁ ꯀꯧꯋꯦꯕꯀꯣ꯫ ꯃꯣꯏꯁꯤꯡꯁꯤꯗꯤ ꯑꯌꯥꯝꯕꯅ ꯂꯥꯟ ꯃꯇꯝꯗ ꯁꯤꯖꯤꯟꯅꯕ ꯅꯠꯇꯦ꯫ ꯇꯥꯃꯣ ꯍꯥꯏ ꯆꯨꯝꯃꯦ, ꯃꯣꯏꯗꯤ ꯂꯥꯟꯒꯤ ꯅꯠꯇꯦ, ꯃꯣꯏꯗꯤ ꯃꯣꯏꯒꯤ ꯇꯧꯕꯇꯕꯨ ꯃꯣꯏꯁꯤ ꯂꯣ ꯑꯦꯟ ꯑꯣꯔꯗꯔꯒꯤ, ꯏꯟꯇꯔꯅꯦꯜ ꯁꯦꯀꯨꯔꯤꯇꯤꯒꯤ ꯑꯣꯏꯕ, ꯑꯗꯨꯒ ꯏꯟꯇꯔꯅꯦꯜ ꯁꯦꯀꯨꯔꯤꯇꯤꯒꯤꯅꯦꯕ ꯃꯣꯏꯁꯤ, ꯂꯣ ꯑꯦꯟ ꯑꯣꯔꯗꯔꯒꯤꯅꯤ ꯑꯌꯥꯝꯕꯅ꯫ ꯑꯗꯨꯒ ꯂꯥꯟꯒꯤ ꯃꯇꯝꯗ ꯀꯥꯞꯅꯕꯗꯤ ꯍꯩꯇꯕ, ꯍꯩꯇ꯭ꯔꯒꯁꯨ ꯃꯣꯏꯁꯨ ꯇ꯭ꯔꯦꯅꯤꯡ ꯑꯗꯨꯝ ꯄꯤ꯫ ꯈꯨꯗꯝ ꯑꯣꯏꯅ ꯍꯥꯏꯔꯕꯗ CRPF ꯍꯥꯏꯔꯀꯥꯟꯗ ꯃꯣꯏꯗ ꯑꯅꯤ ꯊꯣꯛꯏ, ꯔꯤꯒꯨꯂꯔ ꯍꯥꯏꯕ ꯑꯃꯅꯦ, ꯑꯗꯩ ꯑꯣꯛꯖꯤꯂꯔꯤ ꯍꯥꯏꯕ ꯑꯃꯅꯦ꯫ ꯔꯤꯒꯨꯂꯔ ꯀꯥꯡꯕꯨꯗꯨꯗꯤ ꯃꯣꯏꯗꯤ ꯒꯣꯔꯤꯂꯥ ꯋꯥꯔꯐꯤꯌꯔꯒꯁꯦ ꯈꯔ ꯈꯔ ꯍꯩꯕꯅꯦꯕ ꯃꯣꯏꯗꯤ꯫ ꯑꯗꯨꯅꯕꯨ ꯆꯇꯤꯁꯒꯔꯗ CRPFꯁꯤ ꯐꯖꯅ ꯁꯤꯖꯤꯟꯅꯩꯕ ꯃꯣꯏꯗ ꯖꯪꯒꯜꯗ꯫ ꯑꯗꯨꯅ ꯑꯩꯅ ꯈꯟꯕꯗ ꯇꯧꯕꯨ ꯇꯧꯒꯦ ꯍꯥꯏꯔꯒꯗꯤ CRPF, ꯑꯗꯒꯤꯗꯤ BSF, ꯑꯗꯒꯤꯗꯤ ꯑꯁꯥꯝ ꯔꯥꯏꯐꯜ, ꯑꯁꯥꯝ ꯔꯥꯏꯐꯜꯗꯤ ꯃꯥꯗꯤ ꯀꯥꯎꯟꯇꯔ ꯏꯟꯁꯔꯖꯦꯟꯁꯤꯒꯤꯅꯤ, ꯃꯥꯗꯤ ꯇ꯭ꯔꯦꯅꯤꯡ ꯄꯤꯔꯦ꯫ ꯑꯗꯨꯅ ꯃꯥꯏ ꯀꯃꯥꯟꯕꯨꯗꯤ ꯂꯩꯕꯨꯗꯤ ꯃꯤꯅꯤꯁꯇ꯭ꯔꯤꯒꯤ ꯍꯣꯝ ꯑꯦꯐꯤꯌꯔ ꯃꯈꯥꯗ ꯂꯩꯔꯒꯁꯨ ꯃꯥꯏ ꯀꯃꯥꯟꯗꯤ ꯑꯥꯔꯃꯤꯒꯤ, ꯏꯟꯗꯤꯌꯥꯟ ꯑꯥꯔꯃꯤ ꯃꯈꯥꯗ ꯂꯩꯕ꯫ ꯑꯗꯩ ꯏꯟꯗꯤꯌꯥꯟ ꯑꯥꯔꯃꯤꯁꯤꯅ ꯑꯃꯨꯛ ꯑꯩꯈꯣꯏ ꯃꯤꯅꯤꯁꯇ꯭ꯔꯤ ꯑꯣꯐ ꯗꯤꯐꯦꯟꯁꯀꯤ ꯃꯈꯥꯗ ꯑꯃꯨꯛ ꯂꯩꯕ꯫ ꯑꯗꯨꯅ ꯁꯤ ꯃꯌꯥꯝꯁꯦ ꯑꯩꯈꯣꯏ ꯈꯪꯕ ꯑꯃ ꯆꯪꯉꯦꯕꯀꯣ꯫ ꯑꯗ ꯏꯟꯗꯤꯌꯥꯟ ꯑꯥꯔꯃꯤꯅ ꯂꯤꯗ ꯇꯧꯍꯜꯂꯒ BSFꯅꯦ, ꯑꯗꯒꯤꯗꯤ ARꯅꯦ, ꯑꯗꯩ CRPF, ꯉꯁꯥꯏꯒꯤ ꯁꯦꯟꯇ꯭ꯔꯦꯜ ꯑꯥꯔꯝ ꯄꯨꯂꯤꯁ ꯐꯣꯔꯁꯁꯤꯒ ꯇꯧꯔꯒ ꯃꯅꯤꯄꯨꯔ ꯄꯨꯂꯤꯁꯀ ꯇꯧꯔꯒ ꯀꯝꯕꯥꯏꯟ ꯇꯤꯝ ꯑꯃꯅ ꯑꯣꯄꯔꯦꯁꯟ ꯇꯧꯔꯗꯤ ꯌꯥꯝ ꯁꯛꯁꯦꯁꯐꯨꯜ ꯑꯣꯏꯒꯗꯧ ꯃꯥꯜꯂꯦ꯫ ꯑꯗꯨꯕꯨ ꯇꯧꯗꯕꯩ ꯋꯥꯔꯤꯅꯦꯕ꯫ ꯇꯧꯕꯇꯕꯨ ꯃꯅꯤꯄꯨꯔꯗ ꯑꯃꯠꯇꯅ ꯑꯦꯛ ꯇꯧꯕꯗꯤ ꯌꯥꯗꯦ꯫ ꯑꯩꯈꯣꯏꯅ ꯑꯁꯥꯝ ꯔꯥꯏꯐꯜꯅꯒ ꯃꯥꯅꯒ ꯆꯪꯉꯒ ꯀꯥꯞꯁꯤꯜꯂꯨꯕꯗꯤ ꯌꯥꯔꯣꯏꯕ꯫ ꯀꯩꯒꯤꯅꯣ ꯍꯥꯏꯀꯥꯟꯗ ꯂꯥꯛꯏꯕ ꯑꯩꯈꯣꯏꯗ ꯁꯤꯖꯤꯟꯅꯔꯤꯕ ꯁꯦꯟꯇ꯭ꯔꯦꯜꯒꯤ ꯄꯦꯔꯥꯃꯤꯂꯤꯇꯔꯤ ꯐꯣꯔꯁꯁꯤꯡꯁꯦ in the aid of civil powerꯅꯦꯕ꯫ Civil ꯄꯋꯥꯔꯗ ꯑꯦꯗ ꯇꯧꯅꯕ ꯊꯥꯔꯛꯄꯅꯦꯕ꯫ ꯑꯗꯨꯅ ꯑꯩꯈꯣꯏꯅ, ꯑꯗꯨꯅꯅꯦ ꯑꯩꯈꯣꯏꯅ ꯀꯣꯝꯕꯤꯡ ꯑꯣꯄꯔꯦꯁꯟ ꯇꯧꯔꯦ, ꯀꯝꯕꯥꯏꯟ ꯇꯤꯝ, ꯀꯝꯕꯥꯏꯟ ꯇꯤꯝ ꯍꯥꯏꯗꯣ꯫ ꯑꯗꯨꯅ ꯀꯝꯕꯥꯏꯟ ꯇꯤꯝꯁꯦ ꯌꯥꯝ ꯁ꯭ꯇ꯭ꯔꯣꯡꯂꯤ ꯀꯣꯑꯣꯔꯗꯤꯅꯦꯁꯟ ꯇꯧꯕ ꯆꯪꯉꯦ ꯍꯧꯖꯤꯛ꯫ ꯇꯧꯕꯨ ꯇꯧꯒꯦꯗꯤ ꯀꯩꯁꯨ ꯅꯠꯇꯦꯀꯣ꯫ ꯑꯗꯨꯕꯨ ꯁꯦꯟꯇꯔꯗꯒꯤ ꯑꯣꯔꯗꯔ ꯂꯥꯛꯄ ꯂꯥꯛꯇꯕ, ꯃꯥꯏ ꯀꯃꯥꯟꯗꯨꯗꯤ ꯃꯤꯅꯤꯁꯇ꯭ꯔꯤꯗ ꯑꯥꯗ ꯂꯩꯗꯣꯏꯅꯤꯅ, ꯃꯤꯅꯤꯁꯇ꯭ꯔꯤ ꯑꯣꯐ ꯗꯤꯐꯦꯟꯁꯀꯤ, ꯃꯤꯅꯤꯁꯇ꯭ꯔꯤ ꯑꯣꯐ ꯍꯣꯝ ꯑꯦꯐꯤꯌꯔ ꯂꯩꯗꯣꯏꯅꯤꯅ, ꯃꯣꯏꯅꯁꯨ ꯀ꯭ꯂꯤꯌꯥꯔ ꯑꯣꯔꯗꯔ ꯑꯃ ꯄꯤꯕꯤꯕ꯫ ꯑꯗꯨꯒ ꯑꯩꯅ ꯈꯟꯕꯗ there is no option꯫ ꯇꯦꯔꯣꯔꯤꯁꯀꯤꯗꯤ ꯑꯣꯞꯁꯟ ꯑꯝꯇ ꯂꯩꯇꯦ꯫ ꯌꯥꯝ ꯅꯨꯡꯉꯥꯏꯖꯩ ꯑꯣꯖꯥ꯫ ꯃꯊꯪꯁꯦ ꯑꯩ ꯑꯣꯖꯥ ꯍꯦꯃꯟꯇꯗ ꯂꯥꯛꯆꯒꯦ꯫ ꯑꯣꯖꯥ ꯍꯦꯃꯟꯇ, ꯑꯩꯈꯣꯏꯒꯤ ꯀꯩꯅꯣꯁꯤ ꯍꯧꯖꯤꯛꯀꯤ ꯃꯤꯌꯥꯝ ꯈꯪꯍꯟꯕ, ꯃꯃꯥꯡꯒꯤ ꯑꯩꯈꯣꯏꯒꯤ ꯃꯦ 3rdꯇꯒꯤ 2023ꯗꯒꯤ ꯍꯧꯔꯛꯏꯕ ꯑꯩꯈꯣꯏꯒꯤ ꯑꯟꯔꯦꯁ ꯁꯤꯆꯨꯋꯦꯁꯟꯁꯤꯗ ꯏꯟꯗꯤꯌꯥꯒꯤ ꯑꯇꯣꯞꯄ ꯁ꯭ꯇꯦꯠꯁꯤꯡꯗ ꯑꯗꯨꯒ ꯑꯇꯣꯞꯄ ꯂꯝꯗ ꯃꯁꯤꯒꯤ ꯋꯥꯈꯜꯂꯣꯟꯁꯤꯡꯁꯤ ꯁꯟꯗꯣꯛꯈꯤꯅꯕ ꯍꯣꯠꯅꯕ ꯃꯇꯝꯗ ꯇꯣꯉꯥꯟ ꯇꯣꯉꯥꯟꯕ ꯅꯦꯔꯦꯇꯔ ꯀꯌꯥ ꯑꯃ ꯑꯩꯈꯣꯏꯒꯤ ꯗꯦꯜꯂꯤꯗ ꯋꯥꯀꯠ ꯃꯤꯐꯝ ꯐꯝꯗꯅ ꯑꯗꯒꯤ ꯉꯥꯡꯕ ꯁꯛꯄ ꯍꯩꯕ ꯃꯌꯥꯝ ꯑꯃ ꯃꯊꯧ ꯇꯥꯏ ꯍꯥꯏꯕ ꯋꯥꯐꯝꯁꯤ ꯃꯌꯥꯝꯅꯁꯨ ꯍꯥꯏꯅꯩ꯫ ꯑꯗꯨꯒ ꯄꯥꯔꯂꯤꯌꯥꯃꯦꯟꯠꯇ ꯑꯩꯈꯣꯏꯒꯤ MPꯅ ꯀꯔꯤꯒꯤ ꯋꯥ ꯉꯥꯡꯗꯕꯅꯣ, ꯃꯥꯕꯨ ꯋꯥ ꯉꯥꯡꯍꯟꯕ ꯃꯊꯧ ꯇꯥꯏ, ꯋꯥ ꯉꯥꯡꯕꯒꯤ ꯑꯌꯥꯕ ꯄꯤ ꯄꯤꯗꯦ ꯍꯥꯏꯕꯅꯆꯤꯡꯕ ꯃꯌꯥꯝꯁꯤꯡ ꯊꯝꯅꯈꯤꯕ ꯋꯥꯐꯝ ꯂꯩꯈ꯭ꯔꯦ꯫ ꯑꯗꯣ ꯑꯣꯖꯥꯗ ꯂꯥꯛꯆꯅꯤꯡꯉꯤꯕ ꯋꯥꯐꯝꯗꯤ ꯑꯩꯈꯣꯏꯒꯤ 18ꯁꯨꯕ ꯂꯣꯛ ꯁꯚꯥ ꯏꯂꯦꯛꯁꯟ ꯂꯣꯏꯈ꯭ꯔꯕ ꯃꯇꯨꯡꯗ ꯂꯩꯉꯥꯛ ꯂꯩꯔꯕ ꯑꯍꯥꯟꯕ ꯄꯥꯔꯂꯤꯌꯥꯃꯦꯟꯠ ꯐꯝꯕ ꯃꯇꯝꯗ ꯑꯉꯣꯝꯆꯥ ꯕꯤꯃꯣꯜ ꯑꯀꯣꯏꯖꯝ MP, ꯃꯁꯤ ꯃꯌꯥꯝꯅ ꯑꯩꯈꯣꯏ ꯁ꯭ꯋꯥꯏꯗ ꯍꯥꯏꯅꯕ ꯃꯇꯝꯗ, ꯀꯅꯥꯒꯨꯝꯕꯅ ꯍꯥꯏꯕꯤꯕ ꯃꯇꯝꯗꯗꯤ ꯑꯩꯈꯣꯏꯅ ꯀꯪꯒ꯭ꯔꯦꯁ ꯌꯦꯡꯉꯒ ꯚꯣꯠ ꯄꯤꯕ ꯅꯠꯇꯦ, ꯕꯤꯃꯣꯜ ꯃꯤꯗ ꯌꯦꯡꯉꯒ ꯚꯣꯠ ꯄꯤꯈꯤꯕꯅꯦ, ꯑꯗꯨꯅ ꯃꯥꯏ ꯄꯥꯛꯈꯤꯕꯅꯦ ꯍꯥꯏꯕ ꯋꯥꯐꯝꯁꯨ ꯍꯥꯏ꯫ ꯑꯗꯨꯅ ꯃꯥꯅ ꯊꯝꯈꯤꯕ ꯋꯥꯐꯝ ꯈꯔꯗꯨꯗ ꯃꯌꯥꯝꯅ ꯅꯩꯅꯔꯒ ꯑꯃꯨꯛ ꯁ꯭ꯋꯥꯏꯒꯤ TV platform ꯈꯪꯗꯦ, ꯑꯗꯨꯒ ꯃꯥꯒꯤ ꯃꯥꯒꯤ ꯂꯩꯖ ꯂꯩꯖꯕ ꯄ꯭ꯂꯦꯠꯐꯣꯝꯒꯤ ꯑꯦꯔꯤꯌꯥꯁꯤꯡꯗꯣ, ꯃꯦꯗꯤꯌꯥꯒꯤ ꯄ꯭ꯂꯦꯠꯐꯣꯝꯁꯤꯡ ꯑꯣꯏꯕ ꯌꯥꯏ, ꯑꯃ ꯑꯣꯏꯕ ꯌꯥꯏ, ꯑꯗꯨ ꯂꯣꯀꯦꯂꯤꯇꯤꯗ ꯑꯣꯏꯕ ꯌꯥꯏ, ꯅꯩꯅꯔꯒ ꯉꯥꯡꯅꯔꯛꯄ ꯃꯇꯝꯁꯤꯗ, ꯃꯁꯤꯗꯩꯁꯤꯗ ꯑꯩꯈꯣꯏꯒꯤ ꯇꯣꯉꯥꯟꯅ ꯆꯠꯈꯤꯒꯗꯕ ꯃꯑꯣꯡ ꯑꯃꯗ ꯑꯩꯈꯣꯏꯒꯤ ꯔꯤꯄ꯭ꯔꯖꯦꯟ ꯇꯧꯔꯒ ꯑꯩꯈꯣꯏꯒꯤ ꯋꯥꯐꯝ ꯃꯌꯥꯝꯁꯤ ꯁꯤꯗ ꯉꯁꯥꯏꯗꯒꯤ ꯅꯩꯅꯔꯤꯕ ꯃꯌꯥꯝꯁꯤꯁꯨ ꯁꯦꯟꯇ꯭ꯔꯦꯜ ꯒꯚꯔꯟꯃꯦꯟꯠꯇ ꯅꯠꯇ꯭ꯔꯒꯅ ꯂꯩꯕꯥꯛ ꯃꯌꯥꯝ ꯈꯪꯅ ꯈꯪꯍꯟꯕ ꯅꯩꯅꯕ ꯑꯩꯈꯣꯏꯒꯤ ꯗꯥꯏꯂꯦꯛ, ꯑꯩꯈꯣꯏꯒꯤ ꯂꯣꯟꯁꯤ ꯈꯛ ꯅꯠꯇꯅ ꯑꯇꯣꯞꯄ ꯂꯣꯟꯗ, ꯏꯟꯗꯤꯌꯥꯒꯤ ꯆꯠꯅꯔꯤꯕ ꯂꯣꯟꯁꯤꯡꯁꯤꯗ, ꯑꯗꯨꯒ ꯄꯥꯔꯂꯤꯌꯥꯃꯦꯟꯠꯇ ꯄꯨꯊꯣꯛꯑꯒ ꯍꯥꯏꯕꯒꯤ ꯃꯊꯧ ꯇꯥꯕꯁꯤ ꯂꯩꯔꯤꯕꯅꯤꯅ ꯑꯃꯨꯛꯀꯁꯨ ꯑꯩꯈꯣꯏ ꯄꯥꯔꯂꯤꯌꯥꯃꯦꯟꯠ ꯁꯦꯁꯟ ꯐꯝꯒꯗꯧꯔꯦ꯫ ꯁ꯭ꯋꯥꯏꯁꯤ ꯂꯥꯛꯄ ꯃꯇꯝꯗ ꯕꯤꯃꯣꯜꯕꯨ ꯄꯨꯛꯅꯤꯡ ꯍꯟꯊꯍꯟꯗꯅ ꯑꯩꯈꯣꯏ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝ, ꯑꯗꯣ ꯑꯩꯈꯣꯏꯒꯤ ꯃꯤꯌꯥꯝ, ꯂꯩꯉꯥꯛ ꯌꯥꯎꯅ ꯃꯁꯤꯗ ꯑꯩꯈꯣꯏ ꯀꯔꯤ ꯇꯧꯕ ꯌꯥꯕꯒꯦ, ꯃꯅꯤꯄꯨꯔꯒꯤꯗꯃꯛꯇ ꯀꯔꯤ ꯄꯨꯈꯠꯄ ꯌꯥꯕꯒꯦ, ꯀꯔꯤ ꯍꯥꯏꯕ ꯌꯥꯕꯒꯦ ꯍꯥꯏꯕꯁꯤ ꯅꯩꯅꯔꯒ ꯃꯁꯤꯒꯤ ꯋꯥꯈꯜꯂꯣꯟꯁꯤꯡꯁꯤ ꯄꯥꯔꯂꯤꯌꯥꯃꯦꯟꯠꯇ ꯃꯄꯨꯡ ꯐꯥꯅ ꯊꯝꯕ, ꯑꯗꯨꯒ ꯃꯁꯤ ꯃꯤꯌꯥꯝ ꯈꯪꯅ ꯁꯟꯗꯣꯛꯈꯤꯕ ꯌꯥꯕꯒꯤ ꯋꯥꯐꯝꯁꯤ ꯂꯥꯛꯄ ꯃꯇꯝꯗ ꯀꯃꯥꯏꯅ ꯊꯝꯕꯤꯕ ꯌꯥꯏ? ꯑꯩꯈꯣꯏꯒꯤ ꯄꯥꯔꯂꯤꯌꯥꯃꯦꯟꯠ ꯅꯠꯇ꯭ꯔꯒ ꯑꯦꯁꯦꯝꯕ꯭ꯂꯤꯗ MP ꯑꯃꯅ ꯃꯥꯅ ꯋꯥ ꯉꯥꯡꯕꯁꯤ ꯉꯥꯡꯅꯤꯡꯕ ꯃꯇꯝꯗ ꯍꯦꯛꯇ ꯉꯥꯡꯕ ꯌꯥꯗꯦ ꯀꯣ꯫ ꯃꯥꯒꯤ ꯔꯨꯜꯁ ꯑꯗꯒꯤ ꯄ꯭ꯔꯣꯁꯤꯗ꯭ꯌꯨꯔ, ꯀꯟꯗꯛ ꯑꯣꯐ ꯕꯤꯖꯤꯅꯦꯁꯁꯤꯅ ꯇꯣꯈꯥꯏꯕ ꯃꯗꯨꯒꯤ ꯀꯥꯡꯂꯣꯟ ꯑꯃ ꯂꯩꯌꯦꯕꯀꯣ꯫ ꯂꯩꯕꯗꯨꯅ ꯉꯁꯥꯏꯒꯤ ꯂꯩꯔꯤꯕꯁꯤ MP ꯀꯌꯥꯅꯣ? 542, 3 ꯂꯩꯔꯤꯅꯤ꯫ 542, 3 ꯂꯩꯔꯤꯕꯁꯤꯅ ꯅꯣꯡꯃꯗ ꯀꯣꯏꯁꯟ ꯍꯪꯒꯗꯕꯗꯨꯗꯤ ꯀꯣꯏꯁꯟ 14 ꯉꯥꯛꯇꯅꯦꯕ, ꯅꯠꯇ꯭ꯔꯥ? ꯅꯣꯡꯃꯗ ꯂꯣꯏ ꯍꯪꯖꯔꯗꯤ ꯀꯃꯥꯏꯅ ꯇꯧꯅꯤ? ꯌꯥꯗꯦꯗꯅ꯫ ꯑꯗꯨꯅ ꯂꯥꯛꯏꯕ ꯀꯣꯏꯁꯟ ꯃꯌꯥꯝ, ꯀꯣꯏꯁꯟ ꯂꯥꯛꯀꯥꯟꯁꯤꯗ ꯌꯥꯝꯂꯀꯥꯟꯗ ꯀꯣꯏꯁꯟꯁꯤ ꯎꯄꯥꯏ ꯂꯩꯇ꯭ꯔꯀꯥꯟꯗ ꯃꯣꯏꯅ ꯂꯣꯇꯔꯤ ꯇꯧꯏ꯫ ꯑꯣꯠꯂꯀꯥꯟꯗ ꯑꯗꯨ ꯇꯥꯔꯛꯄꯗꯨ ꯑꯗꯨ ꯍꯪꯉꯤ, ꯑꯇꯩꯗꯤ ꯄꯥꯎꯈꯨꯝ ꯑꯣꯏꯅ ꯃꯁꯥ ꯃꯁꯥꯗ ꯑꯗꯨꯝ ꯄꯤꯕ ꯌꯥꯎꯋꯦꯕꯀꯣ꯫ ꯑꯗꯨꯅ ꯀꯔꯤꯒꯨꯝꯕ ꯀꯥꯟꯗ ꯃꯔꯥꯏꯕꯛ ꯊꯤꯗꯅ ꯂꯣꯇꯔꯤꯗꯨ ꯁꯨꯡꯐꯥꯎ ꯐꯥꯎꯈꯤꯗꯕ ꯃꯤ ꯑꯣꯏꯔꯒꯗꯤ ꯀꯣꯏꯁꯟ ꯑꯃꯐꯥꯎ ꯍꯪꯗꯦꯁꯦ ꯑꯩꯈꯣꯏꯅ ꯍꯥꯏꯅꯗꯣꯏꯅꯦꯕ꯫ ꯑꯗꯣ ꯍꯪꯕꯗꯤ ꯍꯪꯉꯝꯗꯣꯏꯅꯦꯕ ꯃꯥꯏꯗꯣ꯫ ꯍꯪꯗꯤ ꯍꯪꯒꯅꯤ, ꯂꯩꯔꯝꯒꯅꯤ, ꯐꯖꯅ ꯂꯩꯔꯝꯒꯅꯦꯕꯀꯣ꯫ ꯑꯩꯈꯣꯏ ꯃꯅꯤꯄꯨꯔꯗꯁꯨ ꯉꯥꯏꯔꯦ, ꯀꯣꯏꯁꯟ ꯁꯨꯡꯍꯪ ꯍꯪꯗꯕ ꯀꯣ, ꯁꯨꯡꯍꯪ ꯍꯪꯗꯕ MLA ꯌꯥꯎꯗꯕ ꯅꯠꯇꯦ ꯀꯣ꯫ ꯋꯥ ꯃꯆꯦꯠ ꯑꯃꯇ ꯉꯥꯡꯗꯅ ꯑꯗꯨꯝ ꯂꯣꯏꯈꯤꯕ MLAꯁꯨ ꯌꯥꯎꯗꯕ ꯅꯠꯇꯦ, ꯑꯗꯨꯝ ꯑꯩꯈꯣꯏ ꯂꯣꯏ ꯈꯪꯉꯦꯕꯀꯣ, ꯂꯣꯏ ꯂꯩ꯫ ꯁꯤ ꯄꯣꯠꯁꯦ ꯑꯩꯈꯣꯏꯅ ꯄꯜꯂꯨꯔ ꯀꯩꯗꯧꯅꯅꯤꯒꯦ ꯀꯣ ꯍꯧꯖꯤꯛ꯫ ꯑꯗꯨꯅ ꯁꯨꯃꯥꯏꯅ ꯂꯩ꯫ ꯑꯗꯨꯅ ꯁꯤꯃ ꯂꯩꯔꯦ꯫ ꯑꯗꯒꯤꯗꯤ ꯑꯩꯈꯣꯏꯅ ꯕꯤꯖꯤꯅꯦꯁ ꯑꯦꯗꯚꯥꯏꯖꯔꯤ ꯀꯃꯤꯇꯤ ꯍꯥꯏꯅ ꯍꯦꯛ ꯍꯦꯛ ꯐꯝꯃꯦꯕꯀꯣ꯫ ꯕꯤꯖꯤꯅꯦꯁ ꯑꯦꯗꯚꯥꯏꯖꯔꯤ ꯀꯃꯤꯇꯤꯁꯤ ꯃꯅꯤꯄꯨꯔꯒꯤꯁꯨ ꯐꯝꯗꯣꯏꯅꯤ, ꯍꯧꯖꯤꯛ ꯐꯝꯗ꯭ꯔꯤꯀꯣ꯫ ꯐꯝꯃꯀꯥꯟꯗ ꯃꯥꯅ ꯐꯝꯃꯤꯁꯤ ꯃꯔꯨ ꯑꯣꯏꯕ ꯃꯔꯝꯗꯤ ꯀꯩꯅꯣ? ꯃꯥꯒꯤ ꯇꯥꯏꯝ ꯑꯦꯂꯣꯀꯦꯁꯟꯅꯦꯕꯀꯣ꯫ ꯀꯣꯡꯒ꯭ꯔꯦꯁꯅ ꯀꯌꯥ ꯐꯪꯕ, ꯑꯣꯄꯣꯖꯤꯁꯟꯗꯅ ꯀꯌꯥ ꯄꯤꯕ, ꯔꯨꯂꯤꯡꯅ ꯀꯌꯥ ꯋꯥ ꯉꯥꯡꯕ ꯃꯇꯝꯁꯦꯀꯣ, ꯄꯨꯡ 1 ꯉꯥꯡꯒꯗ꯭ꯔꯥ, 2 ꯉꯥꯡꯒꯗ꯭ꯔꯥ, 3 ꯉꯥꯡꯒꯗ꯭ꯔꯥ, ꯑꯗꯨꯒꯨꯝꯕ ꯕꯤꯖꯤꯅꯦꯁꯅꯁꯨ ꯌꯥꯝꯅ ꯃꯇꯝꯁꯤ ꯄꯨꯡ 3 ꯆꯪꯅ ꯈꯟꯅꯁꯤ, ꯄꯨꯡ 2ꯗ ꯈꯟꯅꯁꯤ ꯀꯥꯏꯁꯦ ꯁꯤ ꯂꯦꯞꯊꯣꯛꯅꯗꯣꯏꯅꯦꯕꯀꯣ꯫ ꯂꯦꯞꯀꯥꯟꯗ ꯀꯣꯡꯒ꯭ꯔꯦꯁꯀꯤꯗ ꯄꯨꯡ 3 ꯄꯤꯔꯛꯑꯦꯅ ꯈꯜꯂꯁꯦ꯫ ꯄꯨꯡ 3 ꯄꯤꯔꯀꯥꯟꯁꯤꯗ ꯔꯥꯍꯨꯜ ꯒꯥꯟꯙꯤꯅ ꯄꯨꯡ 1 ꯉꯥꯡꯊꯣꯛꯑꯀꯥꯟꯗ ꯑꯇꯩ ꯂꯩꯍꯧꯔꯤꯗ ꯐꯪꯒꯗ꯭ꯔꯥ? ꯁꯤ ꯌꯦꯡꯁꯦꯕꯀꯣ꯫ Then ꯑꯇꯩ ꯑꯇꯣꯞꯄ ꯁꯦꯅꯤꯌꯔ ꯂꯤꯗꯔ ꯃꯌꯥꯝ ꯑꯃ ꯂꯩ, ꯀꯣꯡꯒ꯭ꯔꯦꯁꯇ ꯃꯩ ꯍꯧꯕ ꯃꯌꯥꯝ ꯑꯃ ꯂꯩꯀꯣ꯫ ꯃꯣꯏꯁꯤꯡꯗꯨꯅ ꯐ꯭ꯔꯤꯗ ꯉꯥꯡꯈ꯭ꯔꯅꯤ꯫ ꯉꯥꯡꯉꯀꯥꯟꯗ ꯃꯥꯒꯤ ꯃꯈꯥꯗ ꯂꯩꯍꯧꯔꯕ ꯃꯌꯥꯝ, ꯑꯅꯧꯕ ꯃꯌꯥꯝꯗꯨꯒꯤ ꯋꯥ ꯉꯥꯡꯕꯒꯤ ꯈꯨꯗꯣꯡꯆꯥꯕ ꯐꯪꯒꯗ꯭ꯔꯥ? ꯁꯤ ꯃꯌꯥꯝ ꯑꯃꯀꯣ꯫ ꯑꯗꯨꯅ ꯀꯃꯥꯏꯅ ꯇꯧꯅ ꯐꯪꯒꯗꯒꯦ ꯍꯥꯏꯕ ꯄꯣꯠꯁꯤ, ꯁꯤ ꯄꯣꯔꯝꯁꯤ ꯑꯩꯈꯣꯏ ꯌꯥꯠꯀꯅꯤ ꯑꯍꯥꯟꯕꯗ꯫ ꯑꯗꯨꯅ ꯑꯩꯈꯣꯏꯅ ꯌꯦꯡꯗꯣꯏꯗꯤ ꯀꯩꯗꯧꯔꯦ? ꯃꯥ ꯄꯥꯔꯇꯤꯗ ꯕꯤꯂꯣꯡꯁ ꯇꯧꯕꯅꯤ ꯍꯧꯖꯤꯛꯀꯣ꯫ ꯃꯥ ꯀꯣꯡꯒ꯭ꯔꯦꯁ ꯄꯥꯔꯇꯤꯒꯤ ꯃꯥꯁꯤ MPꯅꯤ꯫ ꯑꯗꯨꯅ ꯀꯣꯡꯒ꯭ꯔꯦꯁꯀꯤ ꯄꯤꯔꯤꯕ ꯃꯇꯝꯗꯨꯗ ꯑꯩꯈꯣꯏꯒꯤ ꯃꯅꯤꯄꯨꯔꯒꯤ ꯏꯁꯨꯁꯦ ꯈꯤꯇꯪ ꯄꯨꯈꯠꯄꯤꯌꯨ꯫ ꯍꯥꯟꯅꯗꯒꯤ ꯈꯔ ꯍꯦꯟꯅ ꯃꯇꯝ ꯄꯤꯕꯤꯌꯨ꯫ ꯍꯥꯟꯅ ꯄꯤꯔꯝꯕ ꯃꯌꯥꯝ, ꯍꯥꯟꯅꯗꯤ ꯀꯌꯥ ꯉꯥꯡꯈꯤꯗ꯭ꯔꯦꯗꯅ, ꯉꯥꯡꯕ ꯌꯥꯔꯣꯏꯅ ꯈꯅꯥꯎ ꯁꯣ ꯂꯣꯜꯂꯤ ꯀꯥꯏꯅ ꯇꯧꯅꯕꯗꯤ ꯉꯥꯡꯈꯤꯗ꯭ꯔꯦꯗꯅ꯫ ꯁꯤ ꯉꯥꯡꯕ ꯌꯥꯕꯗꯨꯗ ꯃꯥꯒꯤ ꯃꯇꯝꯗꯨ ꯈꯔꯒ ꯍꯦꯟꯅ ꯄꯤꯕꯤꯌꯨ ꯍꯥꯏꯅ ꯍꯥꯏꯕꯁꯤꯗ ꯃꯥꯅ ꯃꯇꯝꯁꯨ ꯈꯔ ꯍꯦꯟꯅ ꯂꯧꯖꯕ, ꯉꯥꯡꯒꯗꯕ ꯏꯁꯨ ꯃꯌꯥꯝꯗꯣ ꯁꯤꯗ ꯉꯥꯡꯕꯤꯌꯣꯁꯦ ꯑꯩꯈꯣꯏꯒꯤ ꯀꯂꯦꯛꯇꯤꯞ ꯑꯣꯏꯕ ꯑꯣꯏꯒꯗꯕꯅꯦꯕꯀꯣ꯫ ꯈꯔꯅ ꯑꯃꯨꯛ ꯍꯥꯏꯅꯤ ꯁꯨꯒꯤ ꯋꯥ ꯑꯃꯨꯛ ꯍꯥꯏꯅꯤ, ꯈꯔꯅ ꯍꯥꯏꯅꯤ ꯔꯤꯂꯤꯐ ꯀꯦꯝꯒꯤ ꯋꯥ ꯍꯥꯏꯔꯛꯀꯅꯤ, ꯈꯔꯅ ꯍꯥꯏꯅꯤ ꯅꯣꯡꯃꯩ ꯀꯥꯞꯄꯛꯄꯩ ꯍꯥꯏꯅꯤ, ꯈꯔꯅ ꯍꯥꯏꯅꯤ ꯌꯨꯝ ꯃꯩ ꯊꯥꯕꯩ ꯍꯥꯏꯔꯛꯀꯅꯤ꯫ ꯅꯣ, ꯑꯗꯨ ꯌꯥꯗꯦ ꯀꯣ꯫ ꯑꯗꯨ ꯂꯣꯏꯅꯃꯛꯇꯣ ꯁꯤꯡꯖꯨ ꯁꯥꯔꯒ ꯄꯥꯡ ꯉꯥꯡꯕ ꯌꯥꯔꯣꯏꯕꯀꯣ꯫ ꯃꯥꯒꯤ ꯉꯥꯡꯒꯗꯕ ꯄꯣꯠ ꯑꯃ, ꯑꯗꯨꯒ ꯉꯥꯡꯒꯗꯧꯔꯤꯕ ꯃꯇꯝꯗꯨ ꯀꯔꯝꯕ ꯃꯇꯝꯗ ꯉꯥꯡꯗꯣꯏꯅꯣ ꯍꯥꯏꯕ ꯄꯣꯠ ꯑꯃ ꯂꯩꯌꯦꯕ꯫ ꯑꯩꯅ ꯍꯦꯛꯇ ꯍꯧꯒꯠꯂꯀꯥꯟꯗ ꯃꯅꯤꯄꯨꯔꯒꯤ ꯏꯁꯨꯗ ꯑꯩ ꯋꯥ ꯍꯦꯛꯇ ꯍꯥꯏꯖꯒꯦꯅ ꯌꯥꯄꯣꯟꯇꯦꯕꯀꯣ꯫ ꯕꯖꯦꯠ ꯗꯤꯁꯀꯁꯟ ꯂꯥꯛꯀꯅꯤ, ꯕꯖꯦꯠ ꯗꯤꯁꯀꯁꯟꯗꯨꯗ ꯅꯪꯒꯤ ꯕꯖꯦꯠꯁꯦ ꯑꯩ ꯌꯥꯗꯦ ꯍꯥꯏꯗꯣꯏꯅꯦꯕꯀꯣ꯫ ꯌꯥꯗꯕꯗꯨ ꯃꯔꯝ ꯀꯔꯤꯒꯤꯅꯣ ꯍꯥꯏꯗꯣꯏꯅꯦꯕ꯫ ꯁꯤꯒꯤ ꯃꯔꯝꯁꯤꯒꯤ ꯁꯤꯒꯤꯁꯤ ꯌꯥꯗꯦ ꯍꯥꯏꯗꯣꯏꯅꯤ, ꯃꯅꯤꯄꯨꯔꯗ ꯁꯨꯃꯥꯏꯅ ꯇꯧꯔꯤꯁꯤꯗ ꯁꯨꯃꯥꯏ ꯁꯨꯃꯥꯏꯅ ꯇꯧꯕꯤꯗꯦ ꯈꯣꯠꯄꯤꯗꯦ ꯑꯃ ꯇꯧꯕꯤꯗꯦꯅ ꯍꯥꯏꯗꯣꯏ ꯅꯠꯇ꯭ꯔꯣ? ꯑꯗꯣ ꯃꯔꯝ ꯆꯥꯗ꯭ꯔꯒꯗꯤ ꯅꯪꯒꯤꯗꯤ ꯄꯣꯏꯟ ꯑꯝꯇ ꯌꯥꯎꯗꯦ, ꯐꯝꯃꯣ ꯑꯗꯨꯝ ꯍꯥꯏꯔꯛꯀꯅꯤ꯫ ꯌꯥꯝ ꯆꯣꯞ ꯇꯣꯛꯀꯅꯦꯕꯀꯣ꯫ ꯑꯗꯨꯝꯕ ꯄꯣꯠꯁꯨ ꯃꯌꯥꯝ ꯑꯃ ꯂꯩꯇꯕ ꯅꯠꯇꯦꯕꯀꯣ꯫ ꯑꯗꯩ ꯀꯣꯂꯤꯡ ꯑꯦꯇꯦꯟꯁꯟꯗꯨ ꯃꯣꯏꯅ ꯑꯃ ꯍꯥꯏꯕꯩ ꯋꯥꯅꯤ, ꯍꯥꯐ ꯑꯦꯟ ꯑꯋꯥꯔ ꯗꯤꯁꯀꯁꯟ ꯇꯣꯉꯥꯟꯅ ꯍꯥꯏꯕ ꯌꯥꯅꯤ꯫ Then ꯃꯅꯤꯄꯨꯔꯒꯤ ꯏꯁꯨ ꯈꯟꯅꯒꯦ ꯍꯥꯏꯔꯗꯤ ꯑꯃꯨꯛꯁꯨ ꯀꯩꯅꯣ ꯂꯧꯕ ꯌꯥꯏ, ꯑꯩꯈꯣꯏꯒꯤ ꯀꯔꯤ ꯍꯥꯏꯇꯥꯔꯦ, ꯅꯣ ꯀꯟꯐꯤꯗꯦꯟꯁ ꯃꯣꯁꯟ ꯑꯃꯨꯛ ꯊꯥꯡꯒꯠꯄ ꯌꯥꯏ, ꯋꯥꯔꯤꯕꯨꯀꯣ꯫ ꯑꯦꯅꯤꯋꯦ, ꯁꯨꯃꯥꯏꯅ ꯑꯗꯨꯝ ꯃꯊꯪ ꯃꯊꯪ, ꯑꯗꯒꯤ ꯑꯦꯗꯖꯣꯔꯟꯃꯦꯟ ꯃꯣꯁꯟ ꯄꯨꯈꯠꯄ ꯌꯥꯏ꯫ ꯉꯁꯤꯒꯤꯗꯤ ꯃꯅꯤꯄꯨꯔꯒꯤꯗ ꯈꯟꯅꯁꯤ, ꯃꯌꯥꯝ ꯄꯨꯝꯅꯃꯛꯁꯦ ꯈꯟꯅꯔꯒꯨꯝꯁꯤ ꯀꯣ, ꯑꯇꯣꯞꯄ ꯑꯃꯗ ꯈꯟꯅꯒꯨꯝꯁꯤ, ꯗꯤꯐꯔ ꯇꯧꯈ꯭ꯔꯁꯤ ꯀꯥꯏꯅ ꯍꯥꯏꯅꯔꯛꯄ ꯌꯥꯏꯑꯕꯀꯣ꯫ ꯍꯥꯏꯅꯕꯗ MP 20ꯅ ꯁꯧꯒꯠꯄ ꯑꯃ ꯆꯪꯉꯤ꯫ ꯁꯤꯒꯁꯤ ꯀꯦꯝꯄꯦꯟ ꯇꯧꯕ ꯑꯃ ꯆꯪꯉꯦꯕ꯫ ꯑꯗꯨ ꯑꯣꯏꯔꯗꯤ ꯃꯥ ꯃꯇꯝ ꯈꯔ ꯐꯪꯖꯩꯗꯅ꯫ ꯁꯤꯒꯨꯝꯕ ꯃꯌꯥꯝꯁꯦ, ꯁꯤꯒꯤ ꯇꯦꯛꯅꯤꯛ ꯃꯌꯥꯝꯁꯤ ꯃꯣꯏꯅ ꯍꯣꯠꯅꯒꯗꯕꯅꯤ꯫ Then ꯑꯩꯈꯣꯏ ꯃꯌꯥꯝꯗꯤ ꯃꯗꯨ ꯄꯨꯟꯅ, ꯄꯨꯂꯞ ꯑꯣꯏꯅ ꯃꯆꯦꯠ ꯃꯆꯦꯠ ꯍꯥꯏꯕ ꯃꯍꯨꯠꯇ ꯁꯤꯃꯗꯤ ꯍꯥꯏꯍꯜꯂꯁꯤ, ꯍꯟꯗꯛꯀꯤꯗꯤ ꯁꯤꯃꯗꯤ ꯍꯪꯍꯜꯂꯁꯤ, ꯁꯤꯃꯗꯤ ꯀꯩꯅꯣ ꯇꯧꯍꯜꯂꯁꯤ ꯍꯥꯏꯁꯦ ꯍꯥꯏꯒꯗꯕꯅꯦꯕꯀꯣ꯫ ꯍꯪꯒꯗꯧꯔꯤꯗꯣ, ꯑꯗꯨꯒ ꯃꯥꯅ ꯉꯥꯡꯒꯗꯧꯔꯤꯗꯨꯅ ꯋꯥꯔꯣꯏꯁꯤꯟꯗꯤ ꯅꯠꯇꯦꯀꯣ꯫ ꯑꯩꯈꯣꯏꯅ ꯌꯦꯡꯗꯣꯏꯗꯤ ꯋꯥꯔꯣꯏꯁꯤꯟꯗꯨꯗꯤ ꯀꯅꯥꯅ ꯄꯨꯔꯛꯀꯗꯣꯏꯅꯣ? ꯑꯗꯨꯒꯤ ꯒꯃꯦꯟ ꯄꯥꯏꯕ ꯍꯥꯏꯁꯦ ꯑꯗꯨ ꯅꯠꯇ꯭ꯔꯣ? ꯍꯥꯏꯕꯗꯤ ꯑꯣꯄꯣꯖꯤꯁꯟꯗꯗꯤ ꯄꯋꯥꯔ ꯂꯩꯇꯦ, ꯍꯪꯕꯗꯨꯒꯤ ꯄꯋꯥꯔ ꯃꯉꯣꯟꯗ ꯂꯩ, ꯊꯕꯛ ꯇꯧꯕꯒꯤ ꯄꯋꯥꯔꯗꯨꯗꯤ ꯃꯉꯣꯟꯗ ꯂꯩꯇꯦ꯫ ꯊꯕꯛ ꯇꯧꯕꯒꯤ ꯄꯋꯥꯔꯗꯨꯗꯤ ꯀꯅꯥꯗ ꯂꯩ? ꯔꯨꯂꯤꯡꯗ ꯂꯩꯌꯦꯕ, ꯔꯨꯂꯤꯡꯗ ꯂꯩꯌꯦꯕꯀꯣ꯫ ꯑꯗꯨꯅ ꯔꯨꯂꯤꯡꯅ ꯊꯕꯛ ꯇꯧꯒꯗꯕꯅꯤ꯫ ꯊꯕꯛ ꯇꯧꯒꯗꯧꯔꯤꯕ ꯔꯨꯂꯤꯡꯗꯣ ꯑꯩꯈꯣꯏ ꯃꯅꯤꯄꯨꯔꯗꯁꯨ ꯔꯨꯂꯤꯡ ꯑꯣꯏꯔꯤꯑꯕꯀꯣ꯫ ꯃꯣꯏꯒ ꯃꯣꯏꯒ ꯑꯥꯗ, ꯑꯗꯨꯅꯅꯤ ꯗꯕꯜ ꯏꯟꯖꯤꯟ ꯍꯥꯏꯗꯥꯏ꯫ ꯅꯍꯥꯟꯋꯥꯏꯗꯤ ꯗꯕꯜ ꯏꯟꯖꯤꯟ, ꯗꯕꯜ ꯏꯟꯖꯤꯟ ꯍꯥꯏꯔꯝꯃꯤ, ꯍꯧꯖꯤꯛ ꯗꯕꯜ ꯏꯟꯖꯤꯟꯁꯤ ꯄꯟꯅꯈꯤꯗ꯭ꯔꯦ꯫ ꯀꯩꯗꯧꯔꯒꯦ? ꯊꯥꯎ ꯌꯥꯎꯗ꯭ꯔꯕ꯭ꯔꯣ? ꯍꯧꯖꯤꯛ ꯊꯥꯎ ꯌꯥꯎꯗ꯭ꯔꯕ꯭ꯔꯥ ꯑꯃꯗꯤ? ꯁꯤꯗ ꯄꯨꯟꯅ ꯆꯠꯃꯤꯟꯅꯧ ꯀꯣ, ꯃꯅꯤꯄꯨꯔꯒꯤ ꯏꯁꯨꯁꯦ ꯁꯨꯃꯥꯏꯅ ꯇꯧꯁꯤꯅ ꯍꯥꯏꯌꯣꯕꯀꯣ꯫ ꯃꯣꯏꯅ ꯍꯪꯉꯀꯥꯟꯗ ꯁꯨꯃꯥꯏꯅ ꯈꯨꯝꯕꯤꯌꯨ, ꯑꯣꯔ ꯁꯨꯃꯥꯏꯅ ꯇꯧꯅꯦꯅ ꯍꯥꯏꯕꯤꯌꯨ, ꯑꯣꯔ ꯀꯨꯀꯤꯁꯤꯡ ꯃꯊꯛꯇ ꯁꯨꯃꯥꯏꯅ ꯇꯧꯋꯦꯅ, ꯂꯥꯟ ꯂꯥꯎꯊꯣꯛꯑꯦꯅ ꯍꯥꯏꯌꯨ, ꯁꯨ ꯂꯧꯊꯣꯛꯑꯦꯅ ꯍꯥꯏꯌꯨ꯫ ꯁꯤꯒꯤꯁꯤ ꯁꯣꯝꯗꯒꯤ ꯍꯥꯏꯒꯗꯕꯅꯤ꯫ ꯍꯦꯛ ꯍꯥꯏꯔꯨꯔꯒ ꯑꯣꯄꯣꯖꯤꯁꯟ MP ꯀꯥꯕꯗꯨꯗ ꯖꯥ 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 ꯏꯟꯁꯤꯟꯗꯣꯏꯅꯦꯕꯀꯣ꯫ ꯃꯥꯅ ꯍꯥꯏꯕꯤꯒ ꯍꯥꯏꯕꯤꯗꯦꯒ, ꯉꯥꯡꯕꯤꯒ ꯉꯥꯡꯕꯤꯗꯦꯒ, ꯄꯦꯜꯂꯤꯒ ꯄꯦꯟꯗꯦꯒ, ꯅꯠꯇ꯭ꯔꯥ? ꯊꯕꯛ ꯇꯧꯗꯣꯔꯤꯕ ꯃꯤꯗꯨꯅ ꯇꯨꯃꯤꯟꯅ ꯂꯩ꯫ ꯑꯗꯨꯒ ꯍꯥꯏꯔꯤꯕ ꯃꯤ ꯃꯌꯥꯝꯗꯣ ꯃꯨꯟꯅ ꯌꯦꯡꯁꯤꯜꯂꯨꯀꯥꯟꯗꯗꯤ ꯀꯩꯗꯧꯔꯦ ꯈꯪꯕ꯭ꯔꯥ? ꯕꯥꯏꯅꯣꯀꯨꯂꯔ ꯑꯃ ꯊꯥꯜꯂꯒ ꯅꯠꯇ꯭ꯔꯒ ꯇꯦꯂꯤꯁꯀꯣꯞ ꯑꯃ ꯊꯥꯜꯂ ꯌꯦꯡꯉꯨꯀꯥꯟꯗꯗꯤ ꯀꯩꯗꯧꯔꯦ? ꯉꯁꯥꯏꯒꯤ ꯊꯕꯛ ꯇꯧꯒꯗꯧꯔꯤꯕ ꯃꯌꯥꯝꯗꯨꯅꯅꯦꯕ ꯂꯣꯜꯂꯛꯏ ꯃꯌꯥꯝꯁꯦ꯫ ꯊꯕꯛ ꯇꯧꯒꯗꯕ ꯃꯌꯥꯝꯗꯣ ꯑꯗꯨꯕꯨ ꯁꯧꯒꯠꯄ ꯀꯥꯡꯕꯨꯗꯨꯅꯅꯦꯕ ꯇꯧꯔꯛꯏꯁꯤꯡꯁꯦ꯫ ꯁꯤꯅꯦꯕꯀꯣ ꯑꯩꯈꯣꯏ ꯈ꯭ꯋꯥꯏ ꯈꯪꯃꯤꯟꯅꯕ ꯑꯃ ꯆꯪꯉꯤꯁꯦ꯫ ꯑꯗꯨꯅ ꯈꯨꯗꯣꯡꯆꯥꯕ ꯑꯃꯅꯤ ꯑꯣꯄꯣꯖꯤꯁꯟꯒꯤꯗꯤ꯫ ꯃꯅꯤꯄꯨꯔꯒꯤ ꯏꯁꯨ, ꯂꯩꯕꯥꯛꯀꯤ ꯏꯁꯨ ꯀꯣ, ꯃꯌꯥꯝ ꯑꯃ ꯂꯩ꯫ ꯑꯩꯈꯣꯏ ꯃꯅꯤꯄꯨꯔꯗ ꯅꯠꯇꯦ, ꯏꯟꯗꯤꯌꯥꯁꯤ ꯌꯥꯝ ꯆꯥꯎꯖꯥꯅꯤꯀꯣ꯫ ꯏꯟꯗꯤꯌꯥ ꯄꯨꯝꯕꯒꯤ ꯑꯣꯏꯕ ꯏꯁꯨ ꯃꯌꯥꯝꯁꯤ ꯂꯣꯏ ꯅꯩꯅꯗꯣꯏꯅꯤ꯫ Then ꯁꯦꯜ ꯊꯨꯝꯒꯤ ꯃꯇꯥꯡꯗ ꯅꯩꯅꯔꯛꯀꯅꯤ, ꯊꯕꯛ ꯐꯪꯗꯕꯒꯤ ꯃꯇꯥꯡꯗ ꯅꯩꯅꯔꯛꯀꯅꯤ, ꯄꯣꯠꯀꯤ ꯃꯃꯜ ꯍꯦꯟꯅ ꯀꯩꯅꯣꯒꯤ ꯃꯇꯥꯡꯗ ꯐꯪꯒꯅꯤ, ꯂꯣ ꯑꯦꯟ ꯑꯣꯔꯗꯔꯒꯤ ꯃꯇꯥꯡꯗ ꯅꯩꯅꯔꯛꯀꯅꯤ꯫ ꯅꯩꯅꯔꯛꯄ ꯃꯌꯥꯝꯗꯨꯗ ꯃꯅꯤꯄꯨꯔꯗ ꯅꯠꯇꯅ ꯏꯟꯗꯤꯌꯥꯒꯤ ꯑꯣꯏꯅ ꯁꯔꯨꯛ ꯌꯥꯔꯨꯔꯣ꯫ ꯑꯩꯈꯣꯏꯅ ꯍꯥꯏꯁꯦꯀꯣ, ꯃꯁꯛ ꯊꯣꯛꯄ ꯃꯤ MP ꯑꯃ ꯑꯣꯏꯔꯣ, ꯃꯌꯥꯝꯅ ꯁꯣꯟꯅꯕ ꯌꯥꯕ ꯃꯤ ꯑꯃ ꯑꯣꯏꯌꯣꯁꯦ ꯑꯩꯈꯣꯏ ꯍꯥꯏꯅꯤꯡꯉꯦꯕꯀꯣ꯫ ꯇꯧꯕꯇꯗꯤ ꯊꯕꯛ ꯑꯗꯨꯗꯤ ꯀꯩꯗꯧꯔꯦ? ꯑꯣꯄꯣꯖꯤꯁꯟ ꯇꯧꯒꯗꯕ ꯅꯠꯇꯦ, ꯀꯣꯡꯒ꯭ꯔꯦꯁꯅ ꯇꯧꯒꯗꯕ ꯅꯠꯇꯦ꯫ ꯊꯕꯛꯇꯤ ꯀꯅꯥꯅ ꯇꯧꯒꯗꯕꯅꯣ? BJP ꯒꯚꯔꯟꯃꯦꯟꯠꯅ ꯇꯧꯒꯗꯕꯅꯤ꯫ ꯇꯧꯗꯕꯩ ꯋꯥꯅꯦꯕꯀꯣ꯫ ꯍꯧꯖꯤꯛ ꯋꯥ ꯉꯥꯡ ꯉꯥꯡꯗꯦ, ꯈꯔꯅ ꯉꯥꯡꯉꯦ, ꯈꯔꯅ ꯉꯥꯡꯗꯦ ꯍꯥꯏ ꯅꯠꯇ꯭ꯔꯥ? ꯑꯗꯣ ꯃꯣꯏꯅ ꯇꯧꯗ ꯇꯧꯔꯤ ꯅꯠꯇ꯭ꯔꯣ? ꯁꯤ ꯅꯠꯇ꯭ꯔꯣ? ꯑꯩꯈꯣꯏ ꯁꯤꯃ ꯌꯦꯡꯃꯤꯟꯅꯁꯦꯕꯀꯣ꯫ ꯑꯀꯣꯟꯕꯗ ꯑꯩ ꯃꯇꯝꯁꯨ ꯈꯤꯇꯪ ꯂꯩ ꯃꯥꯜꯂꯦꯅ ꯈꯜꯂꯤ꯫ ꯑꯩ ꯈꯤꯇꯪ ꯑꯩ ꯀꯩꯅꯣ ꯂꯥꯛꯆꯒꯦ꯫ ꯑꯩꯒꯤ ꯋꯥꯈꯜꯂꯣꯟ ꯑꯃꯈꯛ ꯂꯩꯌꯦ꯫ ꯃꯅꯤꯄꯨꯔꯁꯤꯗ ꯃꯩꯇꯩ ꯈꯨꯜ ꯉꯥꯛꯄꯗꯅ CRPFꯅ ꯍꯦꯛ ꯉꯥꯛꯄ, ꯑꯗꯒꯤꯗꯤ ꯀꯨꯀꯤ ꯈꯨꯜ ꯉꯥꯛꯄꯗꯅ ꯑꯁꯥꯝ ꯔꯥꯏꯐꯜꯅ ꯍꯦꯟꯅ ꯉꯥꯛꯄ, ꯅꯠꯇ꯭ꯔꯥ? ꯑꯗ ꯉꯥꯛꯏꯁꯤꯡꯁꯤ ꯂꯣꯏꯅꯃꯛ ꯃꯌꯥꯝ ꯈꯪꯕꯤꯔꯝꯒꯅꯤ꯫ ꯁꯤ ꯂꯣꯗ ꯂꯩꯕ, ꯂꯣꯗꯗꯤ ꯉꯁꯥꯏ ꯍꯥꯏꯗꯨꯅꯤ, ꯁꯤꯚꯤꯜ ꯑꯦꯗꯃꯤꯅꯤꯁꯇ꯭ꯔꯦꯁꯟꯁꯦ ꯃꯇꯦꯡ ꯄꯥꯡꯕ ꯂꯥꯛꯄ ꯉꯥꯛꯇꯅꯤ꯫ ꯃꯣꯏ ꯃꯇꯦꯡ ꯄꯥꯡꯂꯛꯄ ꯉꯥꯛꯇꯅꯤ꯫ ꯑꯗꯣ ꯁꯤꯚꯤꯜ ꯄꯨꯂꯤꯁꯁꯤ ꯀꯅꯥꯅꯣ? ꯑꯩꯈꯣꯏꯒꯤ ꯉꯁꯥꯏꯒꯤ ꯒꯚꯔꯟꯃꯦꯟꯠꯁꯤꯒꯤꯅ ꯂꯤꯡꯈꯠꯂꯤꯕ ꯄꯨꯂꯤꯁꯁꯤ ꯃꯇꯦꯡ ꯄꯥꯡꯂꯛꯏꯅꯦꯕꯀꯣ꯫ ꯉꯁꯥꯏꯒꯤ ꯀꯩꯅꯣꯅ, CRPFꯅ ꯀꯦꯁ ꯂꯧ ꯉꯝꯄꯣꯟꯇꯦ ꯀꯣ, ꯑꯗꯒꯤꯗꯤ then Assam ꯔꯥꯏꯐꯜꯅ ꯀꯦꯁ ꯑꯃ ꯂꯧ ꯉꯝꯄꯣꯟꯇꯦꯕꯀꯣ, ꯅꯣꯡꯃꯩ ꯀꯥꯞꯁꯤꯜꯂꯛꯑꯦꯅ ꯃꯣꯏꯅ FIR ꯑꯃ ꯊꯥꯒꯠ ꯉꯝꯄꯣꯟꯇꯦꯕꯀꯣ, ꯀꯣꯔꯠ ꯌꯧ ꯉꯝꯄꯣꯟꯇꯦꯕꯀꯣ꯫ ꯀꯦꯁ ꯂꯧꯗꯣꯏꯗꯤ ꯀꯅꯥꯅꯣ ꯍꯥꯏ ꯀꯥꯟꯗ ꯄꯨꯂꯤꯁꯁꯤꯅꯦꯕꯀꯣ꯫ ꯄꯨꯂꯤꯁꯇꯤ ꯌꯥꯎꯗ ꯌꯥꯗꯦꯕ꯫ ꯑꯗꯨꯅ ꯄꯨꯂꯤꯁ ꯆꯠꯄꯗꯐꯥꯎꯗ ꯃꯣꯏꯅ ꯊꯤꯡꯖꯤꯜꯂꯛꯑꯕ ꯄ꯭ꯔꯣꯕ꯭ꯂꯦꯝ ꯑꯃꯅꯤꯀꯣ, ꯑꯩꯈꯣꯏ ꯂꯩꯕꯥꯛꯁꯦ ꯑꯉꯛꯄ ꯑꯃꯅꯤꯀꯣ꯫ ꯑꯗꯨꯅ ꯑꯩꯅ ꯉꯁꯥꯏ ꯍꯥꯏꯖꯕꯗꯣ, ꯍꯧꯖꯤꯛꯀꯤꯁꯤꯗ ꯐꯣꯔꯁꯁꯦ ꯇꯣꯉꯥꯟ ꯇꯣꯉꯥꯟꯅ ꯂꯩꯕꯁꯤꯒꯤ ꯈꯨꯗꯣꯡꯊꯤꯕ ꯌꯥꯝ ꯊꯣꯛꯑꯦ ꯍꯧꯖꯤꯛꯁꯦꯀꯣ꯫ ꯑꯗꯨꯅ ꯀꯃꯥꯟ ꯀꯟꯇ꯭ꯔꯣꯂꯤꯡꯁꯦ ꯃꯣꯏꯒꯤꯁꯤꯗ ꯐꯖꯅ ꯃꯣꯏ ꯃꯌꯥꯝꯒꯤ ꯑꯣꯐꯤꯁꯥꯔꯁꯤꯡꯒꯤ ꯑꯣꯏꯕ 24 ꯑꯋꯥꯔ ꯍꯥꯡꯕ ꯀꯩꯅꯣ ꯀꯟꯇ꯭ꯔꯣꯜ ꯔꯨꯝ ꯑꯃ ꯂꯩꯔꯒꯗꯤ ꯐꯔꯦ ꯀꯣ, ꯑꯗꯨꯒꯗꯤ ꯌꯥꯏ꯫ ꯂꯩꯇ꯭ꯔꯒꯗꯤꯕꯀꯣ, ꯂꯩꯇ꯭ꯔꯒꯗꯤ ꯆꯤꯡꯗꯅ ꯑꯃ, ꯇꯝꯗꯅ ꯑꯃ, ꯀꯩꯅꯣꯁꯦ, ꯐꯣꯔꯁ ꯃꯌꯥꯝ ꯊꯝꯕꯒꯤ ꯃꯍꯨꯠꯇ ꯐꯣꯔꯁꯁꯦ ꯑꯃꯈꯛ ꯊꯝꯕ, ꯑꯁꯥꯝ ꯔꯥꯏꯐꯜ ꯊꯝꯒꯦ ꯑꯁꯥꯝ ꯔꯥꯏꯐꯜ ꯊꯝꯕ, ꯇꯝꯄꯥꯛꯇꯁꯨ ꯊꯝꯕ, ꯆꯤꯡꯗꯁꯨ ꯊꯝꯕ, CRP ꯊꯝꯒꯦ ꯍꯥꯏꯔꯅ CRPꯁꯦ ꯆꯤꯡꯗꯁꯨ ꯊꯝꯕ, ꯀꯩꯅꯣꯗꯁꯨ ꯊꯝꯕ, ꯇꯝꯄꯥꯛꯇꯁꯨ ꯊꯝꯕ꯫ ꯌꯥꯟꯁꯤꯟꯅꯗꯕ꯫ ꯌꯥꯟꯁꯤꯟꯅꯗꯕ꯫ ꯑꯗꯨꯗꯤ ꯀꯩꯗꯧꯔꯦ? ꯉꯔꯥꯡ ꯅꯣꯡꯃꯩ ꯀꯥꯞꯄꯩꯗꯨ ꯀꯩꯅꯣ ꯍꯥꯏ ꯀꯥꯟꯗ, ꯅꯣꯡꯃꯩ ꯀꯥꯞꯄꯩ ꯀꯩꯅꯣ? ꯀꯅꯥ ꯀꯥꯞꯄꯩꯅꯣ? ꯑꯗꯨ ꯀꯥꯞꯄꯩ꯫ ꯀꯔꯝꯕ ꯖꯒꯥꯗꯅꯣ? ꯑꯗꯨ ꯀꯥꯞꯄꯩ꯫ ꯀꯅꯥ ꯂꯩ? CRP ꯑꯗꯨ ꯂꯩ꯫ ꯁꯣꯝ ꯀꯩꯗꯧ ꯂꯩ, ꯁꯣꯝ ꯀꯩꯗꯧ ꯂꯩ, ꯁꯣꯝ ꯀꯩꯗꯧ ꯂꯩꯅ ꯃꯣꯏ ꯃꯁꯦꯟꯒꯤ ꯃꯔꯛꯇ ꯑꯩꯈꯣꯏꯅ ꯇꯦꯛꯆꯥꯛ ꯅꯝꯕ ꯌꯥꯏ꯫ ꯍꯧꯖꯤꯛꯇꯤ ꯀꯩ ꯍꯥꯏꯅꯤ, ꯑꯩꯈꯣꯏꯗꯤ ꯊꯣꯛꯄꯅꯤ, ꯑꯗꯣ ꯁꯣꯝ ꯅꯥꯀꯟ ꯀꯥꯡꯕꯨꯗꯨꯅ ꯅꯣꯡꯃꯩ ꯀꯥꯞꯁꯟꯃꯟꯈꯤꯗꯅ, ꯑꯩꯈꯣꯏꯔꯣꯝꯗ ꯀꯥꯞꯄꯛꯃꯟꯈꯤꯗꯅ ꯑꯩꯈꯣꯏ ꯊꯣꯛꯄ ꯌꯥꯗ ꯂꯩꯔꯦ ꯍꯥꯏꯔ ꯀꯩꯗꯧꯗꯣꯏꯕ? ꯄꯥꯎ ꯐꯥꯎꯅꯗꯦ ꯍꯥꯏꯔ ꯀꯥꯟꯗ꯫ ꯑꯗꯨꯅ ꯁꯤꯒꯨꯝꯕ ꯃꯌꯥꯝ ꯑꯃ ꯊꯣꯛꯏꯁꯦ, ꯃꯁꯤꯗꯒꯤ ꯐꯅꯅꯕꯒꯤꯗꯃꯛꯇ ꯑꯩꯗꯤꯕꯀꯣ, ꯉꯁꯥꯏꯒꯤ ꯀꯩꯅꯣꯁꯦ, ꯐꯣꯔꯁꯁꯦ ꯑꯃꯈꯛ ꯊꯝꯕꯅ ꯐꯕ꯭ꯔꯥ ꯍꯥꯏꯅ ꯈꯜꯂꯤ꯫ ꯐꯣꯔꯁꯁꯤ ꯌꯥꯝꯃꯀꯥꯟꯗ ꯄ꯭ꯔꯣꯕ꯭ꯂꯦꯝ ꯌꯥꯝꯅ ꯑꯣꯏ, ꯑꯁꯤꯃ ꯈꯜꯂꯤ꯫ ꯑꯗꯨꯒ ꯈ꯭ꯋꯥꯏ ꯃꯔꯨ ꯑꯣꯏꯅ ꯑꯩꯈꯣꯏꯒꯤ ꯏꯟꯇꯦꯂꯤꯖꯦꯟꯁ, ꯑꯩꯈꯣꯏꯒꯤ ꯏꯟꯇꯦꯂꯤꯖꯦꯟꯁ ꯑꯁꯤ ꯃꯌꯥꯝ ꯈꯪꯕꯤꯔꯝꯒꯅꯤ, CID ꯈꯛꯇ ꯅꯠꯇꯦꯀꯣ ꯏꯟꯇꯦꯂꯤꯖꯦꯟꯁ ꯍꯥꯏꯁꯦ, SIB ꯍꯥꯏꯕ ꯑꯃꯁꯨ ꯂꯩ꯫ Then ꯃꯣꯏ ꯃꯣꯏꯒꯤ ꯇꯣꯈꯥꯏ ꯇꯣꯈꯥꯏꯕ ꯐꯣꯔꯁꯁꯤꯡꯒꯤꯁꯨ ꯇꯣꯉꯥꯟ ꯇꯣꯉꯥꯟꯕ ꯏꯟꯇꯦꯂꯤꯖꯦꯟꯁ ꯅꯦꯠꯋꯥꯛ ꯃꯌꯥꯝ ꯑꯃ ꯂꯩꯌꯦꯕꯀꯣ꯫ ꯑꯁꯥꯝ ꯔꯥꯏꯐꯜꯁꯀꯤꯁꯨ ꯂꯩꯒꯅꯤ, ꯄꯨꯂꯤꯁ ꯄꯥꯔꯁꯣꯅꯦꯜꯒꯤꯁꯨ ꯂꯩꯒꯅꯤ, CRPFꯀꯤꯁꯨ ꯂꯩꯒꯅꯦꯕꯀꯣ꯫ ꯃꯣꯏꯅ ꯂꯩꯕ ꯌꯥꯕ ꯃꯐꯝꯗꯨꯗ, ꯈꯨꯟ ꯈꯨꯟꯗꯨꯗ ꯂꯩꯁꯟꯒꯗꯕ ꯅꯠꯇ꯭ꯔꯣ? ꯀꯨꯀꯤ ꯃꯔꯛꯇꯨꯗ ꯃꯣꯏ ꯂꯩꯒꯅꯤ꯫ ꯂꯩꯔꯀꯥꯟꯗꯨꯗ ꯃꯣꯏꯅ ꯀꯔꯤ ꯃꯨꯚ ꯇꯧꯔꯤꯒꯦ, ꯀꯔꯤ ꯇꯧꯗꯣꯔꯤꯒꯦ, ꯍꯣꯔꯦꯟ ꯀꯔꯤ ꯇꯧꯗꯣꯔꯤ, ꯍꯣꯔꯦꯟ ꯅꯣꯡꯃꯩ ꯀꯥꯞꯄꯛꯀꯗ꯭ꯔꯥ ꯀꯥꯞꯄꯛꯑꯣꯏꯗ꯭ꯔꯥ ꯍꯥꯏꯁꯤ ꯃꯣꯏꯅ ꯂꯩꯔꯒ ꯑꯗꯨꯝ ꯈꯪꯗꯣꯏ ꯅꯠꯇ꯭ꯔꯣ? ꯈꯪꯉꯒ ꯄꯥꯎ ꯃꯣꯏ ꯄꯤꯒꯗꯧ ꯅꯠꯇ꯭ꯔꯣ? ꯅꯠꯇ꯭ꯔꯣ? ꯑꯗꯨꯕꯨ ꯊꯦꯡꯅꯒꯗꯕ ꯅꯠꯇ꯭ꯔꯣ? ꯑꯗꯨ ꯅꯠꯇꯅ ꯂꯩꯔꯨ ꯂꯩꯔꯨ ꯃꯐꯝꯗ ꯃꯣꯏ ꯃꯤꯆꯪ ꯆꯪꯉ ꯁꯨꯝ ꯂꯩꯔꯗꯤ ꯀꯃꯥꯏꯅ ꯇꯧꯅꯤ? ꯑꯩꯈꯣꯏ ꯂꯩ, ꯑꯩꯈꯣꯏ ꯂꯩ ꯅꯣꯏꯒꯤꯗꯃꯛꯇ, ꯃꯣꯏ ꯀꯥꯞꯄꯛꯁꯅꯨ, ꯑꯩꯈꯣꯏ ꯀꯥꯞꯊꯠꯅꯒꯦ ꯀꯥꯏꯅ ꯁꯨꯃꯥꯏꯅ ꯁꯨꯝ ꯇꯧꯕꯒꯤ ꯃꯑꯣꯡ ꯑꯃ ꯃꯅꯤꯄꯨꯔꯗ ꯇꯧꯕ꯭ꯔꯥ ꯍꯥꯏꯅ ꯆꯤꯡꯅꯕ ꯑꯃ ꯂꯩꯌꯦꯕꯀꯣ꯫ ꯑꯗꯨꯅ ꯑꯩꯈꯣꯏꯒꯤ ꯀꯩꯅꯣꯁꯤꯡꯁꯦ, ꯐꯣꯔꯁꯁꯤꯡꯁꯦ ꯀꯩꯅꯣꯝ ꯇꯧ ꯇꯧꯏ ꯀꯣ꯫ ꯑꯗꯨꯅ ꯃꯁꯤ ꯃꯅꯤꯄꯨꯔ ꯒꯚꯔꯟꯃꯦꯟꯠꯅꯁꯨ ꯄꯥꯏꯗ꯭ꯔꯦꯅ ꯍꯥꯏ, ꯑꯩꯈꯣꯏꯒꯤ ꯃꯤꯇꯣꯞꯅ ꯄꯥꯏꯈ꯭ꯔꯦꯅ ꯍꯥꯏ꯫ ꯑꯩꯈꯣꯏ ꯃꯅꯤꯄꯨꯔ ꯒꯚꯔꯟꯃꯦꯟꯠꯅ ꯃꯅꯤꯄꯨꯔ ꯃꯆꯥꯅ ꯄꯥꯏꯍꯧꯔꯦ, ꯑꯗꯨꯒ ꯂꯣ ꯑꯦꯟ ꯑꯣꯔꯗꯔꯅ ꯃꯤꯇꯣꯞꯅ ꯄꯥꯏꯈ꯭ꯔꯦꯌꯦ, ꯁꯨꯃꯥꯏꯅꯁꯨ ꯍꯥꯏꯀꯣ꯫ ꯃꯁꯤ ꯌꯥꯝ ꯅꯨꯡꯉꯥꯏꯇꯦ꯫ ꯑꯗꯨꯅ ꯑꯩꯈꯣꯏꯁꯦ ꯃꯤꯈꯥ ꯄꯣꯟꯕꯒꯤ ꯐꯤꯕꯝꯗ ꯂꯩꯔꯦ, ꯑꯦꯅꯤ ꯇꯥꯏꯝ ꯃꯥꯏꯊꯤꯕꯒꯤ ꯐꯤꯕꯝꯗ ꯂꯩꯔꯦ꯫ ꯑꯩꯈꯣꯏ ꯀꯃꯥꯏꯅ ꯇꯧꯔꯒ ꯃꯥꯏ ꯄꯥꯛꯀꯗꯒꯦ ꯍꯥꯏ ꯇꯥꯔꯒꯗꯤ, ꯑꯩꯈꯣꯏꯒꯤ ꯉꯝꯃꯒꯅ ꯑꯩꯈꯣꯏꯒꯤ ꯊꯦꯡꯅꯅꯤ, ꯉꯝꯗ꯭ꯔꯒꯅ ꯑꯩꯈꯣꯏ ꯁꯤꯅꯤ ꯑꯗꯣ, ꯑꯗꯨꯅꯦꯕ ꯂꯥꯛꯇꯣꯏꯁꯦ꯫ ꯃꯗꯨ ꯅꯠꯇ꯭ꯔꯗꯤ ꯌꯥꯔꯣꯏꯕꯀꯣ꯫ ꯅꯠꯇ꯭ꯔꯒꯗꯤ ꯁꯨꯝ ꯏꯟꯗꯤꯌꯥꯁꯨ ꯀꯤ, ꯑꯗꯒꯤꯗꯤ ꯑꯩꯈꯣꯏꯒꯤ ꯀꯩꯅꯣꯁꯨ, ꯄꯨꯂꯤꯁꯁꯨ ꯀꯤ ꯁꯨꯝ ꯇꯧ ꯂꯩꯔꯗꯤ ꯌꯥꯔꯔꯣꯏꯕꯀꯣ꯫ ꯑꯩꯈꯣꯏ ꯍꯦꯛ ꯌꯦꯛꯅꯕ ꯍꯥꯏꯗꯣ ꯀꯅꯥꯅꯣ ꯍꯥꯏꯅ ꯑꯃ ꯂꯦꯞꯊꯣꯛꯅꯔꯁꯦꯕꯀꯣ꯫ ꯏꯟꯗꯤꯌꯥ ꯑꯣꯏꯗꯣꯏꯔꯥ, ꯀꯨꯀꯤ ꯑꯣꯏꯗꯣꯏꯔꯥ, ꯑꯃ ꯂꯦꯞꯊꯣꯛꯅꯔꯁꯤ, ꯑꯗꯨꯒ ꯊꯦꯡꯒꯥꯏꯅꯁꯦꯗ ꯑꯩꯗꯤ ꯁꯨꯃꯥꯏꯅ ꯇꯧꯅ ꯂꯩ꯫ ꯌꯥꯝ ꯅꯨꯡꯉꯥꯏꯖꯩ꯫ ꯉꯁꯤ ꯑꯥꯏꯁꯀꯣꯝ ꯗꯤꯁꯀꯁꯟ ꯇꯥꯏꯝꯅ ꯊꯝꯖꯔꯤꯕ ꯇꯣꯄꯤꯛꯁꯦ, Why Frequent Firing in Jiribam, ꯃꯁꯤꯕꯨ ꯈꯟꯅꯅꯕꯒꯤꯗꯃꯛꯇ ꯂꯦꯡꯁꯤꯟꯕꯤꯈꯤꯕ ꯏꯀꯥꯏ ꯈꯨꯝꯅꯖꯔꯕ ꯒꯦꯁꯁꯤꯡ, ꯑꯣꯖꯥ ꯍꯦꯃꯟꯇ ꯅꯤꯉꯣꯝꯕ, ꯆꯤꯐ ꯏꯗꯤꯇꯔ ꯁꯅꯥ ꯂꯩꯄꯥꯛ, ꯑꯗꯨꯒ ꯑꯣꯖꯥ doctor Y Premananda, HOD Department of Law, MU꯫ Gas ꯑꯅꯤꯃꯛꯄꯨ ꯑꯥꯏꯁꯀꯣꯝ ꯗꯤꯁꯀꯁꯟ ꯇꯥꯏꯝꯒꯤ ꯃꯥꯏꯀꯩꯗꯒꯤ ꯑꯔꯣꯏꯕ ꯑꯣꯏꯅ ꯊꯥꯒꯠꯆꯕ ꯏꯀꯥꯏ ꯈꯨꯝꯅꯕ ꯐꯣꯡꯗꯣꯛꯆꯕꯒ ꯂꯣꯏꯅꯅ ꯉꯁꯤꯒꯤꯗꯃꯛꯇꯗꯤ ꯑꯥꯏꯁꯀꯣꯝ ꯗꯤꯁꯀꯁꯟ ꯇꯥꯏꯝ ꯍꯧꯕꯗꯒꯤ ꯂꯣꯏꯕ ꯐꯥꯎꯕ ꯃꯤꯠꯌꯦꯡ ꯇꯥꯕꯤꯈꯤꯕ ꯈ꯭ꯋꯥꯏ ꯈꯤꯕꯤ ꯄꯨꯝꯅꯃꯛꯄꯨ ꯑꯔꯣꯏꯕ ꯑꯣꯏꯅ ꯊꯥꯒꯠꯆꯕ ꯏꯀꯥꯏ ꯈꯨꯝꯅꯕ ꯐꯣꯡꯗꯣꯛꯆꯕꯒ ꯂꯣꯏꯅꯅ ꯀꯥꯏꯅ ꯌꯥꯊꯪ ꯅꯤꯖꯔꯤ꯫ ꯄꯤꯅꯕꯤꯔꯁꯤ꯫ ꯈꯨꯔꯨꯝꯖꯔꯤ꯫